ꯊꯥꯏꯅ ꯃꯃꯥꯡꯉꯩꯗ ꯈꯨꯡꯒꯪ ꯑꯃꯗ ꯌꯥꯝꯅ ꯏꯪꯅ ꯇꯞꯅ ꯄꯥꯟꯖꯕ ꯏꯃꯨꯡ ꯑꯃꯈꯛ ꯂꯩꯔꯝꯃꯤ꯫ ꯏꯃꯨꯡꯗꯨ ꯑꯗꯨꯛꯀꯤ ꯃꯇꯤꯛ ꯅꯨꯡꯁꯤ ꯆꯥꯟꯅꯅ ꯏꯪꯅ ꯆꯤꯛꯅ ꯄꯥꯟꯖꯕ ꯈꯨꯜꯗꯨꯒꯤ ꯂꯩꯀꯥꯏ ꯃꯤꯌꯥꯝ ꯄꯨꯝꯅꯃꯛꯅ ꯀꯜꯂꯛꯅꯕ ꯏꯃꯨꯡꯅꯤ꯫ ꯃꯈꯣꯏꯒꯤ ꯃꯇꯧꯕꯨ ꯇꯝꯕ ꯉꯝꯖꯔꯕꯗꯤ ꯍꯥꯏꯗꯨꯅ ꯁꯛꯅ ꯁꯣꯟꯅꯕꯁꯨ ꯀꯌꯥꯅꯤ꯫ ꯃꯆꯥ ꯃꯁꯨ ꯉꯥꯡ ꯁꯛꯄꯗ ꯏꯃꯨꯡ ꯑꯁꯤꯒꯤ ꯃꯤꯑꯣꯏꯁꯤꯡꯒꯤ ꯃꯇꯧ ꯇꯝꯃꯨ ꯍꯥꯏꯅꯔꯝꯃꯤ꯫ ꯑꯗꯨꯕꯨ ꯃꯤꯌꯥꯝꯅ ꯑꯁꯨꯛ ꯌꯥꯝꯅ ꯁꯛꯅ ꯁꯣꯟꯅꯔꯤꯕ ꯑꯁꯤꯗ ꯏꯃꯨꯡ ꯑꯁꯤꯒꯤ ꯃꯤꯑꯣꯏꯁꯤꯡ ꯑꯁꯤꯗꯤ ꯅꯣꯡꯃꯇ ꯅꯥꯄꯜ ꯀꯥꯗꯦ꯫ ꯇꯧꯐꯝ ꯊꯣꯛꯄ ꯃꯈꯣꯏꯒꯤ ꯐꯤ ꯇꯨꯕꯒꯤ ꯁꯤꯟꯐꯝ ꯑꯗꯨ ꯑꯗꯨꯃꯛ ꯇꯧꯔꯝꯃꯤ꯫ ꯍꯥꯏꯔꯤꯕ ꯏꯃꯨꯡ ꯑꯁꯤ ꯃꯈꯣꯏ ꯑꯍꯨꯝꯇꯃꯛ ꯂꯩ꯫ ꯃꯄꯥ, ꯃꯃꯥ ꯑꯃꯗꯤ ꯁꯨꯏ ꯃꯈꯣꯏ ꯑꯍꯨꯝꯇꯃꯛꯅꯤ꯫ ꯁꯨꯏ ꯃꯔꯝ ꯌꯥꯝꯅ ꯃꯣꯛꯄꯤ, ꯏꯪ ꯇꯞꯆꯕꯤ, ꯁꯛꯇ ꯆꯨꯗ ꯋꯥꯠꯇꯕꯤ, ꯏꯟꯈꯠꯂꯛꯄ ꯃꯇꯝꯒꯤ ꯂꯩꯁꯥꯕꯤ ꯑꯃꯅꯤ꯫ ꯃꯃꯥꯒ ꯃꯄꯥꯒꯅ ꯅꯣꯡꯉꯥꯟꯕꯗꯒꯤ ꯅꯨꯃꯤꯠ ꯇꯥꯕ ꯐꯥꯎꯕ ꯐꯤ ꯇꯨꯕꯒꯤ ꯊꯕꯛ ꯇꯧꯔꯤꯕ ꯑꯗꯨꯗ ꯃꯍꯥꯛꯅ ꯆꯥꯛ ꯏꯁꯤꯡ ꯊꯣꯡꯗꯨꯅ ꯏꯃꯨꯡꯒꯤ ꯀꯨꯞꯅꯣꯝꯗ ꯆꯥꯎꯅ ꯃꯇꯦꯡ ꯄꯥꯡꯂꯝꯃꯤ꯫ ꯀꯦꯒꯅꯤ ꯃꯧꯒꯅꯤ ꯈꯪꯖꯗ꯭ꯔꯕꯤ ꯅꯨꯄꯤ ꯃꯆꯥ ꯑꯁꯤꯅ ꯂꯩꯔꯤꯕ ꯐꯤꯕꯝ ꯑꯁꯤ ꯀꯅꯥꯒꯨꯝꯕ ꯑꯃ ꯑꯣꯏꯔꯕꯗꯤ ꯆꯃꯣꯠꯅꯅ ꯎꯔꯝꯕꯁꯨ ꯌꯥꯏ꯫ ꯑꯗꯨꯕꯨ ꯁꯨꯏ ꯃꯒꯨꯟ ꯂꯩꯕꯤ ꯅꯨꯄꯤ ꯃꯆꯥ ꯑꯃ ꯑꯣꯏꯕꯅ ꯁꯨꯛꯀꯦ ꯀꯦꯗꯅ ꯐꯖꯕꯤ ꯍꯥꯏꯕꯗꯨ ꯑꯣꯏꯔꯝꯃꯤ꯫ ꯃꯈꯣꯏꯒꯤ ꯗꯨꯀꯥꯟ ꯑꯁꯤꯗ ꯃꯍꯥꯛꯄꯨ ꯌꯦꯡꯖꯕ ꯂꯥꯛꯄ ꯄꯥꯈꯪꯁꯤꯡꯁꯨ ꯀꯣꯡꯒꯥꯏꯅꯤ꯫ ꯃꯗꯨꯗ ꯁꯨꯏꯗꯤ ꯅꯣꯡꯃꯇ ꯋꯥꯈꯜ ꯈꯟꯖꯤꯜꯂꯨꯗꯦ꯫ ꯑꯗꯨꯕꯨ ꯗꯨꯀꯥꯟ ꯐꯝꯂꯤꯕ ꯃꯄꯥ ꯃꯃꯥꯅꯗꯤ ꯃꯆꯥꯒꯤ ꯃꯒꯨꯟꯗ ꯉꯥꯎꯗꯨꯅ ꯂꯥꯛꯂꯤꯕ ꯄꯥꯈꯪ ꯃꯆꯥ ꯉꯥꯛꯇꯅꯤ ꯈꯜꯂꯨꯕꯗ ꯃꯣꯃꯣꯟ ꯇꯧꯖꯔꯝꯃꯤ꯫ ꯑꯗꯨꯕꯨ ꯃꯁꯤꯒꯤ ꯍꯦꯛ ꯑꯣꯟꯅ ꯇꯩꯅꯕꯗ ꯁꯨꯏꯒꯤ ꯃꯄꯥꯒꯤ ꯃꯅꯥꯎꯅꯨꯄꯥ ꯃꯍꯥꯛꯀꯤ ꯃꯈꯨꯔꯥꯗꯤ ꯑꯗꯨꯛꯀꯤ ꯃꯇꯤꯛ ꯀꯂꯛ ꯃꯤꯍꯧ ꯆꯥꯎꯕ ꯃꯤꯁꯛ ꯑꯃ ꯑꯣꯏꯔꯝꯃꯤ꯫ ꯃꯍꯥꯛꯀꯤ ꯅꯨꯄꯤ ꯑꯃꯗꯤ ꯃꯆꯥꯅꯨꯄꯥ ꯑꯃꯈꯛ ꯂꯩꯔꯤꯕ ꯑꯗꯨꯁꯨ ꯅꯣꯡꯃꯇ ꯑꯐꯕ ꯋꯥꯈꯜ ꯈꯜꯂꯝꯗꯦ꯫ ꯑꯐꯕ ꯋꯥꯁꯨ ꯍꯥꯏꯕ ꯍꯩꯔꯝꯗꯦ꯫ ꯑꯌꯥꯝꯕ ꯃꯇꯝꯗ ꯁꯨꯏꯒꯤ ꯏꯃꯨꯡꯗ ꯌꯦꯡꯁꯤꯟꯗꯨꯅ ꯂꯩꯔꯝꯃꯤ꯫ ꯃꯈꯨꯔꯥꯒꯤ ꯃꯆꯥꯅꯨꯄꯥ ꯑꯗꯨꯁꯨ ꯁꯨꯏꯅ ꯆꯍꯤ ꯍꯟꯖꯔꯕꯁꯨ ꯋꯥꯉꯥꯡ ꯁꯉꯥꯡ, ꯊꯧꯒꯜꯂꯣꯟ ꯕꯦꯚꯥꯔ ꯀꯔꯤꯒꯨꯝꯕ ꯑꯃꯠꯇ ꯈꯪꯂꯝꯗꯦ꯫ ꯑꯃꯔꯣꯝꯗ ꯑꯁꯨꯝꯅ ꯍꯥꯏꯕ ꯌꯥꯏ, ꯁꯨꯏꯍꯣꯏꯒꯤ ꯏꯃꯨꯡꯅ ꯐꯃꯟꯕꯗꯒꯤ ꯃꯈꯣꯏꯒ ꯂꯣꯏꯅꯅ ꯌꯨꯝ ꯊꯪꯅꯅ ꯂꯩꯃꯤꯟꯅꯕ ꯌꯥꯔꯤꯕꯅꯤ꯫ ꯅꯣꯡꯃ ꯁꯨꯏꯒꯤ ꯃꯄꯥꯒ ꯃꯈꯨꯔꯥꯒ ꯋꯥꯔꯤ ꯁꯥꯟꯅꯔꯒ ꯂꯩꯔꯝꯕ ꯁꯨꯏꯅ ꯇꯥꯔꯝꯃꯤ꯫ ꯃꯈꯨꯔꯥꯅ ꯍꯥꯏꯔꯝꯃꯤ, "ꯇꯥꯆꯧ, ꯑꯩꯗꯤ ꯁꯦꯜꯁꯨ ꯊꯣꯛꯇꯦ꯫ ꯁꯦꯜ ꯊꯣꯛꯄ ꯊꯕꯛ ꯑꯃ ꯁꯨꯒꯦ ꯍꯥꯏꯔꯕꯁꯨ ꯑꯩꯒꯤ ꯈ꯭ꯋꯥꯡꯁꯦ ꯍꯦꯛꯇ ꯅꯥꯔꯛꯄ꯫ ꯑꯗꯨꯅ ꯄꯥꯡꯒꯜ ꯊꯣꯛꯅ ꯊꯕꯛ ꯁꯨꯕ ꯑꯃꯠꯇ ꯉꯝꯗꯦ꯫ ꯇꯥꯃꯣꯒꯤ ꯐꯤ ꯇꯨꯕꯁꯤꯗ ꯃꯇꯦꯡ ꯄꯥꯡꯒꯦ ꯍꯥꯏꯔꯕꯁꯨ ꯑꯩꯒꯤ ꯃꯤꯠꯁꯦ ꯍꯦꯛꯇ ꯅꯨꯡꯉꯥꯏꯇꯦ꯫ ꯀꯣꯛ ꯍꯦꯛꯇ ꯆꯤꯛꯏ꯫ ꯑꯗꯨꯕꯨ ꯍꯤꯡꯗꯕꯗꯤ ꯌꯥꯗꯕꯅꯤꯅ ꯁꯨꯗꯕ ꯅꯣꯝꯗꯕꯗꯤ ꯌꯥꯗꯦꯗꯣ꯫ ꯎꯄꯥꯏ ꯂꯩꯇ꯭ꯔꯦ꯫ ꯑꯩꯒꯤ ꯏꯪꯈꯣꯜ ꯁꯔꯨꯛꯁꯦ ꯌꯣꯟꯊꯣꯛꯂꯒꯦ꯫ ꯑꯇꯣꯞꯄ ꯃꯤꯗ ꯌꯣꯟꯕꯁꯨ ꯏꯆꯤꯜ ꯏꯅꯥꯎ ꯑꯩꯈꯣꯏ ꯑꯅꯤ ꯈꯛꯇꯅꯤ꯫ ꯍꯦꯛ ꯅꯨꯡꯉꯥꯏꯇꯦ꯫ ꯑꯗꯨꯅ ꯇꯥꯆꯧꯅ ꯑꯗꯨꯝ ꯂꯧꯁꯤꯟꯕꯤꯔꯣ꯫ ꯃꯁꯤꯗ ꯇꯥꯆꯧꯅ ꯀꯔꯤ ꯈꯟꯕꯤꯔꯤꯕꯒꯦ?" "ꯏꯅꯥꯎ, ꯅꯪꯕꯨ ꯀꯌꯥꯝ ꯆꯤꯜꯂꯕꯒꯦꯅꯦ? ꯂꯝ ꯍꯥꯏꯕꯗꯨꯗꯤ ꯌꯣꯟꯒꯅꯨ꯫ ꯂꯝ ꯑꯃꯨꯛ ꯌꯣꯟꯊꯣꯛꯈꯤꯕ ꯍꯥꯏꯕꯁꯦ ꯄꯥꯛꯅ ꯂꯩꯁꯤꯟꯕ ꯉꯝꯂꯣꯏꯗꯧꯔꯤꯕꯅꯤ꯫ ꯌꯣꯟꯒꯅꯨ, ꯌꯣꯟꯒꯅꯨ꯫ ꯑꯗꯨꯒꯤ ꯁꯔꯨꯛꯄꯨꯗꯤ ꯅꯪꯒꯤ ꯗꯔꯀꯥꯔ ꯂꯩꯕ ꯁꯦꯜꯗꯣ ꯑꯩꯉꯣꯟꯗ ꯍꯥꯏꯔꯣ, ꯑꯩ ꯄꯤꯔꯒꯦ꯫" ꯑꯁꯨꯝꯅ ꯍꯥꯏꯔꯛꯄ ꯑꯁꯤꯗ ꯃꯈꯨꯔꯥꯗꯨ ꯅꯨꯡꯉꯥꯏꯇꯕ ꯁꯥꯁꯤꯟꯅꯩ꯫ ꯑꯗꯨꯕꯨ ꯊꯃꯣꯏꯅꯨꯡꯗꯗꯤ ꯍꯔꯥꯎꯕꯅ ꯂꯣꯏꯈ꯭ꯔꯦ꯫ ꯃꯇꯧ ꯑꯁꯨꯝꯅ ꯃꯇꯝ ꯃꯇꯝꯒꯤ ꯑꯋꯥ ꯑꯅꯥ ꯁꯥꯁꯤꯟꯅꯗꯨꯅ ꯁꯦꯜ ꯂꯧꯊꯣꯛ ꯂꯧꯊꯣꯛꯇꯨꯅ ꯅꯨꯡꯉꯥꯏꯅ ꯂꯩꯔꯒꯦ ꯍꯥꯏꯅ ꯐꯥꯎꯕ ꯈꯜꯂꯝꯃꯤ꯫ ꯍꯥꯏꯕꯒ ꯇꯧꯕꯒ ꯅꯣꯡꯃ ꯅꯣꯡꯃꯒꯤ ꯑꯣꯟꯊꯣꯛ ꯑꯣꯟꯁꯤꯟ ꯇꯧꯗꯨꯅ ꯋꯥ ꯀꯌꯥꯃꯔꯨꯝ ꯍꯥꯏꯖꯤꯟꯗꯨꯅ ꯁꯨꯏꯒꯤ ꯏꯃꯨꯡꯗꯒꯤ ꯃꯈꯨꯔꯥ ꯑꯁꯤꯅ ꯁꯦꯜ ꯂꯧꯊꯣꯛ ꯂꯧꯊꯣꯛꯇꯨꯅ ꯀꯔꯤꯃꯠꯇ ꯑꯋꯥꯕ ꯂꯩꯇꯅ ꯅꯨꯡꯉꯥꯏꯅ ꯆꯥꯔꯝꯃꯤ꯫ ꯑꯗꯨꯕꯨ ꯁꯣꯝꯗꯗꯤ ꯍꯥꯏꯐꯝ ꯈꯪꯗ, ꯇꯝꯐꯝ ꯈꯪꯗ ꯅꯣꯡꯃ ꯅꯣꯡꯃꯒꯤ ꯁꯦꯜ ꯃꯔꯥꯡ ꯀꯥꯏꯅ ꯐꯪꯂꯝꯕ ꯗꯨꯀꯥꯟ ꯑꯗꯨ ꯁꯦꯜ ꯏꯔꯦꯝ ꯂꯦꯝꯂꯛꯇ꯭ꯔꯦ꯫ ꯋꯥꯃꯜꯂꯛꯄ ꯑꯁꯤꯗ ꯃꯇꯩ ꯃꯅꯥꯎ ꯑꯅꯤꯗꯨ ꯑꯁꯨꯝꯅ ꯈꯟꯅꯔꯝꯃꯤ꯫ "ꯅꯨꯄꯤ, ꯍꯟꯗꯛꯁꯤꯕꯨ ꯀꯔꯤꯅꯣ? ꯁꯦꯜꯕꯨ ꯏꯔꯦꯝ ꯂꯦꯝꯗ꯭ꯔꯦꯅꯦ꯫ ꯃꯊꯪ ꯆꯌꯣꯜꯗꯤ ꯑꯋꯥꯡꯂꯣꯝꯒꯤ ꯑꯍꯟ, ꯃꯃꯥꯡꯂꯣꯝꯒꯤ ꯇꯥꯗ, ꯑꯗꯨꯒ ꯃꯈꯥꯔꯣꯝꯒꯤ ꯏꯇꯣꯟꯅ ꯂꯣꯏꯔꯝꯃꯣ ꯍꯥꯏꯗꯅ ꯁꯤꯟꯅꯔꯝꯕ ꯐꯤ ꯑꯗꯨ ꯐꯥꯎꯕ ꯂꯣꯏꯕ ꯉꯝꯂꯣꯏꯗꯧꯔꯤ꯫ ꯃꯗꯨ ꯇꯨꯅꯅꯕ, ꯐꯤꯗꯛ ꯂꯩꯅꯅꯕ ꯁꯦꯜ ꯐꯥꯎꯕ ꯀꯣꯟꯅꯒꯅꯤ ꯊꯥꯖꯗ꯭ꯔꯦ꯫ ꯀꯝꯗꯧꯅꯤ ꯇꯧꯔꯤꯕꯁꯤꯗꯤ?" "ꯃꯄꯥ, ꯑꯩꯁꯨ ꯑꯔꯩꯕ ꯀꯌꯥ ꯄꯨꯊꯣꯛꯇꯨꯅ ꯍꯣꯠꯅꯕꯅꯤ꯫ ꯑꯗꯨꯕꯨ ꯀꯝꯗꯧꯔꯤꯕꯅꯣ ꯈꯪꯗꯦ꯫ ꯁꯦꯜ ꯂꯦꯝꯁꯤꯜꯂꯛꯇ꯭ꯔꯤꯕꯁꯦ ꯃꯇꯝ ꯐꯅꯗꯤ ꯀꯨꯏꯁꯤꯜꯂꯛꯂꯦ꯫" ꯂꯩꯇ꯭ꯔꯤꯉꯩ ꯃꯊꯛ ꯑꯁꯤꯗ ꯏꯅꯥꯎꯁꯤꯅ ꯉꯁꯥꯏ ꯑꯃꯨꯛ ꯃꯆꯥꯅꯨꯄꯤꯒꯤ ꯃꯈꯅꯥꯎ ꯅꯥꯏ, ꯂꯥꯌꯦꯡꯅꯕ ꯁꯦꯜ ꯂꯩꯇꯦ ꯍꯥꯏꯗꯅ ꯁꯦꯜ ꯈꯖꯤꯛꯇꯪ ꯄꯤꯌꯨ ꯍꯥꯏꯔꯛꯄ ꯑꯗꯨꯗ ꯎꯄꯥꯏ ꯂꯩꯇꯗꯅ ꯄꯤꯊꯣꯛꯈ꯭ꯔꯦꯗꯅ꯫" ꯃꯇꯥꯡ ꯑꯗꯨꯗ ꯁꯨꯏ ꯆꯪꯁꯤꯜꯂꯛꯇꯨꯅ ꯋꯥꯔꯤ ꯌꯥꯎꯁꯤꯜꯂꯝꯃꯤ꯫ "ꯑꯦ, ꯕꯥꯕꯥ, ꯅꯅꯥꯎꯗꯨꯗꯤ ꯍꯧꯖꯤꯛ ꯋꯥꯏꯗ ꯂꯝꯕꯤꯗ ꯃꯃꯥꯟꯅꯕꯒ ꯆꯦꯟ ꯆꯣꯡꯗꯨꯅ ꯁꯥꯟꯅꯍꯧꯏꯅ꯫" ꯃꯃꯥꯅ ꯍꯥꯏꯔꯝꯃꯤ꯫ "ꯍꯣ, ꯃꯁꯥ ꯈꯔ ꯅꯨꯡꯉꯥꯏꯔꯛꯇꯅ ꯁꯥꯟꯅꯔꯤ ꯑꯣꯏꯔꯝꯅꯤꯗ꯫" ꯃꯄꯥꯅ ꯑꯃꯨꯛ ꯈꯨꯝꯂꯛꯂꯝꯃꯤ꯫ "ꯑꯣꯏꯔꯝꯅꯤ, ꯑꯣꯏꯔꯝꯅꯤ꯫ ꯑꯗꯨꯕꯨ ꯏꯅꯥꯎꯁꯤꯅ ꯑꯩꯉꯣꯟꯗ ꯁꯦꯜ ꯍꯥꯇꯦ ꯍꯥꯇꯦ ꯂꯧꯔꯤꯕꯁꯦ ꯐꯅꯗꯤ ꯌꯥꯝꯃꯦꯅꯦꯍꯦ꯫ ꯑꯩꯁꯨ ꯏꯅꯥꯎ ꯀꯧꯕꯅꯤꯅ ꯂꯩꯇ ꯂꯥꯏꯔ ꯌꯦꯡꯅꯗꯕ ꯌꯥꯕ꯭ꯔꯥ ꯍꯥꯏꯗꯅ ꯑꯗꯨꯝ ꯄꯤꯔꯤꯕꯅꯤ꯫" "ꯍꯣ, ꯑꯗꯨꯒꯤ ꯋꯥꯕꯨꯗꯤ ꯑꯩꯁꯨꯅꯦ꯫ ꯉꯔꯥꯡꯁꯨ ꯏꯇꯩꯃ, ꯊꯥꯎ ꯑꯃꯠꯇ ꯂꯩꯇ꯭ꯔꯦ, ꯊꯥꯎ ꯂꯩꯅꯅꯕ ꯁꯦꯜ ꯈꯤꯇ ꯄꯤꯌꯣꯅ ꯍꯥꯏꯔꯛꯏ꯫ ꯅꯨꯡꯉꯥꯏꯇ꯭ꯔꯗꯨꯅ ꯑꯩꯁꯨ ꯍꯦꯛ ꯄꯤꯊꯣꯛꯈ꯭ꯔꯦ ꯈꯨꯠꯇ ꯂꯩꯔꯝꯕ ꯄꯩꯁꯥꯗꯣ ꯉꯁꯤ ꯐꯤ ꯌꯣꯜꯂꯒ ꯍꯟꯖꯤꯟꯒꯦ ꯍꯥꯏꯗꯅ꯫ ꯑꯗꯨꯕꯨ ꯂꯥꯏꯕꯛꯅ ꯊꯤꯔꯤꯕꯁꯨ ꯉꯁꯤꯗꯤ ꯄꯣꯠꯁꯤꯠꯁꯨ ꯐꯠꯇ꯭ꯔꯦ, ꯍꯟꯖꯤꯟꯕ ꯉꯝꯗ꯭ꯔꯦꯗꯅ꯫" ꯃꯈꯣꯏ ꯑꯅꯤꯒꯤ ꯃꯇꯧ ꯑꯁꯤꯗ ꯋꯥꯈꯜ ꯂꯧꯁꯤꯡ ꯒ꯭ꯌꯥꯟ ꯇꯥꯔꯕꯤ ꯁꯨꯏꯗꯨ ꯃꯊ꯭ꯋꯥꯏ ꯅꯨꯡꯉꯥꯏꯖꯔꯝꯗꯦ꯫ ꯃꯍꯥꯛꯀꯤ ꯃꯊ꯭ꯋꯥꯏ ꯅꯨꯡꯉꯥꯏꯇꯕ ꯃꯇꯧ ꯑꯗꯨꯗ ꯃꯄꯥꯅ ꯑꯁꯨꯝꯅ ꯍꯥꯏꯔꯛꯈꯤ, "ꯑꯦ, ꯏꯆꯥꯒꯤꯗꯤ ꯏꯄꯥꯅ ꯂꯟ ꯊꯨꯝ ꯄꯩꯁꯤꯟꯗꯨꯅ ꯊꯝꯂꯤ ꯄꯣꯠꯅꯤꯗ꯫ ꯍꯧꯖꯤꯛ ꯈꯔ ꯋꯥꯖꯔꯕꯁꯨ ꯍꯌꯦꯡꯋꯥꯏ ꯏꯆꯥꯅ ꯐꯝꯅ ꯐꯝꯅ ꯆꯥꯔꯕꯁꯨ ꯂꯦꯝꯃꯒꯗꯕ ꯁꯦꯜ ꯊꯨꯝ ꯃꯌꯥꯝ ꯑꯃ ꯑꯩꯒ ꯅꯃꯥꯒꯅ ꯇꯨꯡꯁꯤꯜꯂꯤꯕ ꯄꯣꯠꯅꯤꯗ꯫" ꯑꯁꯨꯝꯅ ꯁꯨꯏꯒꯤ ꯃꯄꯥꯅ ꯁꯨꯏꯒꯤ ꯃꯃꯥꯗ ꯅꯣꯛꯐꯦꯠ ꯇꯧꯅ ꯌꯦꯡꯉꯤ꯫ ꯁꯨꯏꯒꯤ ꯃꯃꯥ ꯑꯗꯨꯗꯤ ꯅꯣꯛꯅꯤꯡꯗ ꯅꯣꯛꯅꯤꯡꯗ ꯅꯣꯛꯂꯝꯃꯤ꯫ ꯃꯇꯧꯁꯤꯡ ꯑꯗꯨ ꯁꯨꯏꯁꯨ ꯂꯣꯏꯅꯃꯛ ꯈꯪꯉꯤ꯫ ꯍꯥꯏꯅ ꯍꯥꯏꯅ ꯏꯃꯨꯡ ꯑꯁꯤ ꯑꯁꯨꯝ ꯑꯁꯨꯝ ꯁꯣꯛꯆꯤꯜꯂꯛꯂꯦ꯫ ꯃꯃꯥꯒ ꯃꯄꯥꯒ ꯑꯅꯤꯁꯨ ꯆꯥꯗ ꯊꯛꯇꯕꯇ ꯅꯠꯇꯅ ꯇꯨꯝꯕ ꯃꯇꯝ ꯆꯥꯅ ꯐꯪꯗꯕꯗꯒꯤ ꯃꯌꯥꯡ ꯑꯁꯨꯝ ꯑꯁꯨꯝ ꯀꯪꯁꯤꯜꯂꯛꯂꯝꯃꯤ꯫ ꯀꯨꯆꯨ ꯀꯨꯃꯦꯟ ꯇꯥꯏꯐꯦꯠ ꯇꯥꯈ꯭ꯔꯦ꯫ ꯑꯁꯣꯝꯗꯅ ꯃꯈꯨꯔꯥꯒꯤ ꯏꯃꯨꯡꯗꯨꯗꯤ ꯑꯋꯥ ꯑꯅꯥ ꯀꯔꯤꯃꯠꯇ ꯎꯗꯦ꯫ ꯅꯨꯡꯇꯤꯒꯤ ꯅꯣꯛ ꯈꯦꯗꯨꯅ ꯍꯔꯥꯎꯗꯨꯅ ꯂꯩ꯫ ꯅꯣꯡꯃꯇꯁꯨ ꯃꯌꯥꯝꯕ ꯃꯇꯩꯃꯒꯤ ꯑꯋꯥꯕ ꯍꯪꯗꯦ꯫ ꯃꯈꯣꯏꯒꯤ ꯃꯆꯥꯗꯨꯁꯨ ꯃꯈꯣꯏꯒ ꯆꯞ ꯃꯥꯟꯅꯩ꯫ ꯃꯍꯥꯛꯅ ꯑꯄꯥꯝꯕ ꯐꯤ ꯗꯨꯀꯥꯟꯗ ꯎꯔꯕꯗꯤ ꯃꯈꯨꯠ ꯊꯤꯜꯂꯤ꯫ ꯃꯗꯨ ꯄꯤꯗ꯭ꯔꯤꯕ ꯃꯈꯩ ꯂꯩꯃꯥꯏꯗ ꯊꯔꯣ ꯊꯔꯣ ꯑꯣꯟꯗꯨꯅ ꯀꯞꯇꯨꯅ ꯍꯦꯛꯇꯃꯛ ꯂꯩꯔꯝꯃꯤ꯫ ꯃꯇꯧꯗꯨ ꯎꯕꯗ ꯅꯨꯡꯉꯥꯏꯇ꯭ꯔꯗꯨꯅ ꯁꯨꯏꯒꯤ ꯃꯃꯥ ꯃꯄꯥꯅ ꯑꯗꯨꯝ ꯄꯤꯔꯝꯃꯤ꯫ ꯇꯁꯦꯡꯅ ꯍꯥꯏꯔꯕꯗ, ꯏꯃꯨꯡ ꯑꯁꯤꯅ ꯑꯋꯥꯕ ꯑꯣꯏꯔꯛꯂꯤꯕꯁꯤ ꯃꯈꯨꯔꯥ ꯑꯗꯨꯅ ꯏ ꯆꯨꯞꯄꯒꯨꯝ ꯁꯨꯏꯒꯤ ꯏꯃꯨꯡꯗ ꯇꯥꯡꯖꯕꯅ ꯑꯣꯏꯔꯝꯃꯤ꯫ ꯅꯣꯡꯃ ꯁꯨꯏ ꯂꯝꯕꯤ ꯃꯄꯥꯟꯗ ꯊꯥꯕ ꯐꯥꯟꯁꯥꯡ ꯑꯃꯗ ꯐꯝꯗꯨꯅ ꯃꯅꯥꯎꯅꯨꯄꯥ ꯑꯗꯨꯅ ꯂꯝꯕꯤꯗ ꯃꯃꯥꯟꯅꯕꯁꯤꯡꯒ ꯂꯩꯇꯥꯅ ꯁꯥꯕ ꯁꯥꯃꯨ ꯁꯟ ꯄꯥꯏꯗꯨꯅ ꯁꯥꯟꯅꯕ ꯌꯦꯡꯂꯝꯃꯤ꯫ ꯃꯇꯝ ꯑꯗꯨꯗ ꯃꯈꯨꯔꯥꯅ ꯌꯨꯝꯗꯒꯤ ꯃꯅꯥꯎꯅꯨꯄꯥ ꯑꯗꯨꯕꯨ ꯀꯧꯗꯨꯅ "ꯆꯪꯂꯛꯂꯣ, ꯅꯨꯃꯤꯗꯥꯡ ꯑꯣꯏꯔꯦ" ꯍꯥꯏꯗꯨꯅ ꯍꯥꯏꯔꯛꯄ ꯑꯗꯨꯗ ꯁꯨꯏ ꯃꯅꯥꯎꯅꯨꯄꯥ ꯑꯗꯨꯕꯨ ꯀꯧꯕ ꯂꯥꯛꯏ꯫ ꯑꯗꯨꯕꯨ ꯃꯅꯥꯎꯅꯨꯄꯥ ꯑꯗꯨꯗꯤ ꯅꯤꯡꯉꯥꯏ ꯐꯠꯇꯕꯅꯤꯅ ꯃꯆꯦꯅ ꯀꯧꯔꯤꯕꯗꯨ ꯌꯥꯔꯝꯗꯦ꯫ ꯃꯆꯦꯅ ꯅꯝꯗꯨꯅ ꯃꯅꯥꯎꯅꯨꯄꯥ ꯑꯗꯨꯕꯨ ꯆꯤꯡꯊꯣꯛꯅꯕ ꯍꯣꯠꯅꯕꯗ ꯂꯩꯇꯥꯅ ꯁꯥꯕ ꯁꯥꯃꯨꯗꯨ ꯀꯥꯏꯊꯣꯛꯈ꯭ꯔꯦ꯫ ꯃꯇꯝ ꯑꯗꯨꯗ ꯃꯅꯥꯎꯅꯨꯄꯥꯗꯨ ꯂꯩꯀꯥꯏ ꯁꯤꯟꯕ ꯊꯨꯡꯅ ꯇꯥꯒꯗꯕꯒꯤ ꯃꯑꯣꯡꯗ ꯍꯧꯅ ꯀꯞꯊꯣꯔꯛꯂꯦ꯫ ꯃꯇꯧ ꯑꯗꯨꯗ ꯁꯨꯏꯅ ꯊꯦꯝꯂꯕꯁꯨ ꯊꯦꯝꯐꯝ ꯈꯪꯗ꯭ꯔꯦ꯫ ꯃꯈꯨꯔꯥ ꯑꯃꯗꯤ ꯃꯗꯣꯝꯆꯥ ꯂꯥꯛꯂꯝꯃꯤ꯫ ꯀꯞꯂꯤꯕ ꯃꯆꯥ ꯑꯗꯨꯕꯨ ꯊꯦꯝꯕꯒꯤ ꯃꯍꯨꯠꯇ ꯅꯤꯡꯊꯤꯖꯅ ꯍꯥꯏꯗꯦ, ꯃꯅꯥꯎꯅꯨꯄꯥꯕꯨ ꯅꯨꯡꯁꯤꯅ ꯂꯣꯏꯅꯗꯦ ꯍꯥꯏꯗꯨꯅ ꯃꯈꯨꯔꯥ ꯑꯗꯨꯅ ꯌꯥꯝꯅ ꯊꯤꯅ ꯆꯩꯕꯤꯔꯝꯃꯤ꯫ ꯏꯀꯥꯏ ꯅꯨꯡꯁꯤ ꯌꯥꯅꯔꯕ ꯁꯨꯏ ꯃꯌꯨꯝ ꯇꯝꯅ ꯆꯦꯜꯂꯛꯈꯤ꯫ ꯃꯃꯥꯒ ꯃꯄꯥꯒꯗ ꯃꯍꯥꯛꯀꯤ ꯄꯦꯟꯗꯕꯗꯨ ꯇꯝꯒꯦ ꯈꯟꯗꯨꯅ ꯂꯥꯛꯂꯝꯃꯤ꯫ ꯃꯍꯥꯛꯀꯤ ꯃꯄꯥꯗꯨ ꯐꯃꯨꯡꯗ ꯍꯤꯞꯇꯨꯅ ꯂꯩꯔꯝꯃꯤ꯫ ꯑꯗꯨꯒ ꯃꯃꯥ ꯑꯗꯨꯅ ꯃꯅꯥꯛ ꯑꯗꯨꯗ ꯆꯥꯛ ꯏꯁꯤꯡ ꯊꯝꯗꯨꯅ ꯃꯄꯥ ꯑꯗꯨꯕꯨ ꯁꯦꯕꯥ ꯇꯧꯔꯝꯃꯤ꯫ ꯃꯇꯥꯡ ꯑꯁꯤꯗ ꯃꯍꯥꯛ ꯋꯥꯈꯜ ꯇꯥꯔꯛꯈꯤ꯫ ꯃꯄꯥꯁꯤ ꯅꯥꯔꯤꯕꯅꯤ, ꯂꯣꯏꯅꯅ ꯃꯃꯥ ꯑꯁꯤꯁꯨ ꯃꯁꯥ ꯁꯣꯜꯂꯕꯅꯤ ꯍꯥꯏꯕꯁꯤ꯫ ꯃꯗꯨ ꯍꯦꯛ ꯎꯕꯃꯛꯇꯗ ꯃꯄꯤ ꯆꯤꯟꯊꯅ ꯀꯞ ꯀꯞꯇꯨꯅ ꯂꯥꯛꯂꯝꯕ ꯁꯨꯏ ꯃꯄꯤ ꯁꯠ ꯇꯩꯊꯣꯛꯂꯝꯃꯤ꯫ ꯀꯔꯤꯃꯠꯇ ꯇꯧꯗꯕ ꯁꯥꯗꯨꯅ ꯆꯪꯂꯛꯂꯝꯃꯤ꯫ ꯑꯗꯨꯒ ꯃꯃꯥ ꯃꯄꯥꯒꯤ ꯃꯅꯥꯛꯇ ꯐꯝꯊꯔꯗꯨꯅ ꯇꯨꯃꯤꯟꯅ ꯂꯩ꯫ ꯃꯇꯝ ꯑꯁꯤꯗ ꯃꯄꯥꯅ ꯍꯥꯏꯔꯛꯈꯤ, "ꯏꯆꯥꯒꯤꯗꯤ ꯑꯩꯅ ꯁꯅꯥ ꯂꯨꯄꯥ ꯃꯌꯥꯝ ꯑꯃ ꯄꯩꯁꯤꯟꯗꯨꯅ ꯊꯝꯂꯤꯕꯅꯤ꯫ ꯀꯔꯤꯁꯨ ꯋꯥꯔꯨꯅꯨꯗ꯫ ꯉꯁꯥꯏ ꯗꯨꯀꯥꯟꯗꯣ ꯖꯃꯤꯟꯗꯥꯔꯅ ꯂꯩꯈꯤꯕ ꯑꯗꯨꯗꯤ ꯏꯆꯥꯒꯤ ꯑꯋꯥꯠ ꯑꯄꯥ ꯂꯩꯕꯤꯒꯦ ꯇꯧꯕꯅꯤ꯫" ꯃꯇꯝ ꯑꯗꯨꯗ ꯃꯃꯥꯗꯨ ꯈꯥꯡꯕ ꯉꯝꯗ꯭ꯔꯗꯨꯅ ꯁꯨꯠ ꯁꯨꯠ ꯀꯞꯂꯛꯂꯝꯃꯤ꯫ ꯁꯨꯏꯁꯨ ꯈꯪꯉꯤ, ꯃꯈꯣꯏꯒꯤ ꯏꯃꯨꯡꯁꯤ ꯑꯗꯨꯛꯀꯤ ꯃꯇꯤꯛ ꯋꯥꯔꯦ꯫ ꯁꯦꯜ ꯃꯊꯪ ꯃꯊꯪ ꯄꯨꯊꯔꯛꯄꯅ ꯁꯤꯡꯗꯕ ꯌꯥꯗ꯭ꯔꯗꯨꯅ ꯁꯤꯡꯅꯅꯕ ꯍꯣꯠꯅꯔꯛꯄꯗ ꯂꯩꯔꯝꯕ ꯂꯟ ꯊꯨꯝ ꯄꯨꯝꯅꯃꯛ ꯃꯊꯪ ꯃꯊꯪ ꯌꯣꯟꯊꯣꯛꯈ꯭ꯔꯦ꯫ ꯗꯨꯀꯥꯟ ꯑꯗꯨꯁꯨ ꯁꯦꯟꯖꯥꯎ ꯄꯥꯏꯕ ꯖꯃꯤꯟꯗꯥꯔꯗ ꯉꯁꯤ ꯌꯣꯟꯊꯣꯛꯈ꯭ꯔꯦ꯫ ꯂꯣꯏꯅꯅ ꯃꯄꯥꯕꯨꯡ ꯑꯁꯤꯁꯨ ꯀꯟꯅ ꯅꯥꯁꯤꯜꯂꯛꯂꯦ꯫ ꯆꯥꯗ ꯊꯛꯇꯕ ꯑꯃꯗꯤ ꯇꯨꯝꯗꯕꯅ ꯑꯣꯏꯔꯛꯈꯤꯕ ꯑꯅꯥꯕꯅꯤ꯫ ꯃꯃꯥ ꯑꯗꯨꯁꯨ ꯑꯁꯨꯝ ꯑꯁꯨꯝ ꯁꯣꯟꯖꯤꯜꯂꯛꯂꯕꯅꯤꯅ ꯁꯨꯏꯁꯨ ꯑꯗꯨꯛꯀꯤ ꯃꯇꯤꯛ ꯃꯊ꯭ꯋꯥꯏ ꯋꯥꯖꯔꯝꯃꯤ꯫ ꯑꯁꯨꯝꯅ ꯏꯈꯪ ꯍꯦꯛ ꯈꯪꯍꯧꯗꯅ ꯃꯄꯥꯗꯨ ꯂꯩꯈꯤꯔꯝꯗꯦ꯫ ꯃꯄꯥ ꯂꯩꯈꯤꯗꯕꯒꯤ ꯄꯣꯠꯂꯨꯝ ꯑꯗꯨꯅ ꯑꯁꯨꯝ ꯑꯁꯨꯝ ꯋꯥꯈꯜ ꯂꯩꯅꯥ ꯑꯣꯏꯗꯨꯅ ꯃꯃꯥ ꯑꯗꯨꯁꯨ ꯏꯀꯨꯏ ꯀꯨꯏꯗꯅ ꯑꯗꯨꯃꯛ ꯅꯣꯡꯒꯥꯈ꯭ꯔꯦ꯫ ꯍꯧꯖꯤꯛꯇꯤ ꯁꯨꯏ ꯃꯊꯟꯇ ꯉꯥꯏꯍꯧꯔꯦ꯫ ꯃꯃꯥ ꯃꯄꯥ ꯂꯩꯇꯕ ꯂꯝꯖꯥ ꯁꯔꯥ ꯍꯥꯏꯕꯗꯨ ꯑꯣꯏꯔꯦ꯫ ꯃꯊꯟꯇꯃꯛ ꯂꯩꯕꯗꯤ ꯌꯥꯗꯕꯅꯤꯅ ꯃꯈꯨꯔꯥ ꯑꯗꯨꯒ ꯄꯨꯟꯅ ꯂꯩꯃꯤꯟꯅꯔꯦ꯫ ꯂꯩꯃꯤꯟꯅꯩ ꯍꯥꯏꯕꯒꯤ ꯋꯥꯇꯅꯤ, ꯃꯍꯥꯛꯀꯤꯅꯤ ꯍꯥꯏꯕꯗ ꯀꯅꯥꯁꯨ ꯂꯩꯇ꯭ꯔꯕꯅꯤ꯫ ꯃꯍꯥꯛꯀꯤ ꯍꯥꯏꯕꯕꯨ ꯃꯃꯥꯒ ꯃꯄꯥꯒꯅ ꯍꯤꯡꯂꯤꯉꯩ ꯃꯇꯝꯗ ꯃꯍꯥꯛꯀꯤꯗꯃꯛ ꯀꯩꯊꯦꯜꯗꯒꯤ ꯂꯩꯕꯤꯔꯛꯇꯨꯅ ꯃꯅꯥ ꯑꯅꯤꯗ ꯁꯤꯕꯤꯔꯤꯕ ꯀꯣꯔꯤꯒꯤ ꯁꯅꯥ ꯑꯗꯨ ꯈꯛꯇꯅꯤ꯫ ꯃꯈꯨꯔꯥ ꯑꯗꯨꯁꯨ ꯌꯣꯟꯅꯤꯡꯉꯥꯏ ꯀꯔꯤꯃꯠꯇ ꯂꯩꯁꯤꯜꯂꯛꯇꯕꯅ ꯋꯥꯕ ꯍꯧꯔꯛꯂꯝꯃꯤ꯫ ꯍꯥꯟꯅ ꯅꯨꯡꯉꯥꯏꯊꯣꯛꯇꯨꯅ ꯂꯩꯔꯝꯕ ꯀꯌꯥ ꯑꯗꯨ ꯍꯧꯖꯤꯛꯇꯤ ꯌꯥꯔꯛꯇ꯭ꯔꯦ꯫ ꯑꯗꯨꯒꯤꯁꯨ ꯃꯊꯛꯇ ꯁꯨꯏꯁꯨ ꯌꯥꯎꯅ ꯆꯥꯛꯊꯥꯛ ꯍꯨꯜꯂꯛꯄ ꯑꯁꯤꯗꯗꯤ ꯃꯈꯨꯔꯥ ꯑꯁꯤ ꯅꯣꯡꯃ ꯅꯣꯡꯃꯒꯤ ꯁꯥꯎꯕ ꯍꯦꯜꯂꯛꯂꯝꯃꯤ꯫ ꯑꯌꯥꯝꯕ ꯃꯇꯝꯗ ꯁꯨꯏꯗ ꯆꯩꯗꯨꯅ ꯇꯥꯏꯅꯩ꯫ ꯁꯨꯏꯁꯨ ꯎꯄꯥꯏ ꯂꯩꯇꯦ, ꯃꯈꯨꯔꯥꯒꯤ ꯃꯤꯆꯩ ꯇꯥꯕ ꯅꯠꯇꯅ꯫ ꯃꯈꯨꯔꯥꯅ ꯀꯔꯤꯒꯨꯝꯕꯗ ꯑꯁꯨꯝꯅ ꯑꯀꯟꯕ ꯋꯥꯐꯝꯗ ꯍꯥꯏꯔꯝꯃꯤ꯫ "ꯍꯥꯏ, ꯅꯪꯁꯨ ꯏꯕꯦꯝꯃ, ꯅꯌꯨꯝ ꯄꯥꯟꯒꯦꯒ ꯄꯥꯟꯈ꯭ꯔꯣ꯫ ꯄꯨꯕ ꯊꯥꯡꯕ ꯉꯝꯗ꯭ꯔꯦꯅꯦ ꯍꯩ꯫ ꯏꯆꯥꯕꯨ ꯊꯥꯛꯀꯗ꯭ꯔꯥ, ꯃꯤꯆꯥꯕꯨ ꯊꯥꯛꯀꯗ꯭ꯔꯥ? ꯅꯌꯨꯝ ꯄꯥꯟꯈ꯭ꯔꯕꯗꯤ ꯅꯪꯁꯨ ꯅꯨꯡꯉꯥꯏꯅ ꯅꯨꯄꯥ ꯃꯌꯨꯝꯗ ꯍꯤꯡꯖꯔꯨꯔꯅꯤ꯫ ꯑꯗꯨꯒ ꯑꯩꯈꯣꯏꯁꯨ ꯄꯣꯠꯂꯨꯝ ꯍꯟꯊꯔꯅꯤ꯫ ꯅꯪ ꯑꯃ ꯊꯥꯛꯄ ꯍꯥꯏꯕꯁꯦ ꯋꯥꯈ꯭ꯔꯕ ꯖꯥꯠꯅꯤꯅꯦ ꯍꯩ꯫" "ꯈꯨꯔꯥꯇꯣꯟ, ꯑꯩꯕꯨ ꯀꯔꯝ ꯍꯥꯏꯅ ꯌꯨꯝ ꯄꯥꯟꯗꯧꯔꯤꯕꯅꯣ? ꯑꯩꯒꯤꯅꯤ ꯍꯥꯏꯕꯗ ꯀꯔꯤꯁꯨ ꯂꯩꯇꯦ꯫ ꯑꯩꯒꯤ ꯍꯥꯏꯕꯕꯨ ꯀꯨꯝ ꯑꯃꯗꯒꯤ ꯀꯨꯝ ꯑꯃ ꯐꯥꯎꯕ ꯍꯣꯡꯗ꯭ꯔꯕ ꯐꯤꯖꯣꯜ ꯑꯃꯗꯤ ꯏꯃꯥꯒ ꯄꯥꯕꯒꯅ ꯁꯤꯕꯤꯔꯝꯕ ꯀꯣꯔꯤꯒꯤ ꯁꯅꯥ ꯑꯁꯤꯃꯇꯪꯅꯤ ꯂꯩꯖꯔꯤꯕ꯫ ꯀꯅꯥꯅꯕꯨ ꯑꯩꯕꯨ ꯂꯧꯕꯤꯒꯗꯧꯔꯤꯕꯅꯣ?" "ꯍꯥꯏ, ꯍꯥꯏ, ꯈꯪꯗꯦ, ꯈꯪꯗꯦ꯫ ꯅꯪ ꯂꯩꯁꯥꯕꯤ ꯅꯠꯇ꯭ꯔꯣ? ꯉꯝꯅꯅꯕ ꯊꯤꯌꯨ꯫ ꯄꯥꯈꯪ ꯈꯛꯇꯅ ꯂꯩꯁꯥꯕꯤ ꯊꯤꯗꯨꯅ ꯀꯣꯏꯒꯅꯤ ꯍꯥꯏꯕ ꯂꯩꯇꯕꯅꯤ꯫ ꯂꯩꯁꯥꯕꯤꯅ ꯄꯥꯈꯪ ꯊꯤꯗꯨꯅ ꯀꯣꯏꯕꯁꯨ ꯆꯠꯅꯔꯕꯅꯤꯀꯣ꯫" ꯑꯁꯤꯒꯨꯝꯕ ꯃꯆꯥ ꯃꯁꯨꯗ ꯉꯥꯡꯂꯣꯏꯗꯕ, ꯉꯥꯡꯍꯩꯗꯕ ꯋꯥꯍꯩ ꯑꯁꯤ ꯐꯥꯎꯕ ꯁꯨꯏꯒꯤ ꯃꯐꯝꯗ ꯃꯈꯨꯔꯥꯅ ꯍꯥꯏꯔꯝꯃꯤ꯫ ꯁꯨꯏ ꯎꯄꯥꯏ ꯂꯩꯇꯗꯨꯅ ꯏꯃꯨꯡꯗ ꯄꯣꯠꯂꯨꯝ ꯑꯃ ꯑꯣꯏꯗꯅꯕ ꯎꯄꯥꯏ ꯊꯤꯔꯛꯄ ꯃꯇꯝꯗ, ꯃꯃꯥꯒ ꯃꯄꯥꯒꯅ ꯇꯧꯔꯝꯕ ꯁꯤꯟꯊꯥ ꯑꯗꯨ ꯃꯍꯥꯛ ꯃꯈꯥ ꯇꯥꯅ ꯇꯧꯔꯒꯦ ꯈꯜꯂꯛꯂꯝꯃꯤ꯫ ꯐꯤ ꯇꯨꯕ ꯇꯥꯏꯕ ꯍꯧꯔꯛꯂꯝꯃꯤ꯫ ꯌꯥꯝꯅ ꯋꯥꯅ ꯍꯣꯠꯅꯗꯨꯅ ꯅꯣꯡꯃꯒꯤ ꯐꯤ ꯑꯃꯅꯤ ꯇꯨꯗꯨꯅ ꯁꯦꯜ ꯈꯔ ꯈꯔ ꯊꯣꯛꯄ ꯍꯧꯔꯛꯂꯝꯃꯤ꯫ ꯃꯇꯝ ꯑꯗꯨꯗ ꯃꯈꯨꯔꯥ ꯑꯃꯗꯤ ꯃꯗꯣꯝꯆꯥ ꯑꯗꯨ ꯑꯀꯟꯕ ꯋꯥꯗꯤ ꯍꯥꯏꯈꯤꯗ꯭ꯔꯦ, ꯑꯗꯨꯕꯨ ꯅꯨꯡꯁꯤꯅ ꯂꯣꯏꯅꯕꯤꯕꯗꯤ ꯇꯧꯔꯝꯗꯦ꯫ ꯃꯇꯧ ꯑꯁꯨꯝꯅ ꯁꯨꯏ ꯋꯥꯈꯜ ꯈꯔ ꯌꯥꯡꯖꯔꯝꯃꯤ꯫ ꯑꯗꯨꯕꯨ ꯅꯣꯡꯃꯗꯤ ꯃꯅꯥꯎꯅꯨꯄꯥ ꯑꯗꯨꯅ ꯂꯥꯎ ꯈꯣꯡꯗꯨꯅ ꯂꯩꯔꯝꯕ ꯎꯕꯗ ꯁꯨꯏ ꯄꯥꯈꯠꯇꯨꯅ ꯆꯦꯟꯁꯤꯜꯂꯛꯂꯝꯃꯤ꯫ ꯃꯍꯥꯛꯅ ꯆꯦꯟꯁꯤꯜꯂꯛꯄ ꯃꯇꯝꯗꯗꯤ ꯃꯅꯥꯎꯅꯨꯄꯥ ꯑꯗꯨꯅ ꯌꯨꯝꯌꯥꯏ ꯑꯗꯨꯗ ꯀꯣꯏꯇꯥꯟ ꯇꯥꯟꯅꯗꯨꯅ ꯎꯆꯤ ꯑꯉꯧꯕ ꯑꯃꯈꯛ ꯐꯥꯗꯨꯅ ꯂꯩꯔꯝꯃꯤ꯫ ꯑꯗꯨꯒ ꯃꯆꯤꯟꯗ ꯑꯁꯨꯝꯅ ꯍꯥꯏꯔꯝꯃꯤ, "ꯏꯁ, ꯁꯤꯗꯤ ꯃꯈꯣꯡꯁꯨ ꯃꯈꯨꯠꯁꯨ ꯃꯃꯩꯁꯨ ꯀꯔꯤꯁꯨ ꯄꯨꯡꯉꯧ ꯉꯧꯕ ꯎꯆꯤꯅꯤꯗꯅ꯫ ꯁꯤꯗꯤ ꯏꯃꯥꯅ ꯄꯣꯛꯄꯗꯒꯤ ꯎꯖꯗ꯭ꯔꯤ꯫ ꯀꯃꯥꯏꯅ ꯇꯧꯕ ꯑꯣꯏꯔꯤꯕꯅꯣ? ꯃꯁꯤꯗꯤ ꯑꯣꯟꯊꯣꯛꯅꯕꯨ ꯍꯥꯎꯒꯗꯕ ꯃꯥꯟꯈ꯭ꯔꯦꯗ꯫ ꯅꯍꯥꯟ ꯃꯈꯩ ꯄꯥꯕꯒ ꯏꯃꯥꯒꯅ ꯄꯤꯖꯕ ꯎꯆꯤꯗꯨꯗꯤ ꯎꯠ ꯃꯆꯨꯒꯤ ꯎꯆꯤꯅꯤ꯫ ꯀꯌꯥ ꯍꯥꯎꯕꯁꯨ ꯑꯣꯏꯗꯦ꯫ ꯐꯔꯦꯗ, ꯍꯣꯔꯦꯟ ꯏꯃꯥꯒ ꯄꯥꯕꯒ ꯂꯥꯛꯂꯒ ꯑꯩꯅ ꯃꯁꯤ ꯎꯠꯇꯨꯅ ꯄꯤꯔꯕꯗꯤ ꯃꯈꯣꯏꯁꯨ ꯍꯔꯥꯎꯔꯅꯤꯕꯨ꯫" ꯃꯗꯨ ꯎꯕꯗ ꯃꯆꯦ ꯁꯨꯏꯅ ꯆꯦꯟꯁꯤꯜꯂꯛꯇꯨꯅ ꯈꯥꯝꯃꯤ꯫ "ꯅꯅꯥꯎ, ꯎꯆꯤꯗꯣ ꯌꯥꯝꯅ ꯐꯖꯩ꯫ ꯅꯪ ꯃꯗꯨꯃꯗꯤ ꯆꯥꯊꯣꯛꯂꯅꯨ꯫ ꯑꯩꯗꯤ ꯃꯆꯨꯁꯤ ꯎꯕꯗ ꯌꯥꯝꯅ ꯅꯨꯡꯁꯤꯕ ꯄꯣꯛꯏ꯫ ꯐꯖꯕꯁꯨ ꯌꯥꯝꯅ ꯐꯖꯩ꯫ ꯎꯆꯤꯗꯣ ꯑꯩꯉꯣꯟꯗ ꯄꯤꯔꯣ, ꯑꯩ ꯌꯣꯛꯂꯒꯦ꯫ ꯃꯁꯤꯃꯗꯤ ꯌꯥꯝꯅ ꯇꯣꯞ ꯇꯣꯞꯄꯤ, ꯑꯗꯨꯅ ꯌꯣꯛꯂꯁꯤ꯫" "ꯑꯦ, ꯀꯗꯥꯏꯗꯩ, ꯀꯗꯥꯏꯗꯩ? ꯌꯥꯔꯣꯏ, ꯌꯥꯔꯣꯏ꯫ ꯀꯩꯗꯧꯅꯗꯣꯏꯅꯣ ꯎꯆꯤ ꯂꯣꯏꯔꯒ? ꯌꯦꯟ ꯉꯥꯅꯨ ꯂꯣꯏꯗꯨꯅ ꯊꯥꯛꯂꯕꯗꯤ ꯀꯥꯟꯅꯕ ꯐꯪꯏ꯫ ꯑꯗꯨꯕꯨ ꯎꯆꯤꯁꯤꯅꯕꯨ ꯀꯔꯤ ꯇꯧꯗꯧꯔꯤꯕꯅꯣ? ꯏꯆꯦ, ꯆꯠꯊꯣꯛꯑꯣ꯫ ꯑꯩ ꯎꯆꯤꯁꯦ ꯍꯥꯠꯀꯦ, ꯑꯗꯨꯒ ꯆꯥꯅꯕ ꯁꯦꯝ ꯁꯥꯒꯦ꯫" ꯑꯗꯨꯕꯨ ꯃꯆꯦꯅ ꯃꯧꯄ꯭ꯋꯥ ꯅꯨꯄꯥꯕꯨ ꯊꯦꯝ ꯅꯧꯗꯨꯅ ꯃꯧꯄ꯭ꯋꯥ ꯅꯨꯄꯥꯒꯤ ꯃꯄꯨꯛꯅꯤꯡ ꯇꯞꯊꯍꯟꯗꯨꯅ ꯎꯆꯤ ꯑꯗꯨ ꯍꯥꯠꯄꯗꯤ ꯍꯥꯠꯍꯜꯂꯝꯗꯦ꯫ ꯂꯣꯏꯅꯅ ꯎꯆꯤ ꯑꯗꯨꯕꯨ ꯃꯍꯥꯛꯅ ꯆꯦꯛꯁꯤꯟꯅ ꯃꯧꯄ꯭ꯋꯥ ꯅꯨꯄꯥ ꯑꯗꯨꯒꯤ ꯃꯈꯨꯠꯇꯒꯤ ꯂꯧꯔꯝꯃꯤ꯫ ꯃꯍꯥꯛꯀꯤ ꯀꯥ ꯇꯝꯅ ꯄꯨꯔꯛꯂꯝꯃꯤ꯫ ꯀꯥ ꯃꯅꯨꯡ ꯑꯗꯨꯗ ꯂꯩꯕ ꯄꯥꯇ꯭ꯔ ꯑꯃꯗ ꯆꯦꯊꯤ ꯆꯦꯅꯥꯏ ꯈꯔ ꯍꯥꯞꯆꯤꯟꯗꯨꯅ ꯎꯆꯤ ꯑꯗꯨꯅ ꯂꯩꯕꯗ ꯅꯨꯡꯉꯥꯏꯒꯗꯕ ꯃꯑꯣꯡꯗ ꯁꯦꯝ ꯁꯥꯕꯤꯔꯝꯃꯤ꯫ ꯅꯤꯡꯊꯤꯖꯅ ꯊꯝꯂꯕ ꯃꯇꯨꯡꯗ ꯁꯨꯏ ꯃꯍꯥꯛꯀꯤ ꯊꯕꯛ ꯐꯤ ꯇꯨꯕ ꯂꯣꯟꯕ ꯍꯧꯔꯝꯃꯤ꯫ ꯋꯥꯈꯜꯗ ꯈꯟꯖꯩ, ꯊꯋꯥꯏ ꯄꯥꯟꯕ ꯖꯤꯕ ꯃꯆꯥ ꯑꯁꯤꯒ ꯂꯣꯏꯅꯗꯨꯅ ꯅꯣꯡꯃꯒꯤ ꯑꯋꯥ ꯅꯨꯡꯉꯥꯏ ꯀꯥꯎꯔꯒꯦ ꯍꯥꯏꯅ ꯈꯜꯂꯤ꯫ ꯃꯔꯝꯗꯤ ꯃꯍꯥꯛꯀꯤꯅꯤ ꯍꯥꯏꯕꯗ ꯏꯃꯨꯡ ꯑꯁꯤꯗ ꯀꯅꯥꯁꯨ ꯂꯩꯇꯕꯒꯨꯝꯃꯤ꯫ ꯃꯈꯨꯔꯥ ꯍꯣꯏꯅ ꯃꯍꯥꯛꯄꯨ ꯅꯣꯡꯃꯇ ꯏꯟꯊꯤ ꯅꯨꯡꯉꯥꯏꯅ ꯇꯧꯕꯤꯕ ꯅꯠꯇꯦ꯫ ꯉꯥꯡꯕ ꯁꯛꯄ, ꯆꯩꯕ, ꯏꯇꯠ ꯇꯠꯇꯅ ꯇꯧꯕꯤꯕꯅ ꯃꯇꯝ ꯆꯨꯞꯄꯗ ꯁꯨꯏ ꯋꯥꯈꯜ ꯅꯨꯡꯉꯥꯏꯔꯝꯗꯦ꯫ ꯑꯗꯨꯕꯨ ꯍꯧꯖꯤꯛꯇꯤ ꯃꯍꯥꯛꯀꯤ ꯃꯔꯨꯞ ꯑꯃ ꯂꯥꯛꯂꯕꯒꯨꯝꯅ ꯋꯥꯈꯜ ꯅꯨꯡꯉꯥꯏꯔꯦ꯫ ꯑꯌꯥꯝꯕ ꯃꯇꯝꯗ ꯎꯆꯤ ꯑꯗꯨꯒ ꯁꯥꯟꯅꯗꯨꯅ ꯂꯩ꯫ ꯃꯔꯣꯜ ꯊꯣꯛꯇꯕ, ꯀꯔꯤꯁꯨ ꯈꯪꯗꯕ ꯖꯤꯕ ꯑꯁꯤꯕꯨ ꯃꯍꯥꯛꯅ ꯃꯔꯣꯜ ꯊꯣꯛꯄ ꯃꯤꯑꯣꯏꯕꯗ ꯂꯣꯏꯅꯕꯒꯤ ꯃꯇꯧꯒꯨꯝ ꯂꯣꯏꯅꯔꯝꯃꯤ ꯑꯃꯁꯨꯡ ꯃꯃꯥꯟꯅꯕꯤꯗ ꯋꯥꯔꯤ ꯁꯥꯕꯒꯨꯝꯅ "ꯆꯥꯛ ꯂꯥꯝꯂꯕ꯭ꯔꯣ? ꯀꯔꯤ ꯆꯥꯅꯤꯡꯕꯒꯦ? ꯅꯍꯥꯛꯄꯨ ꯏꯪꯕ꯭ꯔꯥ?" ꯍꯥꯏꯅ ꯎꯆꯤ ꯑꯗꯨꯗ ꯍꯪꯗꯨꯅ ꯃꯍꯥꯛꯀꯤ ꯑꯋꯥꯠ ꯑꯄꯥ ꯌꯦꯡꯁꯤꯜꯂꯝꯃꯤ꯫ ꯃꯇꯧ ꯑꯁꯨꯝꯅ ꯅꯣꯡꯃ ꯅꯣꯡꯃꯒꯤ ꯁꯨꯏ ꯋꯥꯈꯜ ꯑꯃꯗ ꯇꯥꯎꯗꯨꯅ ꯍꯔꯥꯎꯅ ꯂꯩꯔꯝꯃꯤ꯫ ꯃꯍꯥꯛꯀꯤ ꯃꯇꯧ ꯑꯗꯨꯗ ꯃꯈꯨꯔꯥ ꯃꯟꯗꯣꯝ ꯍꯣꯏꯗꯤ ꯑꯉꯛꯄ ꯑꯃ ꯐꯥꯎꯔꯝꯃꯤ꯫ ꯃꯈꯣꯏꯅꯗꯤ ꯁꯨꯏꯅ ꯎꯆꯤ ꯑꯉꯧꯕ ꯑꯗꯨꯒ ꯂꯩꯃꯤꯟꯅꯩ ꯍꯥꯏꯕꯁꯤ ꯈꯪꯕ ꯅꯠꯇꯦ꯫ ꯑꯗꯨꯕꯨ ꯅꯣꯡꯃꯗꯤ ꯁꯨꯏꯅ ꯌꯨꯝꯗ ꯍꯟꯖꯤꯜꯂꯛꯄ ꯃꯇꯝꯗ ꯃꯈꯨꯔꯥ ꯃꯟꯗꯣꯝꯆꯥ ꯃꯈꯣꯏ ꯑꯅꯤꯗꯨ ꯈꯠꯅꯗꯨꯅ ꯂꯩꯔꯝꯃꯤ꯫ ꯃꯈꯨꯔꯥꯅ ꯍꯥꯏꯔꯝꯃꯤ, "ꯍꯥꯏ, ꯑꯩꯅ ꯅꯉꯣꯟꯗ ꯍꯥꯏꯔꯝꯕꯅꯤ, ꯄꯣꯠ ꯆꯩꯁꯦ ꯃꯐꯝ ꯆꯥꯅ ꯆꯥꯅ ꯂꯣꯏꯁꯤꯜꯂꯒ ꯊꯝꯃꯨ ꯍꯥꯏꯗꯅ꯫ ꯀꯔꯝꯕ ꯅꯨꯄꯤꯅꯣ ꯅꯍꯥꯛꯄꯣ ꯑꯁꯨꯛ ꯌꯥꯝꯅ ꯆꯦꯛꯁꯤꯟꯗ꯭ꯔꯤꯕ ꯑꯁꯤꯕꯣ?" "ꯍꯣ, ꯉꯝꯖꯗ꯭ꯔꯦ, ꯉꯝꯖꯗ꯭ꯔꯦ꯫ ꯑꯃꯕꯨ ꯇꯧꯒꯗ꯭ꯔꯥ, ꯑꯃꯕꯨ ꯍꯣꯠꯅꯒꯗ꯭ꯔꯥ, ꯅꯆꯥꯅꯦꯅ ꯂꯩꯔꯤꯕꯁꯤꯡ ꯑꯁꯤꯅ ꯑꯩꯒꯤ ꯃꯇꯦꯡ ꯅꯣꯡꯃꯇ ꯄꯥꯡꯕ ꯅꯠꯇꯦꯗꯣ꯫ ꯑꯃꯁꯤꯅ ꯃꯔꯣꯜ ꯑꯃ ꯐꯤ ꯇꯨꯔꯤꯕꯅꯤꯗꯣ ꯍꯥꯏꯗꯅ ꯑꯗꯨꯃꯛ ꯂꯩꯊꯣꯛꯈ꯭ꯔꯕꯅꯤ꯫ ꯏꯊꯟꯇ ꯍꯣꯠꯅꯕꯗꯤ ꯉꯝꯖꯗ꯭ꯔꯦ꯫" "ꯍꯣ, ꯍꯧꯖꯤꯛꯇꯤ ꯐꯔꯤꯅꯤꯅꯦ꯫ ꯆꯦꯡ ꯍꯥꯞꯄ ꯕꯣꯔꯥ ꯑꯁꯤꯁꯨ ꯍꯣꯔꯦ꯫ ꯐꯤ ꯐꯗꯤꯁꯤꯡꯁꯨ ꯈꯔ ꯆꯤꯛꯊꯠꯂꯝꯂꯦꯗꯅ꯫" ꯁꯨꯏ ꯃꯈꯨꯔꯥꯒꯤ ꯋꯥꯗꯨ ꯇꯥꯕꯗ ꯁ꯭ꯋꯥꯏ ꯂꯥꯎꯏ꯫ ꯁꯥꯟꯅꯔꯝꯂꯤꯕ ꯋꯥꯔꯤ ꯑꯗꯨ ꯚꯥꯞ ꯇꯥꯔꯦ꯫ ꯎꯆꯤꯅ ꯏꯃꯨꯡ ꯑꯁꯤꯗ ꯄꯣꯠ ꯆꯩ ꯆꯤꯈꯥꯏꯕ ꯍꯣꯒꯥꯏꯕꯒꯤ ꯋꯥꯔꯤꯅꯤ ꯍꯥꯏꯕꯁꯤ ꯈꯪꯂꯛꯄꯗꯒꯤ ꯃꯍꯥꯛꯀꯤ ꯎꯆꯤ ꯑꯗꯨ ꯈꯪꯅꯤꯡ ꯅꯤꯡꯁꯤꯡꯂꯛꯂꯝꯃꯤ꯫ ꯃꯍꯥꯛꯀꯤ ꯀꯥ ꯇꯝꯅ ꯄ꯭ꯔꯞ ꯄ꯭ꯔꯞ ꯆꯪꯁꯤꯟꯗꯨꯅ ꯌꯦꯡꯉꯤ꯫ ꯀꯥꯡꯈꯗ ꯂꯣꯠꯇꯨꯅ ꯊꯝꯂꯤꯕ ꯎꯆꯤ ꯌꯥꯎꯕ ꯄꯥꯇ꯭ꯔꯗꯨ ꯂꯧꯊꯣꯛꯇꯨꯅ ꯌꯦꯡꯉꯤ꯫ ꯂꯥꯏꯕꯛ ꯐꯕꯗꯤ ꯃꯍꯥꯛꯀꯤ ꯃꯔꯨꯞ ꯎꯆꯤ ꯑꯉꯧꯕꯗꯨ ꯀꯔꯤꯁꯨ ꯃꯄꯣꯞ ꯀꯥꯏꯗꯅ, ꯇꯦꯛꯇ ꯀꯥꯏꯗꯅ ꯂꯩꯔꯝꯕ ꯎꯕ ꯃꯇꯝꯗ ꯄꯥꯈꯠꯂꯝꯕ ꯃꯤꯍꯨꯟꯗꯨ ꯈꯔ ꯃꯈꯩꯗꯤ ꯇꯞꯊꯔꯝꯃꯤ꯫ ꯃꯆꯤꯟꯗ ꯎꯆꯤ ꯑꯗꯨꯕꯨ ꯌꯦꯡꯗꯨꯅ ꯁꯣꯜꯂꯤ꯫ "ꯏꯁ, ꯑꯩꯗꯤ ꯅꯪꯅ ꯑꯣꯏꯔꯕꯣꯏ ꯈꯜꯂꯨꯔꯦ꯫" ꯑꯁꯤ ꯍꯥꯏꯗꯨꯅ ꯎꯆꯤ ꯌꯥꯎꯕ ꯄꯥꯇ꯭ꯔꯗꯨ ꯃꯍꯥꯛꯀꯤ ꯐꯃꯨꯡꯒꯤ ꯅꯥꯀꯟꯗ ꯊꯝꯂꯝꯃꯤ, ꯑꯗꯨꯒ ꯌꯦꯇꯨꯝ ꯂꯪ ꯄꯨꯊꯣꯔꯛꯇꯨꯅ ꯐꯤ ꯂꯣꯟꯕ ꯐꯣꯠꯄ ꯍꯧꯔꯝꯃꯤ꯫ ꯑꯗꯨꯒ ꯃꯍꯥꯛꯀꯤ ꯃꯄꯨꯛꯅꯤꯡꯒꯤ ꯄꯦꯟꯗꯕ ꯋꯥꯔꯤ ꯀꯌꯥ ꯑꯃ ꯎꯆꯤ ꯑꯗꯨꯗ ꯇꯝꯕ ꯍꯧꯔꯛꯈꯤ꯫ "ꯍꯧꯖꯤꯛꯇꯤ ꯑꯩꯒꯤꯅꯤ ꯍꯥꯏꯕꯗ ꯅꯪ ꯈꯛꯇꯅꯤ ꯂꯩꯔꯤꯕꯁꯦ꯫ ꯏꯃꯥꯁꯨ ꯄꯥꯕꯁꯨ ꯂꯩꯈꯤꯗ꯭ꯔꯦ꯫ ꯏꯈꯨꯔꯥ ꯏꯟꯗꯣꯟꯁꯨ ꯑꯩꯒꯤꯗꯃꯛꯇ ꯂꯩꯕꯤꯕ ꯅꯠꯇꯦ꯫ ꯑꯩꯅ ꯁꯤꯈꯤꯕ ꯅꯠꯇ꯭ꯔꯒꯅ ꯌꯨꯝ ꯑꯁꯤꯗꯒꯤ ꯆꯠꯈꯤꯕ ꯃꯤꯀꯨꯞ ꯑꯗꯨꯅꯤ ꯉꯥꯏꯔꯤꯕꯁꯦ꯫ ꯑꯩꯒꯤ ꯏꯃꯥꯒ ꯄꯥꯕꯒꯅꯁꯨ ꯑꯩꯒꯤꯅꯤ ꯍꯥꯏꯗꯨꯅ ꯀꯔꯤꯒꯨꯝꯕ ꯑꯃꯠꯇ ꯊꯝꯕꯤꯔꯝꯗ꯭ꯔꯦ꯫ ꯑꯗꯨꯕꯨ ꯄꯥꯕꯅ ꯍꯤꯡꯂꯤꯉꯩ ꯃꯇꯝꯗ ꯏꯇꯠ ꯇꯠꯇꯅ ꯍꯥꯏꯔꯝꯕ ꯑꯩꯒꯤ ꯁꯅꯥ ꯂꯨꯄꯥ ꯀꯌꯥ ꯀꯌꯥ ꯇꯨꯡꯁꯤꯟꯗꯨꯅ ꯊꯝꯂꯤ ꯍꯥꯏꯕꯗꯨꯕꯨ ꯑꯁꯦꯡꯕ ꯑꯣꯏꯒꯗꯧꯔꯤꯕ꯭ꯔꯥ? ꯃꯗꯨꯃꯗꯤ ꯑꯩ ꯈꯪꯗꯦ꯫" ꯃꯍꯥꯛꯀꯤ ꯋꯥꯔꯤ ꯑꯁꯤꯗ ꯎꯆꯤ ꯑꯗꯨꯅꯗꯤ ꯀꯔꯤꯁꯨ ꯈꯪꯗꯕꯅꯤꯅ ꯑꯗꯨꯃꯛ ꯂꯩꯐꯝ ꯊꯣꯛꯄ ꯂꯩꯔꯝꯃꯤ꯫ ꯑꯁꯨꯝꯅ ꯑꯁꯨꯝ ꯍꯧꯈꯤꯕꯅ ꯊꯥ ꯑꯃꯅꯤ ꯍꯧꯈꯤꯔꯝꯃꯤ꯫ ꯃꯁꯤꯒꯤ ꯃꯇꯨꯡ ꯅꯣꯡꯃꯁꯨ ꯍꯥꯟꯅꯒꯨꯝꯅ ꯐꯤꯔꯣꯜ ꯀꯌꯥ ꯎꯆꯤꯅ ꯆꯤꯈꯥꯏ ꯍꯣꯒꯥꯏꯔꯝꯕ ꯊꯦꯡꯅꯔꯕꯗ ꯃꯈꯨꯔꯥ ꯃꯗꯣꯝꯆꯥ ꯑꯗꯨ ꯏꯁꯧ ꯀꯟꯅ ꯂꯥꯡꯂꯛꯄꯗꯗꯤ ꯃꯆꯥꯅꯨꯄꯥ ꯑꯗꯨꯅ ꯃꯆꯦꯒꯤ ꯃꯅꯥꯛꯇ ꯎꯆꯤ ꯑꯃ ꯂꯩ ꯍꯥꯏꯕꯗꯨ ꯍꯥꯏꯗꯣꯛꯈ꯭ꯔꯦ꯫ ꯃꯇꯝ ꯑꯗꯨꯗ ꯃꯈꯨꯔꯥꯅ ꯍꯥꯏꯔꯝꯃꯤ, "ꯏ, ꯀꯔꯤ ꯍꯥꯏꯕ? ꯑꯩꯈꯣꯏꯅ ꯅꯍꯥꯟ ꯃꯈꯩ ꯌꯨꯝ ꯑꯁꯤꯗ ꯆꯦꯡ ꯍꯋꯥꯏ ꯃꯥꯡꯉꯤ ꯃꯥꯡꯉꯤ ꯍꯥꯏꯔꯤꯕꯁꯤꯗꯤ ꯎꯆꯤꯗꯨꯅ ꯆꯦꯟꯕ ꯁꯣꯏꯗꯅ ꯑꯣꯏꯔꯝꯅꯤ꯫ ꯑꯗꯨꯒ ꯀꯥꯟꯅꯕꯁꯨ ꯐꯪꯂꯣꯏꯗꯕ ꯑꯩꯈꯣꯏꯗ ꯑꯀꯥꯏꯕ ꯄꯤꯔꯤꯕ ꯎꯆꯤꯗꯨꯕꯨ ꯁꯨꯏꯅ ꯊꯝꯂꯤ ꯍꯥꯏꯕ? ꯈꯪꯒꯅꯤ ꯉꯁꯤꯗꯤ꯫" ꯑꯁꯤ ꯍꯥꯏꯗꯨꯅ ꯁꯨꯏꯒꯤ ꯀꯥꯗ ꯆꯪꯈꯤ, ꯑꯗꯨꯒ ꯎꯆꯤꯗꯨ ꯄꯤꯔꯛꯎ ꯍꯥꯏꯔꯝꯃꯤ꯫ ꯃꯇꯝ ꯑꯁꯤꯗ ꯁꯨꯏꯅ ꯈꯨꯝꯃꯤ, "ꯈꯨꯔꯥꯇꯣꯟ, ꯑꯩꯒꯤ ꯎꯆꯤꯁꯤꯅ ꯆꯤꯈꯥꯏꯕ ꯍꯣꯒꯥꯏꯕ ꯅꯠꯇꯦ꯫ ꯑꯩꯒꯤ ꯎꯆꯤꯁꯤꯗꯤ ꯑꯩꯅ ꯃꯀꯣꯟ ꯑꯁꯤꯗ ꯂꯦꯡꯗꯅ ꯍꯥꯞꯇꯨꯅ ꯑꯗꯨꯃꯛ ꯊꯝꯃꯤ꯫" "ꯍꯥꯏ, ꯑꯗꯨꯒ ꯀꯝꯗꯧꯅꯅꯣ ꯆꯦꯡ ꯍꯋꯥꯏ ꯆꯤꯈꯥꯏꯔꯝꯂꯤꯕ ꯀꯌꯥ ꯑꯁꯤꯗꯤ?" "ꯈꯨꯔꯥꯇꯣꯟ, ꯃꯗꯨꯗꯤ ꯑꯇꯣꯞꯄ ꯎꯆꯤ ꯑꯃꯅ ꯑꯣꯏꯔꯝꯒꯅꯤꯌꯦ꯫" "ꯍꯥꯏ, ꯇꯥꯅꯤꯡꯗꯦ ꯑꯉꯥꯡ꯫ ꯎꯆꯤ ꯍꯥꯏꯕꯁꯤꯗꯤ ꯑꯃꯁꯨ ꯑꯃꯁꯨ ꯆꯞ ꯃꯥꯟꯅꯩ꯫ ꯅꯍꯥꯛꯀꯤ ꯎꯆꯤꯁꯤꯅ ꯆꯦꯡ ꯍꯋꯥꯏ ꯆꯥꯊꯣꯛꯇꯦ ꯍꯥꯏꯕꯒꯤ ꯄ꯭ꯔꯃꯥꯟ ꯄꯤꯕ ꯉꯝꯒꯗ꯭ꯔꯥ ꯅꯪ? ꯀꯔꯤꯁꯨ ꯂꯩꯇ꯭ꯔꯕ ꯎꯆꯤ ꯑꯁꯤꯒꯤꯗꯃꯛ ꯆꯤꯟꯊꯛꯇ ꯈꯨꯝꯒꯅꯨ꯫ ꯀꯗꯥꯏ, ꯄꯤꯔꯛꯎ, ꯑꯩ ꯍꯥꯠꯇꯣꯛꯇꯨꯅ ꯍꯨꯟꯗꯣꯛꯈꯤꯒꯦ꯫" "ꯈꯨꯔꯥꯇꯣꯟ, ꯃꯗꯨꯗꯗꯤ ꯇꯧꯕꯤꯒꯅꯨ꯫ ꯑꯩꯒꯤꯗꯤ ꯎꯆꯤ ꯑꯁꯤꯅ ꯑꯩꯒꯤ ꯃꯔꯨꯞ ꯑꯣꯏꯖꯔꯤꯕꯅꯤ꯫ ꯃꯉꯣꯟꯗ ꯑꯋꯥ ꯅꯨꯡꯉꯥꯏ ꯇꯝꯖꯔꯤꯕꯅꯤ꯫" "ꯍꯩꯠ, ꯇꯨꯃꯤꯟ ꯂꯩꯌꯨ, ꯇꯥꯅꯤꯡꯗꯦ꯫ ꯍꯥꯏ, ꯅꯨꯄꯤ, ꯎꯆꯤꯁꯤ ꯃꯨꯜꯂꯨ꯫" ꯃꯗꯣꯝꯆꯥꯅ ꯆꯪꯁꯤꯜꯂꯛꯇꯨꯅ ꯎꯆꯤꯗꯨ ꯃꯨꯟꯅꯕ ꯍꯣꯠꯅꯩ꯫ ꯃꯇꯝ ꯑꯗꯨꯗ ꯁꯨꯏ ꯀꯞꯇꯨꯅ ꯃꯗꯣꯝꯆꯥꯒꯤ ꯃꯈꯣꯡ ꯀꯣꯟꯗꯨꯅ ꯍꯥꯏꯖꯔꯝꯃꯤ꯫ ꯃꯇꯝ ꯑꯗꯨꯗ ꯃꯈꯨꯔꯥꯅ ꯑꯁꯨꯝꯅ ꯍꯥꯏꯔꯛꯈꯤ, "ꯐꯔꯦ꯫ ꯑꯗꯨꯗꯤ ꯅꯪ ꯎꯆꯤꯁꯤꯒ ꯀꯥꯏꯅꯕ ꯉꯝꯂꯣꯏ ꯍꯥꯏꯔꯕꯅꯤꯅ, ꯑꯩꯈꯣꯏꯗꯤ ꯎꯆꯤꯗꯨꯒ ꯌꯨꯝ ꯑꯁꯤꯗ ꯄꯨꯟꯅ ꯂꯩꯃꯤꯟꯅꯕ ꯉꯝꯂꯣꯏ꯫ ꯅꯪꯅ ꯎꯆꯤꯗꯣ ꯍꯨꯟꯗꯣꯛꯈꯤꯕ ꯉꯝꯅꯤ ꯍꯥꯏꯔꯕꯗꯤ ꯌꯨꯝ ꯑꯁꯤꯗ ꯅꯍꯥꯛ ꯂꯩꯕ ꯌꯥꯅꯤ꯫ ꯑꯗꯨꯒ ꯀꯔꯤꯒꯨꯝꯕ ꯉꯝꯂꯣꯏ ꯍꯥꯏꯔꯕꯗꯤ ꯅꯪꯁꯨ ꯌꯨꯝ ꯑꯁꯤꯗ ꯂꯩꯕ ꯌꯥꯔꯣꯏ꯫" ꯁꯨꯏ ꯃꯄꯤ ꯁꯤꯟꯊꯔꯤꯕꯗꯨ ꯇꯩꯊꯣꯛꯏ, ꯑꯗꯨꯒ ꯋꯥꯈꯜ ꯑꯃ ꯂꯥꯛꯂꯝꯃꯤ꯫ ꯃꯍꯥꯛ ꯂꯩ ꯍꯥꯏꯕꯒꯤ ꯃꯤꯁꯤꯡꯅ ꯊꯥꯕꯤꯗꯕ ꯃꯐꯝ ꯑꯁꯤꯗ ꯂꯩꯒꯗꯕꯒꯤ ꯁꯔꯨꯛ ꯑꯇꯣꯞꯄ ꯃꯐꯝꯗ ꯍꯤꯡꯖꯔꯨꯔꯒꯦ ꯈꯜꯂꯛꯇꯨꯅ ꯑꯁꯨꯝꯅ ꯃꯈꯨꯔꯥꯒꯤ ꯋꯥꯐꯝ ꯑꯗꯨꯗ ꯈꯨꯝꯂꯛꯂꯝꯃꯤ꯫ "ꯈꯨꯔꯥꯇꯣꯟ, ꯑꯩꯕꯨ ꯋꯥꯔꯧꯕꯤꯅꯨ꯫ ꯑꯩ ꯎꯆꯤ ꯑꯁꯤꯒ ꯄꯨꯟꯅ ꯑꯇꯣꯞꯄ ꯃꯐꯝꯗ ꯆꯠꯆꯈ꯭ꯔꯒꯦ꯫" ꯃꯗꯣꯝꯆꯥꯅ ꯍꯥꯏꯔꯛꯈꯤ꯫ "ꯑꯦ, ꯅꯪꯅꯕꯨ ꯀꯗꯥꯏꯗ ꯆꯠꯇꯧꯔꯤꯕ? ꯈꯨꯜ ꯑꯁꯤꯗ ꯂꯩꯔꯛ ꯀꯌꯥ ꯂꯩ ꯍꯥꯏꯕ ꯐꯥꯎꯕ ꯈꯪꯂꯝꯂꯣꯏꯗꯕ ꯅꯪꯅ ꯀꯗꯥꯏꯗ ꯆꯠꯇꯧꯔꯤꯕꯅꯣ?" "ꯌꯥꯔꯦ ꯅꯨꯄꯤ, ꯆꯠꯆꯈ꯭ꯔꯁꯅꯨ꯫ ꯐꯅ ꯑꯗꯨꯝ ꯋꯥꯏ ꯁꯪꯂꯦ꯫ ꯅꯪꯅ ꯑꯗꯨꯗ ꯑꯃꯨꯛ ꯃꯄꯨꯛꯅꯤꯡ ꯑꯣꯟꯈꯤꯅꯅꯕ ꯉꯥꯡꯂꯒꯅꯨ꯫" ꯃꯇꯧ ꯑꯁꯨꯝꯅ ꯁꯨꯏ ꯎꯆꯤ ꯑꯗꯨꯒ ꯂꯣꯏꯅꯅ ꯌꯨꯝ ꯑꯗꯨꯗꯒꯤ ꯊꯣꯔꯛꯂꯝꯃꯤ꯫ ꯎꯄꯥꯏ ꯂꯩꯇ꯭ꯔꯕꯗ ꯁꯨꯏ ꯐꯤꯔꯦꯞ ꯑꯁꯤ ꯂꯧꯈꯤꯕꯅꯤ꯫ ꯇꯨꯡꯗ ꯄꯣꯕ ꯅꯝꯕꯣꯈꯥꯎ ꯑꯃꯗ ꯎꯆꯤ ꯌꯥꯎꯕ ꯄꯥꯇ꯭ꯔꯗꯨ ꯍꯥꯞꯆꯤꯜꯂꯤ꯫ ꯑꯗꯨꯒ ꯈꯨꯟꯗꯨ ꯂꯥꯟꯊꯣꯔꯛꯇꯨꯅ ꯎꯃꯪ ꯑꯃꯒꯤ ꯃꯅꯨꯡ ꯆꯪꯂꯛꯂꯝꯃꯤ꯫ ꯃꯍꯥꯛꯅ ꯈꯜꯂꯤ, ꯎꯃꯪ ꯑꯁꯤꯒꯤ ꯋꯥꯡꯃꯗꯗꯤ ꯁꯣꯏꯗꯅ ꯈꯨꯟ ꯑꯃ ꯂꯩꯔꯝꯒꯅꯤ꯫ ꯃꯐꯝ ꯑꯗꯨꯗ ꯑꯅꯧꯕ ꯄꯨꯟꯁꯤ ꯑꯃ ꯍꯤꯡꯂꯨꯔꯒꯦ ꯍꯥꯏꯅ ꯈꯜꯂꯦ꯫ ꯑꯗꯨꯕꯨ ꯁꯨꯛꯈ꯭ꯔꯕ ꯎꯃꯪ ꯑꯗꯨ ꯑꯁꯨꯝ ꯐꯥꯎꯔꯛꯄ ꯃꯇꯝꯗ ꯅꯨꯃꯤꯠ ꯇꯥꯁꯤꯜꯂꯛꯂꯝꯃꯤ꯫ ꯃꯐꯝ ꯆꯥꯕ ꯌꯦꯡꯗꯨꯅ ꯑꯍꯤꯡ ꯂꯦꯛꯅꯅꯕ ꯁꯤꯜꯂꯝꯃꯤ꯫ ꯃꯐꯝ ꯑꯗꯨꯗ ꯑꯃꯨꯛꯁꯨ ꯑꯀꯤꯕ ꯐꯥꯎꯏ꯫ ꯅꯨꯄꯤ ꯃꯆꯥ ꯃꯊꯟꯇ ꯎꯃꯪ ꯑꯁꯤꯗ ꯑꯍꯤꯡ ꯌꯥꯔꯦꯛꯄ ꯍꯥꯏꯕꯁꯤ ꯈꯨꯗꯣꯡ ꯊꯤꯅꯤꯡꯉꯥꯏꯒꯤ ꯃꯁꯛꯅꯤ꯫ ꯁꯥ ꯀꯩ ꯊꯣꯔꯛꯇꯨꯅ ꯃꯈꯣꯏꯒꯤ ꯁꯔꯥꯛ ꯇꯝꯐꯝ ꯑꯣꯏꯈꯤꯒꯗ꯭ꯔꯥ ꯈꯜꯂꯨꯕꯗ ꯄꯥꯈꯠꯄꯁꯨ ꯐꯥꯎꯏ꯫ ꯑꯗꯨꯕꯨ ꯑꯃꯨꯛꯁꯨ ꯃꯗꯨ ꯊꯣꯏꯅ ꯈꯟꯖꯤꯜꯂꯝꯗꯦ꯫ ꯃꯔꯝꯗꯤ ꯃꯍꯥꯛ ꯃꯁꯥꯅ ꯃꯁꯥ ꯑꯁꯤ ꯍꯤꯡꯕꯒꯤ ꯑꯔꯊ ꯂꯩꯇ꯭ꯔꯦ ꯈꯟꯖꯔꯝꯃꯤ꯫ ꯎꯖꯥꯎ ꯑꯃꯒꯤ ꯎꯈꯣꯡꯗ ꯃꯍꯥꯛꯅ ꯄꯨꯔꯛꯄ ꯄꯣꯠꯌꯣꯝ ꯈꯔꯗꯨ ꯄꯨꯊꯣꯛꯇꯨꯅ ꯃꯇꯝꯕꯥꯛꯇ ꯎꯆꯤ ꯌꯥꯎꯕ ꯄꯥꯇ꯭ꯔꯗꯨ ꯊꯝꯂꯝꯃꯤ꯫ ꯑꯁꯨꯝ ꯍꯤꯞꯂꯝꯕꯗꯒꯤ ꯃꯍꯥꯛ ꯇꯨꯝꯊꯣꯛꯈ꯭ꯔꯦ꯫ ꯃꯍꯥꯛꯀꯤ ꯃꯃꯪꯗ ꯑꯣꯟꯊꯣꯛꯄ ꯃꯪ ꯑꯃ ꯃꯪꯂꯝꯃꯤ꯫ ꯂꯥꯏꯔꯝꯂꯦꯟ ꯇꯥꯟꯈ꯭ꯔꯕ ꯃꯍꯥꯛꯀꯤ ꯃꯃꯥ ꯃꯄꯥ ꯑꯅꯤꯃꯛ ꯃꯃꯪ ꯑꯗꯨꯗ ꯃꯍꯥꯛꯀꯤ ꯃꯅꯥꯛꯇ ꯂꯥꯛꯂꯝꯃꯤ, ꯑꯗꯨꯒ ꯍꯥꯏꯔꯝꯃꯤ, "ꯏꯄꯥꯒꯤ ꯏꯕꯦꯝꯃ, ꯏꯆꯥꯗꯤ ꯁꯅꯥꯅꯤ꯫ ꯏꯆꯥꯕꯨ ꯍꯦꯟꯕ ꯇꯥꯏꯕꯪꯄꯥꯜ ꯑꯁꯤꯗ ꯀꯅꯥ ꯑꯃꯠꯇ ꯂꯩꯕ ꯅꯠꯇꯦ꯫ ꯏꯆꯥꯒꯤ ꯆꯝꯖꯕ, ꯃꯤꯉꯣꯟꯗ ꯀꯥꯏꯖꯗꯕ ꯑꯗꯨꯅ ꯅꯣꯡꯃꯗꯤ ꯅꯍꯥꯛ ꯁꯣꯏꯗꯅ ꯃꯁꯛ ꯃꯉꯥꯜ ꯊꯣꯛꯄ ꯃꯤꯑꯣꯏ ꯑꯃꯗꯤ ꯑꯣꯏꯔꯛꯈꯤꯒꯅꯤ꯫ ꯃꯇꯝ ꯑꯗꯨ ꯐꯥꯎꯕꯗꯤ ꯏꯆꯥꯅ ꯅꯤꯡꯍꯟꯅꯕ ꯂꯩꯇꯅ ꯍꯣꯠꯅꯈꯣ꯫ ꯑꯩꯈꯣꯏꯅ ꯇꯥꯏꯕꯪꯄꯥꯟꯗ ꯍꯤꯡꯂꯤꯉꯩꯗ ꯏꯆꯥꯒꯤꯅꯤ ꯍꯥꯏꯗꯨꯅ ꯂꯟ-ꯊꯨꯝ ꯀꯌꯥ ꯇꯨꯡꯁꯤꯟꯕꯤꯔꯝꯕ ꯉꯝꯗ꯭ꯔꯕꯁꯨ, ꯑꯩꯈꯣꯏꯒꯤ ꯑꯋꯥꯕꯁꯤ ꯏꯁꯣꯔ ꯃꯍꯥꯛꯅ ꯎꯕꯤꯗꯨꯅ ꯏꯆꯥꯒꯤꯗꯃꯛ ꯂꯟ-ꯊꯨꯝ ꯀꯌꯥ ꯁꯤꯟꯅꯒꯗꯧꯔꯤ꯫ ꯑꯗꯨꯕꯨ ꯈꯟꯊꯕ ꯋꯥꯠꯄ ꯃꯤꯑꯣꯏ ꯃꯄꯣꯛꯅꯤ꯫ ꯆꯦꯛꯁꯤꯟꯅ ꯃꯨꯟꯅ ꯈꯟꯗꯨꯅ ꯂꯟ-ꯊꯨꯝ ꯑꯗꯨꯕꯨ ꯐꯪꯅꯅꯕ ꯆꯣꯛꯊꯕ ꯂꯩꯇꯅ ꯍꯣꯠꯅꯧ꯫" ꯑꯁꯤ ꯍꯥꯏꯔꯝꯗꯨꯅ ꯃꯃꯥꯒ ꯃꯄꯥꯒꯗꯨ ꯃꯥꯡꯈ꯭ꯔꯦ꯫ ꯁꯨꯏ ꯀꯞꯂ ꯀꯞꯂꯗꯨꯅ ꯃꯃꯥꯒ ꯃꯄꯥꯒꯕꯨ ꯀꯧꯖꯔꯝꯃꯤ꯫ ꯇꯥꯏꯕꯪ ꯐꯥꯎꯅ ꯀꯞꯇꯨꯅ ꯀꯧꯔꯨꯕ ꯑꯣꯏꯕꯅ ꯁꯨꯏ ꯃꯤꯠꯀꯞ ꯊꯣꯔꯛꯂꯝꯃꯤ꯫ ꯃꯍꯥꯛꯅ ꯃꯤꯠꯀꯞ ꯊꯣꯔꯛꯄꯗꯗꯤ ꯅꯣꯡ ꯄꯨꯡꯉꯥꯟ ꯉꯥꯜꯂꯝꯂꯦ꯫ ꯅꯨꯃꯤꯠꯀꯤ ꯃꯁꯦꯛ ꯃꯉꯥꯜꯅ ꯌꯩꯕ ꯃꯇꯝꯗ ꯃꯍꯥꯛ ꯃꯃꯤꯠ ꯊꯛꯂꯝꯃꯤ꯫ ꯂꯣꯏꯅꯅ ꯃꯇꯝꯕꯥꯛꯇ ꯂꯩꯔꯤꯕ ꯄꯥꯇ꯭ꯔ ꯑꯗꯨꯗ ꯌꯥꯎꯔꯤꯕ ꯎꯆꯤ ꯑꯉꯧꯕ ꯑꯗꯨꯁꯨ ꯅꯨꯡꯁꯥꯒꯤ ꯃꯩꯁꯥ ꯑꯃꯗꯤ ꯃꯉꯥꯜ ꯑꯗꯨꯗ ꯍꯩꯅꯗꯗꯨꯅ ꯍꯪꯒꯠ ꯍꯟꯗꯥ ꯀꯣꯏꯆꯦꯟ ꯆꯦꯜꯂꯝꯃꯤ꯫ ꯁꯨꯏ ꯍꯧꯒꯠꯇꯨꯅ ꯃꯄꯣꯠ ꯃꯆꯩ ꯌꯣꯝꯁꯤꯜꯂꯤ, ꯑꯗꯨꯒ ꯎꯃꯪ ꯑꯗꯨ ꯂꯥꯟꯊꯣꯛꯅꯅꯕ ꯌꯥꯝꯅ ꯀꯟꯅ ꯍꯣꯠꯅꯗꯨꯅ ꯂꯥꯛꯂꯝꯃꯤ꯫ ꯎꯃꯪ ꯂꯝꯕꯤ ꯑꯗꯨꯗ ꯀꯩ ꯅꯣꯡꯁꯥꯅ ꯈꯣꯡꯕꯒꯤ ꯈꯣꯟꯖꯦꯜ ꯇꯥꯔꯛꯂꯝꯃꯤ꯫ ꯃꯔꯛ ꯑꯗꯨꯗ ꯅꯨꯡꯁꯤ ꯅꯨꯡꯁꯤꯔꯕ ꯎꯆꯦꯛ ꯀꯌꯥꯅ ꯀꯣꯛꯊꯛꯇ ꯄꯥꯏꯗꯨꯅ ꯏꯁꯩ ꯀꯌꯥ ꯁꯛꯄꯒꯨꯝ ꯈꯣꯡꯂꯛꯂꯤꯕ ꯑꯗꯨ ꯇꯥꯕꯗ ꯁꯨꯏ ꯑꯋꯥꯕ ꯈꯔ ꯃꯈꯩꯗꯤ ꯀꯥꯎꯊꯣꯛꯆꯔꯝꯃꯤ꯫ ꯑꯗꯨꯕꯨ ꯃꯔꯛ ꯃꯔꯛꯇ ꯀ꯭ꯋꯥꯛ ꯑꯃꯗꯤ ꯂꯪꯖꯥꯅ ꯎꯖꯥꯎꯁꯤꯡꯒꯤ ꯎꯁꯥꯗ ꯇꯣꯡꯗꯨꯅ ꯃꯉꯣꯟꯗ ꯌꯦꯡꯗꯨꯅ ꯈꯣꯡꯂꯛꯄ ꯑꯗꯨꯗꯗꯤ ꯃꯍꯥꯛ ꯄꯥꯈꯠꯄ ꯐꯥꯎꯔꯝꯃꯤ꯫ ꯃꯇꯧ ꯑꯁꯨꯝꯅ ꯎꯃꯪꯗꯨ ꯎꯆꯤꯟ ꯅꯥꯆꯤꯟꯅ ꯂꯥꯟꯊꯣꯔꯛꯂꯦ꯫ ꯎꯃꯪ ꯍꯦꯛ ꯂꯣꯏꯔꯛꯄ ꯑꯗꯨꯗ ꯆꯦꯛꯄꯜꯅ ꯂꯝ 30-40ꯃꯨꯛ ꯋꯥꯡꯕ ꯑꯃꯗꯤ ꯌꯦꯠ ꯑꯣꯏ ꯑꯅꯤꯗꯁꯨ ꯃꯤꯠꯀꯤ ꯃꯤꯠꯌꯦꯡ ꯇꯥꯝꯅ ꯁꯟꯗꯣꯛꯇꯨꯅ ꯈꯥꯔꯝꯕ ꯆꯦꯛꯄꯜ ꯑꯃ ꯊꯦꯡꯅꯔꯝꯃꯤ꯫ ꯃꯗꯨ ꯎꯔꯨꯕꯗ ꯃꯍꯥꯛ ꯑꯉꯛꯄ ꯐꯥꯎꯏ꯫ ꯑꯗꯨꯕꯨ ꯊꯪꯅꯕ ꯃꯤꯀꯨꯞ ꯑꯗꯨꯗ ꯃꯍꯥꯛ ꯅꯤꯡꯕ ꯀꯥꯏꯔꯝꯃꯤ꯫ ꯃꯔꯝꯗꯤ ꯃꯍꯥꯛꯅ ꯋꯥꯅ ꯎꯃꯪ ꯐꯥꯎꯗꯨꯅ ꯂꯥꯛꯂꯤꯕ ꯑꯁꯤ ꯀꯥꯟꯅꯕ ꯐꯪꯂꯣꯏꯗꯧꯔꯦ꯫ ꯀꯗꯥꯏꯗꯕꯨ, ꯀꯔꯝꯕ ꯃꯐꯝꯗꯕꯨ ꯆꯠꯀꯗꯕꯅꯣ ꯈꯪꯗ꯭ꯔꯦ꯫ ꯑꯃꯨꯛ ꯑꯁꯨꯛ ꯁꯨꯛꯈ꯭ꯔꯕ ꯇꯝꯊꯤꯔꯕ ꯎꯃꯪ ꯑꯗꯨꯕꯨ ꯐꯥꯎꯗꯨꯅ ꯍꯟꯒꯗꯕꯁꯨ ꯀꯤꯔꯦ꯫ ꯎꯄꯥꯏ ꯂꯩꯇ꯭ꯔꯕꯗ ꯃꯍꯥꯛ ꯀꯞꯂꯤ ꯀꯞꯂꯤ ꯐꯝꯊꯔꯛꯂꯝꯃꯤ꯫ ꯆꯦꯛꯄꯜ ꯑꯗꯨꯗ ꯉꯥꯊꯗꯨꯅ ꯐꯝꯃꯤ꯫ ꯑꯗꯨꯒ ꯎꯆꯤ ꯑꯗꯨꯗ ꯌꯦꯡꯂꯗꯨꯅ ꯑꯁꯨꯝꯅ ꯍꯥꯏꯖꯔꯝꯃꯤ, "ꯍꯧꯖꯤꯛꯇꯤ ꯑꯩꯒꯤ ꯆꯠꯐꯝ ꯂꯩꯇ꯭ꯔꯦ꯫ ꯍꯧꯖꯤꯛꯄꯨ ꯑꯩꯕꯨ ꯀꯗꯥꯏꯗ ꯆꯠꯂꯨꯒꯗꯧꯔꯤꯕꯅꯣ? ꯆꯦꯛꯄꯜ ꯑꯁꯤ ꯂꯥꯟꯊꯣꯛꯇꯨꯅ ꯆꯠꯀꯦ ꯍꯥꯏꯕꯗꯨꯁꯨ ꯆꯦꯛꯄꯜ ꯑꯁꯤꯗꯤ ꯑꯇꯤꯌꯥ ꯄꯛꯅ ꯋꯥꯡꯏ꯫ ꯑꯗꯨꯒ ꯅꯥꯛ ꯌꯦꯠꯇꯁꯨ ꯆꯦꯛꯄꯜ ꯑꯁꯤꯒꯤ ꯆꯤꯗꯥꯏ ꯊꯪꯕ ꯁꯔꯨꯛ ꯑꯗꯨꯗꯤ ꯎꯕ ꯐꯪꯗ꯭ꯔꯦ꯫ ꯑꯩ ꯎꯄꯥꯏ ꯂꯩꯇ꯭ꯔꯦ꯫ ꯅꯍꯥꯛꯀ ꯃꯔꯨꯞ ꯑꯣꯏꯗꯨꯅ ꯋꯥꯈꯜ ꯄꯣꯊꯥꯒꯗꯕꯁꯨ ꯑꯩ ꯍꯧꯖꯤꯛ ꯀꯔꯤ ꯇꯧꯔꯨꯅꯤ? ꯃꯐꯝ ꯑꯁꯤꯗꯗꯤ ꯀꯔꯤꯕꯨ ꯆꯥꯗꯨꯅ ꯍꯤꯡꯒꯅꯤ? ꯆꯥꯗꯅ ꯁꯤꯕꯁꯨ ꯁꯤꯔꯅꯤ꯫ ꯑꯗꯨꯅ ꯅꯍꯥꯛꯇꯤ ꯃꯐꯝ ꯑꯁꯤꯗꯒꯤ ꯅꯨꯡꯉꯥꯏꯅ ꯅꯅꯤꯡꯇꯝꯅ ꯍꯤꯡꯖꯈ꯭ꯔꯣ꯫" ꯋꯥꯍꯩꯁꯤꯡꯁꯤ ꯍꯥꯏꯗꯨꯅ ꯎꯆꯤꯗꯨ ꯄꯥꯇ꯭ꯔ ꯑꯗꯨꯗꯒꯤ ꯂꯧꯊꯣꯛꯅꯕ ꯍꯣꯠꯅꯕꯗ ꯃꯅꯥꯗ ꯁꯤꯔꯤꯕ ꯁꯅꯥꯗꯨ ꯃꯍꯥꯛꯀꯤ ꯃꯁꯝꯗ ꯄꯟꯕꯗ ꯆꯩꯅꯥ ꯐꯥꯎꯔꯗꯨꯅ ꯎꯆꯤ ꯌꯥꯎꯕ ꯄꯥꯇ꯭ꯔꯗꯨ ꯂꯩꯕꯥꯛ ꯃꯈꯥꯗ ꯈꯪꯊꯥ ꯊꯥꯗꯔꯝꯃꯤ꯫ ꯃꯇꯝ ꯑꯗꯨꯗ ꯎꯆꯤꯗꯨ ꯀꯥꯏꯔꯕ ꯄꯥꯇ꯭ꯔ ꯑꯗꯨꯗꯒꯤ ꯇꯞꯅ ꯊꯣꯔꯛꯂꯦ꯫ ꯃꯇꯥꯡ ꯑꯗꯨꯗ ꯁꯨꯏ ꯃꯅꯥꯀꯣꯡꯗꯒꯤ ꯁꯅꯥꯗꯨ ꯂꯧꯊꯣꯛꯅꯕ ꯍꯣꯠꯅꯗꯨꯅ ꯎꯆꯤꯗꯨꯅ ꯊꯣꯔꯛꯄꯗꯨ ꯌꯦꯡꯂꯝꯃꯤ꯫ ꯇꯞꯅ ꯊꯣꯔꯛꯂꯝꯕ ꯎꯆꯤ ꯑꯗꯨ ꯁꯔꯪꯒꯤ ꯁꯪꯁꯥꯔꯗꯨ ꯀꯣꯛꯇꯨꯅ ꯃꯅꯤꯡ ꯇꯝꯂꯛꯄ ꯑꯗꯨꯗ ꯆꯤꯛ ꯆꯤꯛ ꯂꯥꯎꯅ ꯈꯣꯡꯂꯛꯇꯨꯅ ꯃꯥꯏꯀꯩ ꯁꯂꯥꯏ ꯈꯪꯗꯅ ꯆꯦꯟꯕ ꯍꯧꯔꯛꯂꯝꯃꯤ꯫ ꯃꯇꯝ ꯑꯗꯨꯗ ꯁꯨꯏ ꯀꯤꯔꯗꯨꯅ ꯃꯈꯨꯠꯇꯨ ꯅꯤꯛꯂꯨꯕ ꯃꯇꯝꯗ ꯃꯅꯥꯗ ꯁꯤꯔꯤꯕ ꯁꯅꯥꯗꯨ ꯂꯩꯃꯥꯏꯗ ꯇꯥꯈ꯭ꯔꯦ꯫ ꯂꯩꯃꯥꯏꯗ ꯇꯥꯔꯛꯄ ꯑꯗꯨꯒ ꯇꯥꯟꯖꯥ ꯌꯥꯝꯅ ꯆꯥꯅꯅ ꯎꯆꯤ ꯑꯗꯨꯒꯤ ꯌꯦꯠ ꯊꯪꯕ ꯃꯈꯣꯡꯗ ꯁꯅꯥ ꯑꯗꯨ ꯁꯤꯖꯤꯟꯈ꯭ꯔꯦ꯫ ꯃꯗꯨꯗ ꯁꯨꯏ ꯇꯞꯅ ꯎꯆꯤ ꯑꯗꯨꯕꯨ ꯐꯥꯒꯗꯕꯒꯤ ꯍꯣꯠꯅꯩ, ꯑꯗꯨꯕꯨ ꯎꯆꯤ ꯑꯗꯨꯅꯗꯤ ꯁꯨꯏꯒꯤ ꯃꯑꯣꯡ ꯑꯗꯨꯗ ꯀꯤꯔꯝꯃꯤ꯫ ꯍꯥꯟꯅꯗꯒꯤ ꯍꯦꯟꯅ ꯑꯀꯟꯕ ꯁꯇ꯭ꯔ ꯑꯃꯗ ꯀꯣꯏꯆꯦꯟ ꯆꯦꯜꯂꯝꯃꯤ꯫ ꯁꯨꯏ ꯄꯥꯛꯊꯗꯨꯅ ꯎꯆꯤ ꯑꯗꯨꯕꯨ ꯐꯥꯅꯅꯕ ꯂꯥꯛꯅꯩ꯫ ꯑꯗꯨꯕꯨ ꯈꯪꯍꯧꯗꯅ ꯆꯦꯛꯄꯜ ꯑꯗꯨꯒꯤ ꯃꯈꯣꯡꯗ ꯑꯍꯣꯕ ꯃꯆꯥ ꯑꯃ ꯂꯩꯔꯝꯕꯗꯒꯤ ꯎꯆꯤ ꯑꯗꯨ ꯑꯍꯣꯕ ꯃꯅꯨꯡ ꯑꯗꯨꯗ ꯆꯪꯁꯤꯟꯈ꯭ꯔꯦ꯫ ꯁꯨꯏ ꯍꯨꯃꯥꯡ ꯃꯄꯤ ꯀꯥꯡꯂꯦ꯫ ꯂꯩꯃꯥꯏꯗ ꯎꯞꯊꯗꯨꯅ ꯑꯍꯣꯕ ꯃꯈꯨꯟ ꯑꯗꯨꯗ ꯌꯦꯡꯂꯨꯕ ꯃꯇꯝꯗꯗꯤ ꯀꯔꯤꯁꯨ ꯎꯗ꯭ꯔꯦ, ꯑꯃꯝꯕ ꯅꯠꯇꯅ꯫ ꯃꯍꯥꯛ ꯑꯃꯨꯛ ꯐꯝꯃꯤ, ꯃꯀꯣꯛ ꯄꯥꯏꯗꯨꯅ ꯋꯥꯈꯜ ꯌꯥꯝꯅ ꯅꯨꯡꯉꯥꯏꯇꯅ ꯀꯞꯊꯣꯔꯛꯂꯝꯃꯤ꯫ "ꯏꯃꯥ, ꯄꯥꯕ, ꯅꯈꯣꯏ ꯑꯅꯤꯅ ꯑꯩꯒꯤꯅꯤ ꯍꯥꯏꯅ ꯇꯝꯕꯤꯔꯝꯕ ꯄꯣꯠꯁꯛ ꯑꯗꯨ ꯑꯩꯅ ꯅꯈꯣꯏꯃꯛꯅꯤ ꯈꯟꯗꯨꯅ ꯂꯣꯏꯅꯖꯔꯝꯕꯗꯨ ꯉꯁꯤꯗꯤ ꯑꯩꯒꯤ ꯏꯐꯝꯗꯒꯤ ꯃꯥꯡꯈ꯭ꯔꯦ꯫ ꯍꯧꯖꯤꯛꯇꯤ ꯅꯈꯣꯏꯒꯤꯅꯤ ꯍꯥꯏꯕ ꯑꯩꯒꯤ ꯏꯐꯝꯗ ꯀꯔꯤꯁꯨ ꯂꯩꯇ꯭ꯔꯦ꯫ ꯑꯩꯕꯨ ꯋꯥꯔꯧꯒꯅꯨꯀꯣ, ꯏꯃꯥ, ꯄꯥꯕ꯫" ꯑꯗꯨꯒ ꯑꯃꯨꯛꯁꯨ ꯃꯍꯥꯛ ꯃꯄꯤ ꯇꯩꯊꯣꯛꯏ꯫ ꯑꯗꯨꯒ ꯁꯥꯎꯔꯞꯅ ꯑꯁꯨꯝꯅ ꯑꯃꯨꯛ ꯑꯍꯣꯕ ꯑꯗꯨꯗ ꯌꯦꯡꯗꯨꯅ ꯍꯥꯏꯔꯝꯃꯤ, "ꯑꯩꯅ ꯅꯪꯕꯨ ꯀꯟꯕꯤꯔꯛꯈꯤꯕ, ꯅꯍꯥꯛꯀꯤ ꯅꯊ꯭ꯋꯥꯏꯕꯨ ꯀꯟꯕꯤꯔꯛꯇꯨꯅ ꯅꯪꯕꯨ ꯅꯨꯡꯉꯥꯏꯅ ꯊꯝꯕꯤꯔꯛꯄ ꯑꯗꯨꯒꯤ ꯃꯍꯩꯔꯥ ꯅꯪꯅ ꯉꯁꯤ ꯑꯩꯉꯣꯟꯗ ꯄꯤꯔꯝꯂꯤꯕꯁꯦ? ꯆꯨꯝꯅ ꯅꯅꯤꯡ ꯇꯝꯖꯈ꯭ꯔꯣ ꯍꯥꯏꯗꯨꯅ ꯊꯥꯗꯣꯛꯄꯤꯔꯕ ꯑꯁꯤ ꯐꯥꯎꯕ ꯄꯦꯟꯗ꯭ꯔꯗꯨꯅ ꯑꯩꯒꯤ ꯏꯃꯥ ꯏꯄꯥꯒꯤ ꯑꯃꯠꯇ ꯉꯥꯏꯔꯕ ꯂꯟ ꯑꯁꯤꯕꯨ ꯍꯨꯗꯨꯅ ꯄꯨꯈ꯭ꯔꯤꯕ ꯅꯍꯥꯛꯇꯤ ꯁꯥꯞ ꯀꯌꯥꯅ ꯌꯣꯝꯗꯨꯅ ꯃꯄꯣꯛ ꯈꯨꯗꯤꯡ ꯎꯆꯤ ꯍꯥꯏꯕ ꯃꯄꯣꯛ ꯑꯗꯨꯗꯒꯤ ꯍꯦꯜꯂꯒꯅꯨ꯫" ꯑꯁꯨꯝꯅ ꯁꯨꯏ ꯌꯥꯝꯅ ꯁꯥꯎꯅ ꯍꯧꯒꯠꯇꯨꯅ ꯃꯍꯥꯛꯀꯤ ꯄꯣꯠꯌꯣꯝꯗꯨ ꯄꯥꯏꯗꯨꯅ ꯃꯐꯝ ꯑꯃꯗ ꯈꯣꯡꯁꯥꯟꯅꯅꯕ ꯁꯦꯝ ꯁꯥꯔꯝꯃꯤ꯫ ꯑꯗꯨꯕꯨ ꯅꯥꯛ ꯌꯦꯠ ꯍꯟꯗꯨꯅ ꯌꯦꯡꯕ ꯃꯇꯝꯗ ꯃꯍꯥꯛꯀꯤ ꯂꯝꯕꯤ ꯑꯃꯠꯇ ꯂꯩꯇꯦ꯫ ꯃꯇꯝ ꯑꯗꯨꯗ ꯑꯃꯨꯛꯁꯨ ꯅꯤꯡꯍꯟꯅꯕ ꯄꯣꯛꯂꯝꯃꯤ꯫ ꯃꯇꯥꯡ ꯑꯁꯤꯗꯗꯤ ꯃꯍꯥꯛ ꯋꯥꯈꯜ ꯑꯃ ꯂꯥꯛꯂꯦ꯫ ꯍꯧꯖꯤꯛ ꯐꯥꯎꯕ ꯎꯆꯤ ꯑꯗꯨꯅ ꯑꯍꯣꯕ ꯃꯈꯨꯜꯗꯒꯤ ꯊꯣꯔꯛꯇ꯭ꯔꯤꯕ ꯑꯁꯤ ꯑꯍꯣꯕꯁꯤ ꯃꯅꯨꯡꯗ ꯌꯥꯝꯅ ꯆꯥꯎꯔꯝꯕ ꯅꯠꯇ꯭ꯔꯒꯅ ꯃꯗꯨꯅ ꯑꯇꯣꯞꯄ ꯃꯐꯝ ꯑꯃꯗ ꯁꯣꯏꯗꯅ ꯁꯝꯅꯔꯝꯒꯅꯤ ꯍꯥꯏꯕꯁꯤ ꯃꯍꯥꯛꯅ ꯈꯜꯂꯛꯂꯝꯃꯤ꯫ ꯃꯍꯥꯛ ꯎꯄꯥꯏ ꯑꯃ ꯊꯤꯔꯛꯄ ꯃꯇꯝꯗ ꯃꯍꯥꯛꯅ ꯄꯨꯔꯛꯂꯤꯕ ꯄꯣꯠꯌꯣꯝꯁꯤꯡ ꯑꯗꯨ ꯑꯃꯃꯝꯇꯪ ꯂꯧꯊꯣꯛꯇꯨꯅ ꯃꯈꯨꯠ ꯑꯅꯤꯃꯛꯀꯤ ꯈꯨꯇꯨꯝꯗ ꯐꯤꯅ ꯃꯌꯣꯝ ꯃꯌꯣꯝ ꯌꯣꯝꯁꯤꯜꯂꯝꯃꯤ꯫ ꯑꯗꯨꯒ ꯆꯦꯛꯄꯜ ꯑꯗꯨꯒꯤ ꯑꯍꯣꯕ ꯃꯐꯝ ꯑꯗꯨꯋꯥꯏꯗ ꯉꯝꯖꯕꯤ ꯃꯑꯣꯡꯗ ꯀꯤꯟꯅ ꯁꯨꯕ ꯊꯤꯟꯕ ꯍꯧꯔꯛꯂꯝꯃꯤ꯫ ꯌꯥꯝꯅ ꯊꯥꯖꯗꯅ ꯆꯦꯛꯄꯜ ꯑꯗꯨꯒꯤ ꯑꯍꯣꯕ ꯃꯐꯝꯗꯨ ꯅꯤꯛꯄ ꯑꯃꯗꯤ ꯃꯩ ꯆꯠꯄ ꯍꯧꯔꯛꯂꯝꯃꯤ꯫ ꯁꯨꯏ ꯍꯦꯟꯅ ꯍꯦꯟꯅ ꯊꯧꯅꯥ ꯂꯥꯛꯄꯗꯒꯤ ꯑꯔꯩꯕ ꯄꯥꯡꯒꯜ ꯄꯨꯊꯣꯛꯇꯨꯅ ꯊꯤꯟꯕ ꯍꯧꯔꯛꯄꯗ ꯆꯦꯛꯄꯜ ꯑꯗꯨꯒꯤ ꯆꯦꯛ ꯀꯌꯥ ꯀꯌꯥ ꯅꯤꯡꯈꯥꯏꯔꯛꯇꯨꯅ ꯀꯦꯜꯂꯛꯂꯝꯃꯤ꯫ ꯃꯅꯨꯡ ꯑꯗꯨꯗꯗꯤ ꯁꯨꯝ ꯁꯨꯝ ꯑꯍꯣꯕꯗꯨ ꯆꯥꯎꯊꯣꯔꯛꯂꯝꯃꯤ, ꯑꯗꯨꯒ ꯃꯉꯥꯜ ꯑꯃꯁꯨ ꯎꯔꯛꯂꯝꯃꯤ꯫ ꯃꯍꯥꯛꯅ ꯑꯥꯁꯥ ꯂꯥꯛꯇꯨꯅ ꯆꯦꯛꯄꯜ ꯑꯗꯨꯒꯤ ꯋꯥꯡꯃꯒꯤ ꯁꯪꯁꯥꯔ ꯑꯃ ꯁꯣꯏꯗꯅ ꯊꯦꯡꯅꯔꯒꯅꯤ ꯈꯜꯂꯗꯨꯅ ꯍꯣꯒꯥꯏꯔꯛꯄ ꯃꯇꯝꯗꯗꯤ ꯀꯥꯏꯅꯊꯪꯗꯗꯤ ꯑꯆꯧꯕ ꯀꯣꯝ ꯑꯃꯗ ꯁꯅꯥ ꯂꯨꯄꯥ ꯃꯅꯤ ꯃꯨꯛꯇꯥꯅ ꯄꯤꯛ ꯊꯟꯕ ꯃꯐꯝ ꯑꯃ ꯊꯦꯡꯅꯔꯝꯃꯤ꯫ ꯃꯐꯝ ꯑꯗꯨꯗ ꯃꯍꯥꯛꯀꯤ ꯁꯅꯥ ꯑꯗꯨꯁꯨ ꯇꯥꯗꯨꯅ ꯂꯩꯔꯝꯃꯤ꯫ ꯑꯗꯨꯒ ꯃꯅꯥꯛ ꯑꯗꯨꯗꯁꯨ ꯃꯍꯥꯛꯀꯤ ꯎꯆꯤꯗꯨ ꯂꯩꯔꯝꯂꯦ꯫ ꯁꯨꯏ ꯉꯛꯄꯅ ꯂꯣꯏꯈ꯭ꯔꯦ꯫ ꯎꯆꯤ ꯑꯗꯨꯕꯨ ꯄꯝꯈꯠꯇꯨꯅ ꯃꯍꯥꯛꯅ ꯁꯥꯞ ꯁꯣꯜꯂꯨꯕꯗꯨ ꯂꯥꯜꯂꯦ ꯍꯥꯏꯅ ꯍꯥꯏꯖꯔꯝꯃꯤ꯫ ꯑꯗꯨꯒ ꯎꯆꯤ ꯑꯗꯨꯗꯤ ꯃꯐꯝ ꯑꯗꯨꯗꯒꯤ ꯑꯇꯣꯞꯄ ꯃꯈꯨꯟ ꯑꯃꯗ ꯐꯥꯎ ꯐꯥꯎꯗꯨꯅ ꯑꯗꯨꯃꯛ ꯆꯠꯈ꯭ꯔꯦ꯫ ꯁꯨꯏ ꯁꯅꯥ ꯂꯨꯄꯥ ꯀꯌꯥꯗꯨ ꯇꯥꯁꯤꯟ ꯈꯣꯝꯖꯤꯟꯖꯗꯨꯅ ꯆꯦꯛꯄꯜ ꯑꯗꯨꯒꯤ ꯋꯥꯡꯃ ꯑꯗꯨꯗ ꯊꯣꯔꯛꯂꯦ꯫ ꯃꯍꯥꯛꯅ ꯊꯣꯔꯛꯂꯤꯕ ꯃꯐꯝ ꯑꯗꯨꯗꯤ ꯃꯈꯣꯏꯅ ꯍꯥꯟꯅ ꯂꯩꯔꯝꯕ ꯂꯝꯗꯝ ꯑꯗꯨꯗꯒꯤ ꯍꯦꯟꯅ ꯐꯖꯔꯕ ꯂꯩꯕꯥꯛ ꯑꯃ ꯑꯣꯏꯔꯝꯂꯦ꯫ ꯑꯗꯨꯒ ꯁꯅꯥ ꯂꯨꯄꯥ ꯑꯗꯨꯅ ꯃꯐꯝ ꯑꯗꯨꯒꯤ ꯅꯤꯡꯊꯧꯅ ꯀꯔꯤꯒꯨꯝꯕ ꯌꯦꯛꯅꯕꯅ ꯂꯥꯟ ꯇꯥꯁꯤꯜꯂꯛꯂꯕꯁꯨ, ꯁꯅꯥ ꯂꯨꯄꯥꯗꯨ ꯄꯨꯗꯨꯅ ꯑꯇꯣꯞꯄ ꯃꯐꯝꯗ ꯆꯦꯟꯈꯤꯅꯕ ꯌꯥꯅꯕ ꯄꯩꯁꯤꯟꯗꯨꯅ ꯊꯝꯕ ꯑꯣꯏꯔꯝꯃꯤ꯫ ꯑꯗꯨꯕꯨ ꯏꯁꯣꯔꯒꯤ ꯅꯣꯡꯗꯝꯈꯣꯜꯅ ꯂꯥꯏꯔꯕ, ꯀꯅꯥꯁꯨ ꯂꯩꯖꯗ꯭ꯔꯕ ꯁꯨꯏꯒꯤ ꯃꯐꯝꯗ ꯁꯤꯟꯅꯕ ꯑꯣꯏꯔꯝꯈꯤ꯫ ꯃꯁꯤꯒꯤ ꯃꯇꯨꯡꯗꯗꯤ ꯁꯨꯏ ꯁꯦꯜ ꯊꯨꯝ ꯑꯗꯨꯒꯤ ꯃꯇꯦꯡꯅ ꯃꯃꯥ ꯃꯄꯥꯅ ꯊꯝꯕꯤꯔꯝꯕ ꯐꯤ ꯇꯨꯕꯒꯤ ꯐꯣꯠꯄꯒꯤ ꯁꯤꯟꯐꯝ ꯑꯗꯨꯒꯤꯗꯃꯛ ꯗꯨꯀꯥꯟ ꯍꯥꯡꯗꯨꯅ ꯅꯨꯡꯉꯥꯏꯅ ꯂꯦꯟꯈꯤꯔꯝꯃꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫ ꯃꯊꯥꯏ ꯊꯥꯏꯅ ꯃꯃꯥꯡꯉꯩꯗ ꯑꯆꯧꯕ ꯂꯩꯕꯥꯛ ꯑꯃꯗ ꯁꯨꯜꯇꯥꯟ ꯑꯃꯅ ꯄꯥꯟꯗꯨꯅ ꯌꯥꯝꯅ ꯅꯨꯡꯉꯥꯏꯅ ꯂꯩꯔꯝꯃꯤ꯫ ꯃꯍꯥꯛꯀꯤ ꯃꯆꯥꯅꯨꯄꯥ ꯑꯍꯨꯝ ꯂꯩꯔꯝꯃꯤ꯫ ꯑꯍꯟꯗꯨꯅ ꯍꯨꯏꯁꯦꯟ, ꯌꯥꯏꯃꯗꯨꯅ ꯑꯂꯤ ꯑꯃꯗꯤ ꯑꯇꯣꯝꯕꯗꯨꯅ ꯑꯍꯃꯗ ꯀꯧꯔꯝꯃꯤ꯫ ꯃꯈꯣꯏ ꯑꯍꯨꯝꯃꯛ ꯁꯕꯥꯟ ꯃꯨꯔꯇꯤ ꯌꯥꯝꯅ ꯁꯨꯝꯃꯤ꯫ ꯅꯨꯄꯥꯗ ꯅꯨꯄꯥꯅꯤ ꯍꯥꯏꯕꯗ ꯍꯥꯏꯃꯟꯕ ꯊꯣꯛꯂꯣꯏ꯫ ꯑꯗꯨꯒ ꯃꯈꯣꯏꯒ ꯈꯪꯅ ꯆꯥꯟꯅꯕ ꯃꯈꯨꯔꯥ ꯑꯃꯒꯤ ꯃꯆꯥꯅꯨꯄꯤ ꯅꯨꯔ ꯅꯤꯍꯥꯔ ꯀꯧꯕꯤ ꯃꯁꯛ ꯃꯇꯧ ꯆꯪꯈꯣꯜꯂꯕꯤ ꯅꯨꯄꯤ ꯑꯃꯁꯨ ꯃꯈꯣꯏꯗ ꯂꯩꯔꯝꯃꯤ꯫ ꯃꯍꯥꯛꯅ ꯃꯐꯝ ꯑꯁꯤꯗ ꯂꯩꯔꯛꯂꯤꯕꯁꯤ ꯃꯍꯥꯛꯀꯤ ꯃꯄꯥꯕꯨꯡ ꯑꯗꯨꯅ ꯂꯩꯈꯤꯗ꯭ꯔꯕ ꯃꯇꯨꯡꯗ ꯅꯥꯏꯇꯣꯝ ꯂꯩꯕꯅ ꯁꯨꯜꯇꯥꯟ ꯑꯗꯨꯅ ꯃꯍꯥꯛꯀꯤ ꯃꯅꯥꯛꯇ ꯂꯩꯖꯔꯁꯅꯨ ꯈꯟꯅ ꯄꯨꯔꯛꯈꯤꯕꯅꯤ꯫ ꯄꯥꯈꯪ ꯂꯩꯁꯥ ꯂꯣꯏꯅꯃꯛ ꯐꯥꯅꯔꯕꯅꯤꯅ ꯅꯨꯔ ꯅꯤꯍꯔꯁꯨ ꯁꯨꯜꯇꯥꯟ ꯑꯗꯨꯅ ꯃꯍꯥꯛꯀꯤ ꯃꯆꯥꯅꯨꯄꯥ ꯑꯍꯨꯝꯗꯨꯒꯤ ꯃꯅꯨꯡꯗ ꯑꯃꯗ ꯂꯨꯍꯣꯡꯗꯨꯅ ꯊꯝꯕ ꯄꯥꯝꯂꯝꯃꯤ꯫ ꯑꯗꯨꯕꯨ ꯂꯨꯔꯤꯕꯗꯤ ꯃꯆꯥꯅꯨꯄꯥ ꯑꯍꯨꯝꯃꯛꯅ ꯅꯨꯔ ꯅꯤꯍꯥꯔꯕꯨ ꯄꯥꯝꯖꯔꯝꯃꯤ꯫ ꯃꯥꯒꯤ ꯃꯥꯒꯤ ꯅꯨꯄꯤ ꯑꯣꯏꯅꯤꯡꯕꯅ ꯁꯨꯜꯇꯥꯟ ꯑꯗꯨꯁꯨ ꯇꯧꯐꯝ ꯈꯪꯂꯝꯗꯦ꯫ ꯁꯨꯜꯇꯥꯟꯅ ꯋꯥꯈꯜ ꯑꯃ ꯂꯥꯛꯄꯗꯒꯤ ꯃꯆꯥꯅꯨꯄꯥ ꯑꯍꯨꯝꯕꯨ ꯀꯧꯁꯤꯜꯂꯝꯃꯤ, ꯑꯗꯨꯒ ꯑꯁꯨꯝꯅ ꯍꯥꯏꯔꯝꯃꯤ, "ꯏꯆꯥꯁꯥ, ꯇꯥꯎ꯫ ꯉꯁꯤ ꯍꯥꯏꯔꯤꯕ ꯅꯨꯃꯤꯠ ꯑꯁꯤꯗꯒꯤ ꯍꯧꯅ ꯅꯈꯣꯏꯅ ꯆꯠꯅꯤꯡꯕ ꯃꯐꯝꯗ ꯆꯠꯇꯨꯅ ꯃꯥꯂꯦꯝꯁꯤꯒꯤ ꯀꯥꯆꯤꯟ ꯀꯣꯌꯥ ꯀꯣꯏꯅ ꯀꯣꯏꯗꯨꯅ ꯑꯩꯉꯣꯟꯗ ꯃꯇꯤꯛ ꯆꯥꯔꯕ, ꯃꯒꯨꯟ ꯇꯅ ꯌꯣꯝꯂꯕ ꯈꯨꯗꯣꯜ ꯑꯍꯨꯝꯈꯛ ꯅꯈꯣꯏ ꯑꯍꯨꯝꯅ ꯑꯃꯃꯝ ꯄꯤꯒꯗꯕꯅꯤ꯫ ꯍꯥꯏꯔꯤꯕ ꯅꯈꯣꯏ ꯅꯈꯣꯏꯅ ꯄꯤꯕ ꯄꯣꯠꯂꯝꯁꯤꯡꯗꯣ ꯃꯗꯨ ꯌꯦꯡꯂꯒ ꯑꯩꯅ ꯈ꯭ꯋꯥꯏꯗꯒꯤ ꯃꯇꯤꯛ ꯆꯥꯕ ꯑꯃ ꯈꯜꯂꯒ ꯃꯤꯑꯣꯏ ꯑꯗꯨꯗ ꯅꯨꯔ ꯅꯤꯍꯔꯕꯨ ꯂꯨꯍꯣꯡꯗꯧꯔꯤꯕꯅꯤ꯫" ꯋꯥꯍꯩꯗꯨ ꯇꯥꯔꯨꯕꯗ ꯄꯟꯊꯕ ꯇꯧꯗꯅ ꯃꯆꯥꯅꯨꯄꯥ ꯑꯍꯨꯝꯃꯛ ꯃꯄꯥꯕꯨꯡꯕꯨ ꯈꯨꯔꯨꯝꯂꯝꯃꯤ, ꯑꯗꯨꯒ ꯈꯣꯡꯁꯥꯟꯕ ꯍꯧꯈ꯭ꯔꯦ꯫ ꯃꯥꯏꯀꯩ ꯃꯔꯤꯃꯛꯇ ꯆꯠꯈꯤꯕ ꯌꯥꯕ ꯂꯝꯕꯤ ꯃꯔꯤ ꯐꯥꯡꯕ ꯑꯃꯗ ꯃꯈꯣꯏ ꯑꯍꯨꯝꯃꯛ ꯂꯦꯞꯇꯨꯅ ꯃꯐꯝ ꯑꯁꯤꯃꯛꯇꯗ ꯆꯍꯤ ꯑꯃꯒꯤ ꯃꯇꯨꯡꯗ ꯑꯩꯈꯣꯏ ꯑꯃꯨꯛ ꯊꯦꯡꯅꯁꯤ ꯍꯥꯏꯅ ꯋꯥꯁꯛꯅꯗꯨꯅ ꯃꯥꯒꯤ ꯃꯥꯒꯤ ꯄꯥꯝꯖꯕ ꯃꯥꯏꯀꯩꯗ ꯆꯠꯅꯈ꯭ꯔꯦ꯫ ꯍꯨꯏꯁꯦꯟꯗꯤ ꯑꯁꯨꯝ ꯑꯁꯨꯝ ꯈꯣꯡꯅ ꯂꯥꯛꯄꯗ ꯕꯤꯖꯌꯅꯒꯔ ꯀꯧꯕ ꯂꯝ ꯑꯃꯗ ꯊꯨꯡꯂꯝꯃꯤ꯫ ꯃꯐꯝ ꯑꯗꯨꯒꯤ ꯆꯥꯎꯈ꯭ꯔꯕ ꯀꯩꯊꯦꯜ ꯑꯃꯗ ꯆꯠꯇꯨꯅ ꯀꯔꯤ ꯄꯣꯠꯂꯝꯅ ꯈ꯭ꯋꯥꯏꯗꯒꯤ ꯃꯃꯜ ꯇꯥꯡꯕ ꯑꯣꯏꯒꯗꯧꯔꯤꯕꯅꯣ ꯍꯥꯏꯅ ꯈꯟꯗꯨꯅ ꯀꯣꯏꯆꯠ ꯆꯠꯂꯝꯃꯤ꯫ ꯗꯨꯀꯥꯟ ꯑꯃꯒꯤ ꯃꯃꯥꯡꯗ ꯃꯍꯥꯛꯅ ꯂꯦꯞꯇꯨꯅ ꯂꯩꯔꯤꯉꯩ, ꯃꯐꯝ ꯑꯗꯨꯗ ꯑꯍꯜ ꯑꯃꯈꯛ ꯆꯪꯁꯤꯜꯂꯛꯂꯝꯃꯤ, ꯑꯗꯨꯒ ꯍꯥꯏꯔꯛꯈꯤ, "ꯅꯨꯄꯥ, ꯑꯩꯅ ꯄꯥꯏꯔꯤꯕ ꯐꯛ ꯑꯁꯤ ꯅꯍꯥꯛ ꯂꯩꯔꯣ꯫ ꯌꯥꯝꯅ ꯄꯤꯕ ꯅꯠꯇꯦ, ꯁꯅꯥꯒꯤ ꯁꯦꯜꯌꯦꯛ 40 ꯈꯛꯇꯅꯤ꯫ ꯃꯁꯤꯒꯨꯝꯕ ꯐꯛ ꯑꯁꯤꯗꯤ ꯃꯥꯂꯦꯝꯒꯤ ꯃꯐꯝ ꯑꯇꯩꯗ ꯅꯍꯥꯛꯅ ꯑꯃꯨꯛꯇ ꯊꯦꯡꯅꯔꯣꯏ꯫ ꯌꯥꯝꯅ ꯃꯒꯨꯟ ꯂꯩꯕ, ꯃꯇꯤꯛ ꯃꯌꯥꯏ ꯆꯦꯜꯂꯕ ꯐꯛ ꯑꯃꯅꯤ꯫" ꯍꯨꯏꯁꯦꯟꯅ ꯈꯨꯝꯃꯤ, "ꯏ, ꯀꯔꯤ ꯍꯥꯏꯕ? ꯁꯅꯥꯒꯤ ꯁꯦꯜꯌꯦꯛ 40 ꯈꯛꯇꯅꯤ ꯍꯥꯏꯕ? ꯑꯗꯨꯁꯨ ꯏꯆꯝ ꯆꯝꯕ ꯃꯟꯖꯨꯅꯔꯕ ꯐꯛ ꯑꯁꯤꯗ? ꯍꯩ, ꯇꯥꯡꯃꯜꯂꯦ, ꯇꯥꯡꯃꯜꯂꯦ꯫ ꯑꯩ ꯄꯥꯝꯁꯨ ꯄꯥꯝꯗꯦꯀꯣ꯫" ꯑꯍꯜ ꯑꯗꯨꯅ ꯑꯃꯨꯛ ꯃꯈꯥ ꯇꯥꯔꯛꯈꯤ, "ꯅꯨꯄꯥ, ꯃꯨꯟꯅ ꯇꯥꯖꯧ꯫ ꯐꯛ ꯑꯁꯤ ꯑꯆꯝꯕ ꯅꯠꯇꯦ꯫ ꯃꯁꯤ ꯖꯥꯗꯨ ꯃꯟꯇ꯭ꯔ ꯆꯦꯜꯂꯕ ꯐꯛ ꯑꯃꯅꯤ꯫ ꯃꯁꯤꯅ ꯑꯩꯈꯣꯏꯅ ꯆꯠꯅꯤꯡꯕ ꯃꯐꯝꯗ ꯃꯇꯝ ꯏꯆꯪ ꯆꯪꯗꯅ ꯆꯠꯄ ꯉꯝꯗꯧꯔꯤꯕꯅꯤ꯫ ꯑꯗꯨꯅ ꯅꯍꯥꯛ ꯋꯥꯈꯜ ꯃꯨꯟꯅ ꯈꯟꯈꯣ꯫" ꯃꯇꯝ ꯑꯗꯨꯗ ꯍꯨꯏꯁꯦꯟ ꯑꯉꯛꯄ ꯑꯃꯒ ꯂꯣꯏꯅꯅ ꯈꯨꯝꯂꯛꯂꯝꯃꯤ, "ꯍꯥ? ꯑꯁꯦꯡꯕꯒꯤꯔꯅꯦ? ꯊꯥꯖꯈꯤꯗ꯭ꯔꯦꯗ꯫ ꯐꯔꯦ, ꯐꯔꯦ꯫ ꯑꯗꯨꯕꯨ ꯑꯩ ꯆꯥꯡꯌꯦꯡ ꯑꯃꯨꯛꯇ ꯍꯥꯟꯅ ꯇꯧꯅꯤꯡꯏ꯫ ꯆꯥꯡ ꯌꯦꯡꯕꯗ ꯆꯨꯝꯂꯕꯗꯤ ꯑꯩ ꯅꯪꯒꯤ ꯐꯛꯁꯦ ꯁꯅꯥꯒꯤ ꯁꯦꯜꯌꯦꯛ 50 ꯄꯤꯔꯕꯁꯨ ꯄꯤꯊꯣꯛꯀꯦ꯫" ꯑꯍꯜ ꯑꯗꯨꯅ ꯋꯥꯐꯝ ꯑꯁꯤ ꯌꯥꯔꯗꯨꯅ ꯃꯈꯣꯏ ꯑꯅꯤꯃꯛ ꯐꯛ ꯑꯗꯨꯗ ꯇꯣꯡꯈꯠꯂꯝꯃꯤ꯫ ꯏꯈꯪ ꯈꯪꯍꯧꯗꯅ ꯐꯛ ꯑꯗꯨꯅ ꯂꯦꯡꯂꯤ ꯂꯦꯡꯂꯤ ꯇꯧꯔꯛꯄ ꯃꯇꯝꯗ ꯍꯨꯏꯁꯦꯟꯗꯤ ꯉꯛꯄꯅ ꯂꯣꯏꯈ꯭ꯔꯦ꯫ ꯀꯨꯏꯍꯧꯗꯦ, ꯐꯛ ꯑꯗꯨꯒꯤ ꯃꯇꯦꯡꯅ ꯃꯈꯣꯏ ꯑꯅꯤꯃꯛ ꯑꯍꯥꯡꯕ ꯃꯥꯂꯪꯗ ꯄꯥꯏꯔꯛꯂꯝꯃꯤ꯫ ꯃꯇꯝ ꯏꯆꯪ ꯆꯪꯗꯅ ꯂꯩꯕꯥꯛꯇꯨ ꯁꯤꯟꯕ ꯊꯨꯡꯅ ꯀꯣꯏꯔꯝꯃꯤ꯫ ꯃꯇꯧ ꯑꯁꯨꯝꯅ ꯍꯨꯏꯁꯦꯟꯅ ꯐꯛ ꯑꯗꯨꯕꯨ ꯁꯅꯥꯒꯤ ꯁꯦꯜꯌꯦꯛ 50 ꯄꯤꯗꯨꯅ ꯂꯩꯔꯝꯃꯤ꯫ ꯐꯛ ꯑꯁꯤꯅ ꯃꯍꯥꯛꯀꯤꯗꯤ ꯃꯇꯤꯛ ꯆꯥꯕ ꯄꯣꯠꯁꯛ ꯑꯃ ꯑꯣꯏꯔꯦ ꯈꯟꯗꯨꯅ ꯍꯨꯏꯁꯦꯟ ꯂꯩꯕꯥꯛ ꯑꯗꯨꯗ ꯆꯍꯤ ꯑꯃ ꯆꯨꯞꯅ ꯅꯨꯡꯉꯥꯏꯅ ꯂꯩꯔꯝꯃꯤ꯫ ꯑꯁꯣꯝꯗꯁꯨ ꯑꯂꯤ ꯁꯟ ꯒꯥꯔꯤ ꯑꯃ ꯇꯣꯡꯗꯨꯅ ꯑꯁꯨꯝ ꯂꯥꯛꯄ ꯃꯇꯝꯗ ꯁꯤꯔꯥꯖ ꯍꯥꯏꯔꯤꯕ ꯂꯩꯕꯥꯛ ꯑꯗꯨꯗ ꯊꯨꯡꯂꯝꯃꯤ꯫ ꯃꯐꯝ ꯑꯗꯨꯗ ꯐꯖꯔꯕ ꯀꯩꯊꯦꯜ ꯑꯃꯗ ꯆꯪꯂꯝꯃꯤ꯫ ꯃꯍꯥꯛꯁꯨ ꯀꯔꯤ ꯄꯣꯠꯁꯛ ꯂꯩꯁꯤꯒꯦ ꯍꯥꯏꯅ ꯈꯜꯂꯤꯉꯩ, ꯑꯍꯜ ꯑꯣꯏꯔꯕ ꯅꯨꯄꯥ ꯑꯃ ꯃꯍꯥꯛꯀꯤ ꯃꯅꯥꯛꯇ ꯂꯥꯛꯇꯨꯅ ꯃꯉꯣꯟꯗ ꯑꯔꯥꯞꯄꯕꯨ ꯎꯕ ꯉꯝꯕ ꯈꯨꯠꯂꯥꯏ ꯑꯃ ꯄꯨꯊꯣꯔꯛꯇꯨꯅ ꯁꯅꯥꯒꯤ ꯁꯦꯜꯌꯦꯛ 30ꯗ ꯂꯩꯔꯣ ꯍꯥꯏꯔꯝꯃꯤ꯫ ꯃꯗꯨꯗ ꯑꯉꯛꯄ ꯑꯃꯗꯤ ꯑꯍꯜꯗꯨꯒꯤ ꯃꯊꯣꯡ ꯆꯥꯗꯕ ꯋꯥꯐꯝ ꯑꯗꯨꯗ ꯑꯂꯤꯅ ꯑꯁꯨꯝꯅ ꯍꯥꯏꯔꯝꯃꯤ, "ꯑꯦ, ꯀꯔꯤ ꯍꯥꯏꯕ? ꯁꯅꯥꯒꯤ ꯁꯦꯜꯌꯦꯛ 30 ꯍꯥꯏꯕ? ꯃꯗꯨꯁꯨ ꯀꯔꯤꯁꯨ ꯑꯣꯏꯗꯕ ꯄꯣꯠꯁꯛ ꯑꯁꯤꯗ? ꯑꯍꯜ, ꯃꯁꯤꯗꯤ ꯑꯩꯒꯤ ꯏꯄꯥ ꯅꯤꯡꯊꯧꯒꯤꯁꯨ ꯃꯌꯥꯝ ꯑꯃ ꯂꯩ꯫ ꯃꯁꯤ ꯂꯩꯔꯒ ꯑꯩꯕꯨ ꯀꯩꯗꯧꯅꯗꯧꯔꯤꯕꯅꯣ?" ꯑꯗꯨꯁꯨ ꯈꯔ ꯑꯍꯣꯡꯕ ꯃꯃꯜꯗ ꯑꯣꯏꯔꯕꯗꯤ ꯐꯩ꯫ ꯃꯗꯨꯗꯤ ꯅꯠꯇꯗꯅ ꯁꯅꯥꯒꯤ ꯁꯦꯜꯌꯦꯛ 30 ꯄꯤꯌꯨ ꯍꯦꯛꯇꯒ ꯍꯥꯏꯔꯤꯕꯁꯤꯕꯨ? ꯁꯅꯥꯒꯤ ꯁꯦꯜꯌꯦꯛ 30ꯗꯨꯅ ꯂꯩꯕꯥꯛ ꯇꯪꯈꯥꯏ ꯑꯃ ꯂꯩꯕ ꯌꯥꯏ ꯍꯥꯏꯕꯁꯤ ꯅꯍꯥꯛ ꯈꯪꯗꯕ꯭ꯔꯥ?" ꯑꯗꯨꯕꯨ ꯑꯍꯜ ꯑꯗꯨꯅ ꯑꯃꯨꯛ ꯌꯥꯝꯅ ꯆꯦꯛꯁꯤꯟꯅ ꯃꯤ ꯇꯥꯈꯤꯗꯅꯕ ꯈꯣꯟꯖꯦꯜ ꯇꯞꯂꯞꯅ ꯍꯥꯏꯔꯝꯃꯤ, "ꯍꯩ, ꯅꯨꯄꯥ ꯃꯆꯥ, ꯃꯁꯤ ꯑꯆꯝꯕ ꯄꯣꯠꯁꯛ ꯅꯠꯇꯦꯅꯦ꯫ ꯃꯁꯤ ꯖꯥꯗꯨ ꯃꯟꯇ꯭ꯔ ꯂꯩꯈ꯭ꯔꯕ ꯄꯣꯠꯁꯛ ꯑꯃꯈꯛꯅꯤ꯫ ꯄꯣꯠꯁꯛ ꯑꯁꯤꯅ ꯎꯕ ꯉꯝꯗꯕ ꯑꯃꯠꯇ ꯂꯩꯕ ꯅꯠꯇꯦ꯫ ꯍꯥꯏꯕꯗꯤ ꯅꯍꯥꯛꯅ ꯌꯦꯡꯅꯤꯡꯂꯤꯕ ꯃꯐꯝ ꯈꯨꯗꯤꯡꯃꯛ ꯄꯣꯠꯁꯛ ꯑꯁꯤꯒꯤ ꯃꯇꯦꯡꯅ ꯎꯕ ꯐꯪꯗꯧꯔꯤꯕꯅꯤꯅꯦ꯫" ꯊꯥꯖꯕ ꯉꯝꯗ꯭ꯔꯕ ꯑꯂꯤ ꯑꯍꯟ ꯑꯗꯨꯒꯤ ꯋꯥ ꯑꯗꯨꯗ ꯆꯥꯡꯌꯦꯡ ꯇꯧꯅꯤꯡꯂꯗꯨꯅ ꯄꯣꯠꯁꯛ ꯑꯗꯨꯕꯨ ꯂꯧꯗꯨꯅ ꯃꯍꯥꯛꯀꯤ ꯃꯄꯥꯕꯨꯡꯕꯨ ꯀꯝꯗꯧꯔꯤꯕꯅꯣ ꯍꯥꯏꯗꯨꯅ ꯌꯦꯡꯂꯝꯃꯤ꯫ ꯑꯉꯛꯄꯒꯤ ꯃꯇꯧꯅꯤ, ꯑꯍꯜ ꯑꯗꯨꯅ ꯍꯥꯏꯕꯗꯨꯃꯛ ꯆꯨꯝꯂꯦ꯫ ꯃꯄꯥꯕꯨꯡ ꯑꯗꯨ ꯔꯥꯖ ꯗꯔꯕꯥꯔꯗ ꯁꯅꯥꯒꯤ ꯇꯥꯡꯕꯜꯗ ꯐꯝꯗꯨꯅ ꯐꯝꯅꯥꯏꯕ ꯀꯌꯥꯁꯤꯡꯒ ꯂꯣꯏꯅꯅ ꯋꯥ ꯈꯟꯅꯕ ꯃꯤꯠꯃꯥꯡꯗ ꯎꯕꯒꯨꯝꯅ ꯄꯣꯠꯁꯛ ꯑꯗꯨꯒꯤ ꯃꯇꯦꯡꯅ ꯎꯔꯝꯃꯤ꯫ ꯃꯁꯤꯗꯁꯨ ꯅꯠꯇꯦ, ꯃꯍꯥꯛꯅ ꯃꯍꯥꯛꯀꯤ ꯊꯋꯥꯏꯃꯛꯅꯤ ꯈꯟꯖꯔꯤꯕ ꯅꯨꯔ ꯅꯤꯍꯥꯔꯁꯨ ꯑꯃꯨꯛ ꯌꯦꯡꯂꯨꯕ ꯃꯇꯝꯗ ꯃꯌꯦꯛ ꯁꯦꯡꯅ ꯎꯔꯝꯃꯤ꯫ ꯃꯇꯝ ꯑꯁꯤꯗꯗꯤ ꯑꯂꯤꯅ ꯑꯍꯜꯗꯨꯅ ꯍꯥꯏꯕꯗꯨ ꯊꯥꯖꯔꯝꯃꯤ꯫ ꯑꯍꯜ ꯑꯗꯨꯗ ꯑꯍꯦꯟꯕ ꯋꯥ ꯍꯥꯏꯔꯨꯕꯒꯤꯗꯃꯛ ꯁꯣꯏꯈ꯭ꯔꯦ ꯍꯥꯏꯔꯝꯃꯤ ꯑꯃꯗꯤ ꯁꯅꯥꯒꯤ ꯁꯦꯜꯌꯦꯛ 30ꯗꯒꯤ ꯍꯦꯟꯅ, ꯍꯥꯏꯕꯗꯤ ꯁꯦꯜꯌꯦꯛ 40 ꯑꯍꯜ ꯑꯗꯨꯗ ꯄꯤꯗꯨꯅ ꯄꯣꯠꯁꯛ ꯑꯗꯨ ꯂꯩꯍꯧꯔꯝꯃꯤ꯫ ꯃꯇꯧ ꯑꯁꯨꯝꯅ ꯃꯍꯥꯛꯁꯨ ꯂꯩꯕꯥꯛ ꯑꯁꯤꯗ ꯅꯨꯡꯉꯥꯏꯅ ꯆꯍꯤ ꯑꯃ ꯁꯨꯗ꯭ꯔꯤꯕ ꯐꯥꯎꯕ ꯂꯩꯔꯝꯃꯤ꯫ ꯑꯃꯔꯣꯝꯗꯁꯨ ꯃꯅꯥꯎꯅꯨꯄꯥ ꯑꯇꯣꯝꯕ ꯑꯍꯃꯗ ꯁꯃꯔꯀꯟ ꯀꯧꯕ ꯂꯩꯕꯥꯛ ꯑꯗꯨꯗ ꯌꯧꯔꯛꯂꯝꯃꯤ꯫ ꯅꯣꯡꯃ ꯑꯌꯨꯛ ꯑꯉꯟꯕ ꯑꯃꯗ ꯂꯝꯕꯤꯗ ꯂꯦꯞꯇꯨꯅ ꯊꯨꯝꯃꯣꯛ ꯑꯃ ꯄꯥꯏꯔꯗꯨꯅ ꯂꯝꯕꯤ ꯑꯆꯠ ꯑꯋꯣꯛꯁꯤꯡꯗ ꯁꯦꯝ ꯌꯣꯜꯂꯤꯕ ꯅꯨꯄꯥ ꯑꯃꯈꯛ ꯊꯦꯡꯅꯔꯝꯃꯤ꯫ ꯃꯗꯨꯗ ꯑꯉꯛꯄ ꯑꯃ ꯑꯣꯏꯔꯤꯕꯗꯤ ꯅꯨꯄꯥ ꯑꯗꯨꯅ ꯌꯣꯜꯂꯤꯕ ꯁꯦꯝꯗꯨ ꯁꯅꯥꯒꯤ ꯁꯦꯜꯌꯦꯛ 40 ꯄꯤꯗꯨꯅ ꯌꯣꯜꯂꯝꯃꯤ꯫ ꯑꯗꯨꯕꯨ ꯃꯗꯨ ꯀꯅꯥꯃꯠꯇꯅ ꯂꯩꯕꯤꯔꯝꯗꯦ꯫ ꯃꯗꯨ ꯎꯔꯨꯕꯗ ꯑꯍꯃꯗ ꯆꯪꯁꯤꯟꯗꯨꯅ ꯅꯨꯄꯥ ꯑꯗꯨꯗ, "ꯀꯔꯤꯒꯤꯅꯣ ꯁꯦꯝ ꯑꯁꯤꯅ ꯁꯅꯥꯒꯤ ꯁꯦꯜꯌꯦꯛ 40 ꯄꯤꯔꯤꯕꯗꯤ? ꯃꯗꯨꯒꯤ ꯀꯔꯤ ꯑꯍꯦꯟꯕ ꯃꯇꯤꯛ ꯃꯌꯥꯏ ꯂꯩꯕꯅꯣ?" ꯍꯪꯂꯝꯃꯤ꯫ ꯃꯗꯨꯗ ꯅꯨꯄꯥ ꯑꯗꯨꯅ, "ꯁꯦꯝ ꯑꯁꯤꯗꯤ ꯃꯇꯤꯛ ꯃꯌꯥꯏ ꯌꯥꯝꯅ ꯀꯟꯕ ꯁꯦꯝꯅꯤ꯫ ꯃꯁꯤꯅ ꯑꯅꯥꯕ ꯈꯨꯗꯤꯡꯃꯛ ꯐꯍꯟꯕ ꯉꯝꯃꯤ꯫ ꯁꯤꯗꯧꯕꯒꯤ ꯊꯥꯛ ꯌꯧꯅ ꯅꯥꯔꯕ ꯃꯤ ꯑꯗꯨ ꯐꯥꯎꯕ ꯁꯦꯝ ꯑꯁꯤꯒꯤ ꯃꯌꯥꯏꯅ ꯈꯨꯗꯛꯇ ꯐꯍꯟꯕ ꯉꯝꯃꯤ꯫ ꯃꯁꯤꯇ ꯅꯠꯇꯅ ꯏꯆꯝ ꯆꯝꯅ ꯁꯦꯝ ꯑꯁꯤꯒꯤ ꯃꯅꯝꯁꯤ ꯀꯔꯤꯒꯨꯝꯕ ꯅꯥꯗꯨꯅ ꯂꯩꯔꯤꯕ ꯃꯤꯑꯣꯏ ꯑꯃꯗ ꯅꯝꯍꯜꯂꯕꯗꯤ ꯈꯨꯗꯛ ꯑꯗꯨꯗ ꯐꯒꯠꯄ ꯉꯝꯃꯤ ꯍꯥꯏꯗꯨꯅ ꯍꯥꯏꯔꯝꯃꯤ꯫ ꯃꯇꯝ ꯑꯗꯨꯗ ꯑꯍꯃꯗꯅ ꯃꯗꯨ ꯊꯥꯖꯔꯝꯗꯦ꯫ ꯆꯥꯡꯌꯦꯡꯁꯨ ꯇꯧꯅꯤꯡꯂꯝꯃꯤ꯫ ꯄꯣꯠ ꯌꯣꯟꯕ ꯅꯨꯄꯥ ꯑꯗꯨꯅ ꯃꯈꯥ ꯇꯥꯅ ꯍꯥꯏꯔꯛꯈꯤ, "ꯀꯔꯤꯁꯨ ꯀꯥꯏꯗꯦ꯫ ꯅꯍꯥꯛꯅ ꯆꯥꯡꯌꯦꯡ ꯇꯧꯁꯤ ꯍꯥꯏꯔꯤꯕꯗꯣ ꯀꯔꯤꯁꯨ ꯀꯥꯏꯗꯦ꯫ ꯆꯥꯎꯈ꯭ꯔꯕ ꯂꯩꯕꯥꯛ ꯑꯁꯤꯗ ꯍꯧꯖꯤꯛꯃꯛ ꯅꯥꯗꯨꯅ ꯂꯩꯕ ꯃꯤꯑꯣꯏ ꯑꯃ ꯍꯦꯛꯇꯃꯛ ꯊꯤꯁꯤ꯫ ꯑꯗꯨꯒ ꯃꯗꯨꯗ ꯃꯅꯝꯁꯦ ꯅꯝꯍꯜꯂꯨꯕꯗ ꯐꯩ ꯐꯠꯇꯦ ꯍꯥꯏꯕꯗꯣ ꯌꯦꯡꯅꯁꯤ꯫" ꯃꯗꯨꯗ ꯑꯍꯃꯗ ꯑꯃꯗꯤ ꯄꯣꯠ ꯌꯣꯟꯕ ꯅꯨꯄꯥ ꯑꯗꯨꯒꯤ ꯋꯥꯔꯤ ꯑꯗꯨꯗ ꯃꯐꯝ ꯑꯗꯨꯋꯥꯏꯗ ꯆꯠꯂꯝꯕ ꯃꯤꯄꯨꯝ ꯈꯨꯗꯤꯡꯃꯛ ꯑꯣꯝꯁꯤꯟꯅꯔꯛꯂꯝꯃꯤ ꯑꯃꯗꯤ ꯃꯈꯣꯏ ꯃꯌꯥꯝꯒꯤ ꯃꯔꯛꯇ ꯑꯍꯜ ꯑꯣꯏꯔꯕꯤ ꯑꯃꯅ ꯍꯥꯏꯔꯛꯂꯝꯃꯤ, "ꯑꯩꯒꯤ ꯃꯔꯨꯞ ꯑꯃ ꯌꯥꯝꯅ ꯀꯟꯅ ꯅꯥꯗꯨꯅ ꯃꯌꯨꯝꯗ ꯂꯩꯍꯧꯋꯤ꯫" ꯑꯁꯨꯝꯅ ꯍꯥꯏꯔꯛꯄꯗ ꯑꯍꯃꯗꯅ ꯈꯨꯝꯃꯤ, "ꯐꯔꯦ, ꯃꯤꯑꯣꯏ ꯑꯁꯤ ꯊꯤꯔꯨꯔꯁꯤ, ꯑꯗꯨꯒ ꯑꯅꯥꯕꯗꯨ ꯍꯦꯛ ꯐꯍꯟꯕ ꯉꯝꯕꯗ ꯅꯍꯥꯛꯅ ꯄꯤꯌꯨ ꯍꯥꯏꯔꯤꯕ ꯁꯅꯥꯒꯤ ꯁꯦꯜꯌꯦꯛ ꯃꯁꯤꯡꯗꯨꯗꯒꯤ ꯁꯔꯨꯛ ꯑꯃꯒ ꯍꯦꯟꯅ ꯑꯩꯅ ꯍꯦꯟꯒꯠꯂꯒ ꯄꯤꯅꯤ꯫" ꯃꯈꯣꯏ ꯑꯅꯤ ꯑꯃꯁꯨꯡ ꯇꯤꯜꯂꯤꯕ ꯃꯤꯌꯥꯝ ꯄꯨꯝꯅꯃꯛ ꯑꯅꯥꯕꯗꯨꯒꯤ ꯃꯌꯨꯝꯗ ꯆꯠꯂꯝꯃꯤ꯫ ꯑꯅꯥꯕꯒꯤ ꯃꯌꯨꯝ ꯌꯧꯔꯗꯨꯅ ꯑꯅꯥꯕ ꯑꯗꯨꯗ ꯁꯦꯝ ꯑꯗꯨꯒꯤ ꯃꯅꯝ ꯅꯝꯍꯜꯂꯨꯕ ꯃꯇꯝꯗꯗꯤ, ꯐꯃꯨꯡꯗ ꯇꯥꯗꯨꯅ ꯂꯩꯔꯝꯕ ꯐꯤꯕꯝ ꯌꯥꯝꯅ ꯁꯣꯛꯂꯕ ꯑꯅꯥꯕꯗꯨ ꯃꯁꯥ ꯃꯎ ꯇꯤꯛ ꯇꯤꯛ ꯂꯥꯎꯅ ꯈꯤꯡ ꯈꯤꯡ ꯂꯥꯎꯔꯛꯂꯝꯃꯤ꯫ ꯍꯧꯒꯠꯇꯨꯅ ꯑꯅꯥꯕ ꯐꯈ꯭ꯔꯦ꯫ ꯇꯤꯜꯂꯤꯕ ꯃꯤꯌꯥꯝ ꯑꯗꯨꯁꯨ ꯄꯨꯡꯉꯛ ꯉꯛꯅꯔꯝꯃꯤ꯫ ꯑꯍꯃꯗꯁꯨ ꯌꯥꯝꯅ ꯉꯛꯇꯨꯅ ꯄꯣꯠ ꯌꯣꯟꯕ ꯅꯨꯄꯥ ꯑꯗꯨꯗ ꯁꯅꯥꯒꯤ ꯁꯦꯜꯌꯦꯛ ꯁꯔꯨꯛ ꯑꯃꯒ ꯍꯦꯟꯒꯠꯇꯨꯅ, ꯍꯥꯏꯕꯗꯤ ꯁꯅꯥꯒꯤ ꯁꯦꯜꯌꯦꯛ 80 ꯁꯨꯅꯅꯕ ꯄꯤꯔꯝꯃꯤ꯫ ꯃꯇꯧ ꯑꯁꯨꯝꯅ ꯑꯍꯃꯗꯁꯨ ꯁꯃꯔꯀꯟ ꯂꯩꯕꯥꯛ ꯑꯗꯨꯗ ꯆꯍꯤ ꯑꯃ ꯂꯩꯔꯝꯃꯤ꯫ ꯑꯁꯨꯝꯅ ꯃꯆꯤꯟ ꯃꯅꯥꯎ ꯑꯍꯨꯝ ꯑꯁꯤꯅ ꯍꯥꯏꯅꯈꯤꯕꯒꯤ ꯃꯇꯨꯡ ꯏꯟꯅ ꯆꯍꯤ ꯑꯃ ꯐꯥꯔꯛꯄ ꯃꯇꯝꯗ ꯃꯈꯣꯏꯅ ꯑꯃꯨꯛ ꯍꯟꯅ ꯊꯦꯡꯅꯁꯤ ꯍꯥꯏꯅꯕ ꯃꯐꯝ ꯑꯗꯨꯗ ꯊꯦꯡꯅꯔꯝꯃꯤ꯫ ꯃꯐꯝ ꯑꯗꯨꯗ ꯃꯈꯣꯏ ꯃꯈꯣꯏꯅ ꯄꯨꯔꯛꯂꯤꯕ ꯃꯇꯤꯛ ꯃꯌꯥꯏ ꯆꯦꯜꯂꯕ ꯄꯣꯠꯁꯛꯁꯤꯡ ꯑꯗꯨꯒꯤ ꯃꯇꯥꯡꯗ ꯐꯣꯡꯗꯣꯛꯅꯔꯝꯃꯤ꯫ ꯃꯤꯀꯨꯞ ꯑꯗꯨꯗ ꯑꯂꯤꯅ ꯃꯍꯥꯛꯀꯤ ꯈꯨꯠꯂꯥꯏꯗꯨ ꯁꯤꯖꯤꯟꯅꯗꯨꯅ ꯌꯦꯡꯂꯨꯕ ꯃꯇꯝꯗ ꯅꯨꯔ ꯅꯤꯍꯥꯔ ꯃꯁꯥ ꯉꯝꯗ꯭ꯔꯗꯨꯅ ꯐꯃꯨꯡꯗ ꯍꯤꯞꯇꯨꯅ ꯂꯩꯕ ꯎꯔꯝꯃꯤ꯫ ꯃꯇꯝ ꯑꯗꯨꯗ ꯃꯌꯥꯝꯕ ꯍꯨꯏꯁꯦꯟꯅ ꯃꯅꯥꯎ ꯑꯅꯤꯗꯨꯕꯨ ꯃꯍꯥꯛꯀꯤ ꯐꯛ ꯃꯊꯛꯇ ꯇꯣꯡꯍꯟꯗꯨꯅ ꯃꯈꯣꯏꯒꯤ ꯂꯩꯕꯥꯛ ꯀꯣꯅꯨꯡ ꯇꯝꯅ ꯄꯥꯏꯔꯛꯂꯝꯃꯤ ꯑꯃꯗꯤ ꯄꯟꯊꯕ ꯇꯧꯗꯅ ꯅꯨꯔ ꯅꯤꯍꯥꯔꯒꯤ ꯃꯅꯥꯛꯇ ꯆꯪꯁꯤꯟꯗꯨꯅ ꯑꯍꯃꯗꯀꯤ ꯐꯨꯔꯤꯠꯈꯥꯎꯗꯒꯤ ꯁꯦꯝꯗꯨ ꯂꯧꯊꯣꯛꯇꯨꯅ ꯃꯅꯝ ꯅꯝꯍꯜꯂꯝꯃꯤ꯫ ꯃꯅꯝꯗꯨ ꯅꯝꯂꯨꯕꯗꯒꯤ ꯅꯨꯔ ꯅꯤꯍꯥꯔ ꯈꯨꯗꯛ ꯑꯗꯨꯗ ꯑꯅꯥꯕ ꯐꯈ꯭ꯔꯦ꯫ ꯂꯣꯏꯅꯅ ꯃꯆꯤꯟ ꯃꯅꯥꯎ ꯑꯍꯨꯝꯗꯨ ꯃꯄꯥ ꯏꯕꯨꯡꯉꯣꯒꯤ ꯃꯅꯥꯛ ꯇꯝꯅ ꯆꯠꯈꯤꯗꯨꯅ ꯃꯈꯣꯏ ꯃꯈꯣꯏꯅ ꯄꯨꯔꯛꯂꯤꯕ ꯄꯣꯠꯁꯛꯁꯤꯡ ꯑꯗꯨꯒꯤ ꯃꯇꯥꯡꯗ ꯎꯠꯂꯝꯃꯤ꯫ ꯃꯗꯨ ꯎꯕꯗ ꯃꯄꯥ ꯏꯕꯨꯡꯉꯣ ꯁꯨꯜꯇꯥꯟ ꯑꯗꯨꯁꯨ ꯑꯉꯛꯄ ꯑꯃꯗꯤ ꯍꯔꯥꯎꯕ ꯐꯥꯎꯔꯝꯃꯤ꯫ ꯃꯍꯥꯛꯅ ꯑꯁꯨꯝꯅ ꯍꯥꯏꯔꯛꯈꯤ, "ꯏꯆꯥꯁꯥ, ꯅꯈꯣꯏꯅ ꯄꯨꯔꯛꯂꯤꯕ ꯄꯣꯠꯁꯛꯁꯤꯡ ꯑꯁꯤꯗꯤ ꯃꯇꯤꯛ ꯃꯌꯥꯏ ꯌꯥꯝꯅ ꯀꯟꯕ ꯄꯣꯠꯁꯛ ꯉꯥꯛꯇꯅꯤꯗꯣ꯫ ꯃꯁꯤ ꯑꯃꯅ ꯍꯦꯜꯂꯤ, ꯑꯃꯅ ꯇꯥꯏ ꯍꯥꯏꯕꯁꯤ ꯈꯟꯗꯣꯛꯐꯝ ꯈꯪꯗ꯭ꯔꯦ꯫ ꯃꯔꯝꯗꯤ ꯄꯣꯠꯁꯛꯁꯤꯡ ꯑꯁꯤꯅ ꯆꯞ ꯆꯥꯕ ꯊꯧꯗꯥꯡ ꯂꯧꯗꯨꯅ ꯅꯨꯔ ꯅꯤꯍꯥꯔꯒꯤ ꯊꯋꯥꯏꯕꯨ ꯀꯜꯂꯦꯗꯣ꯫ ꯑꯗꯨꯅ ꯑꯔꯣꯏꯕ ꯑꯣꯏꯅ ꯑꯃꯨꯛꯇꯪ ꯅꯈꯣꯏ ꯑꯍꯨꯝꯕꯨ ꯆꯥꯡꯌꯦꯡ ꯇꯧꯗ꯭ꯔꯒꯗꯤ ꯑꯩꯍꯥꯛꯅ ꯅꯈꯣꯏ ꯑꯍꯨꯝꯒꯤ ꯃꯔꯛꯇ ꯀꯅꯥꯅ ꯈ꯭ꯋꯥꯏꯗꯒꯤ ꯃꯇꯤꯛ ꯆꯥꯕꯅꯣ ꯍꯥꯏꯕꯗꯣ ꯈꯟꯕ ꯉꯝꯂꯣꯏꯗꯧꯔꯤ꯫ ꯑꯗꯨꯅ ꯑꯔꯣꯏꯕ ꯑꯣꯏꯅ ꯆꯥꯡꯌꯦꯡ ꯑꯁꯤꯃꯗꯤ ꯑꯩꯅ ꯑꯁꯨꯝ ꯈꯟꯕꯗ ꯅꯈꯣꯏ ꯑꯍꯨꯝꯃꯛ ꯌꯦꯡꯕꯗꯗꯤ ꯄꯥꯡꯒꯜ ꯊꯧꯅꯥ ꯆꯞ ꯃꯥꯟꯅꯕꯒꯨꯝꯅ ꯇꯧꯏꯗꯣ꯫ ꯑꯗꯨꯅ ꯂꯥꯎ, ꯑꯩꯒꯤ ꯇꯨꯡ ꯏꯜꯂꯛꯎ꯫ ꯑꯍꯥꯡꯕ ꯃꯐꯝ ꯑꯃꯗ ꯆꯞ ꯃꯥꯟꯅꯕ ꯇꯦꯟꯖꯩ ꯑꯃꯃꯝ ꯄꯤꯒꯦ꯫ ꯅꯈꯣꯏ ꯑꯍꯨꯝꯒꯤ ꯃꯔꯛꯇ ꯈ꯭ꯋꯥꯏꯗꯒꯤ ꯂꯥꯞꯅ ꯇꯦꯟꯖꯩ ꯀꯥꯞꯄ ꯉꯝꯕ ꯃꯤ ꯑꯗꯨꯗ ꯅꯨꯔ ꯅꯤꯍꯥꯔꯕꯨ ꯂꯨꯍꯣꯡꯂꯒꯦ ꯍꯥꯏꯅ ꯈꯜꯂꯦ꯫" ꯃꯇꯧ ꯑꯁꯨꯝꯅ ꯃꯈꯣꯏ ꯑꯍꯨꯝꯃꯛ ꯑꯍꯥꯡꯕ ꯃꯐꯝ ꯑꯗꯨꯗ ꯂꯦꯞꯂꯝꯃꯤ꯫ ꯃꯅꯥꯏ ꯃꯁꯜ ꯀꯌꯥ ꯇꯧꯗꯨꯅ ꯊꯧꯔꯝ ꯑꯗꯨ ꯁꯤꯜ ꯂꯥꯡꯂꯝꯃꯤ ꯑꯃꯗꯤ ꯃꯈꯣꯏ ꯑꯍꯨꯝꯃꯛ ꯑꯃꯨꯛꯇꯗ ꯆꯞ ꯃꯥꯟꯅꯅ ꯇꯦꯟ ꯀꯥꯞꯂꯝꯃꯤ꯫ ꯇꯦꯟ ꯀꯥꯞꯈ꯭ꯔꯕ ꯃꯇꯨꯡꯗ ꯇꯦꯟꯖꯩ ꯑꯗꯨꯒꯤ ꯇꯥꯐꯝꯗ ꯆꯠꯇꯨꯅ ꯌꯦꯡꯂꯨꯕ ꯃꯇꯝꯗꯗꯤ ꯃꯆꯥꯅꯨꯄꯥ ꯌꯥꯏꯃ ꯑꯂꯤꯅ ꯃꯌꯥꯝꯕ ꯍꯨꯏꯁꯦꯟꯗꯒꯤ ꯈꯖꯤꯛꯇꯪ ꯍꯦꯟꯒꯠꯅ ꯇꯦꯟꯖꯩ ꯑꯗꯨ ꯇꯥꯔꯝꯃꯤ꯫ ꯑꯗꯨꯕꯨ ꯂꯨꯔꯤꯕꯗꯤ ꯏꯇꯣꯟ ꯇꯣꯟꯕ ꯑꯂꯤꯒꯤ ꯇꯦꯟꯖꯩ ꯑꯗꯨꯗꯤ ꯊꯤꯕ ꯈꯪꯗ꯭ꯔꯦ꯫ ꯃꯇꯝ ꯑꯗꯨꯗ ꯃꯌꯥꯝꯗꯨ ꯅꯨꯡꯅꯥꯡꯕ ꯄꯣꯛꯂꯝꯃꯤ꯫ ꯑꯗꯨꯕꯨ ꯁꯨꯜꯇꯥꯟ ꯑꯗꯨꯅ ꯑꯁꯨꯝꯅ ꯍꯥꯏꯔꯛꯈꯤ, "ꯑꯩꯒꯤ ꯏꯆꯥꯅꯨꯄꯥ ꯌꯥꯏꯃ ꯑꯂꯤꯅ ꯀꯥꯞꯄ ꯇꯦꯟ ꯑꯁꯤꯅ ꯏꯆꯥꯅꯨꯄꯥ ꯑꯍꯟꯁꯤꯗꯒꯤ ꯍꯦꯟꯅ ꯂꯥꯞꯅ ꯇꯥꯔꯝꯂꯦ꯫ ꯑꯗꯨꯕꯨ ꯑꯩꯒꯤ ꯏꯆꯥꯅꯨꯄꯥ ꯑꯇꯣꯝꯕ ꯑꯍꯃꯗꯀꯤ ꯇꯦꯟꯖꯩꯗꯤ ꯊꯤꯕ ꯐꯪꯗ꯭ꯔꯦ꯫ ꯃꯍꯥꯛꯀꯤ ꯇꯦꯟꯖꯩ ꯑꯗꯨ ꯍꯦꯟꯅ ꯂꯥꯞꯅ ꯇꯥꯈ꯭ꯔꯕꯔꯥ ꯅꯠꯇ꯭ꯔꯒꯅ ꯑꯅꯛꯄ ꯃꯐꯝꯗ ꯇꯥꯁꯤꯟꯈ꯭ꯔꯕꯔꯥ ꯍꯥꯏꯕ ꯈꯪꯕ ꯉꯝꯗ꯭ꯔꯕꯅꯤꯅ, ꯃꯍꯥꯛꯀꯤꯗꯤ ꯆꯥꯡꯗꯝꯅꯕ ꯑꯁꯤꯗ ꯌꯥꯎꯕ ꯌꯥꯔꯔꯣꯏ꯫ ꯑꯗꯨꯒ ꯅꯨꯔꯅꯤꯍꯥꯔꯒ ꯂꯨꯍꯣꯡꯒꯗꯕ ꯅꯨꯄꯥ ꯑꯗꯨꯗꯤ ꯏꯆꯥꯅꯨꯄꯥ ꯌꯥꯏꯃ ꯑꯂꯤꯅ ꯇꯥꯔꯦ꯫ ꯑꯗꯨꯅ ꯇꯥꯎ, ꯑꯩꯒꯤ ꯐꯝꯅꯥꯏꯕꯁꯤꯡ, ꯉꯁꯤ ꯈꯨꯗꯛ ꯑꯁꯤꯗ ꯏꯆꯥꯁꯤꯒꯤ ꯂꯨꯍꯣꯡꯅꯕꯒꯤꯗꯃꯛ ꯁꯦꯝ ꯁꯥꯕ ꯄꯨꯝꯅꯃꯛ ꯍꯧꯔꯣ꯫" ꯑꯁꯨꯝꯅ ꯍꯥꯏꯗꯨꯅ ꯅꯨꯔꯅꯤꯍꯥꯔꯕꯨ ꯑꯂꯤꯗ ꯊꯥꯖꯔꯝꯃꯤ꯫ ꯃꯁꯤꯗ ꯍꯨꯏꯁꯦꯟ ꯑꯃꯗꯤ ꯑꯍꯃꯗꯇꯨ ꯃꯊ꯭ꯋꯥꯏ ꯅꯨꯡꯉꯥꯏꯔꯝꯗꯦ꯫ ꯑꯗꯨꯕꯨ ꯃꯄꯥ ꯏꯕꯨꯡꯉꯣꯅ ꯃꯈꯣꯏ ꯑꯅꯤꯕꯨ ꯊꯦꯝꯖꯤꯟꯕꯤꯔꯝꯃꯤ꯫ ꯑꯍꯃꯗꯅ ꯅꯨꯡꯉꯥꯏꯇ꯭ꯔꯤꯕꯗꯤ ꯃꯍꯥꯛꯀꯤ ꯇꯦꯟꯖꯩꯗꯨ ꯃꯐꯝ ꯀꯗꯥꯏꯗ ꯇꯥꯈ꯭ꯔꯕꯅꯣ ꯈꯪꯗꯕ ꯑꯁꯤꯅꯤ꯫ ꯃꯔꯝ ꯑꯁꯤꯅ ꯇꯦꯟꯖꯩ ꯑꯗꯨꯒꯤ ꯈꯣꯡꯒꯨꯜ ꯂꯤꯅꯤꯡꯂꯝꯃꯤ꯫ ꯃꯄꯥꯕꯨꯡꯗꯒꯤ ꯌꯥꯊꯪ ꯂꯧꯔꯒ ꯇꯦꯟꯖꯩ ꯑꯗꯨꯒꯤ ꯈꯣꯡꯒꯨꯜ ꯂꯤꯅꯅꯕ ꯑꯍꯃꯗ ꯑꯁꯨꯛꯄ ꯎꯃꯪꯂꯣꯝꯗ ꯑꯁꯨꯝ ꯂꯥꯛꯂꯝꯃꯤ꯫ ꯃꯇꯧ ꯑꯁꯨꯝꯅ ꯇꯦꯟꯖꯩ ꯑꯗꯨꯒꯤ ꯈꯣꯡꯒꯨꯜ ꯂꯤꯔꯛꯄ ꯃꯇꯝꯗ ꯃꯍꯥꯛ ꯀꯣꯅꯨꯡ ꯑꯗꯨꯗꯒꯤ ꯌꯥꯝꯅ ꯂꯥꯞꯅ ꯂꯩꯕ ꯅꯨꯡꯕꯤ ꯅꯨꯡꯖꯥꯎ ꯀꯌꯥ ꯀꯌꯥ ꯂꯩꯕ ꯃꯐꯝ ꯑꯃꯗ ꯃꯍꯥꯛꯀꯤ ꯇꯦꯟꯖꯩꯗꯨ ꯇꯥꯗꯨꯅ ꯂꯩꯕ ꯊꯦꯡꯅꯔꯝꯃꯤ꯫ ꯃꯗꯨ ꯎꯕꯃꯛꯇꯗ ꯑꯍꯃꯗ ꯆꯦꯟꯁꯤꯟꯗꯨꯅ ꯇꯦꯟꯖꯩ ꯑꯗꯨ ꯇꯥꯞ ꯄꯥꯏꯈꯠꯂꯦ, ꯑꯗꯨꯒ ꯑꯁꯨꯝꯅ ꯍꯥꯏꯖꯔꯝꯃꯤ, "ꯍꯩ, ꯀꯔꯤꯅꯣ? ꯑꯩꯒꯤ ꯇꯦꯟꯖꯩ ꯑꯁꯤꯗꯤ ꯃꯐꯝꯁꯤꯗꯗꯤ ꯀꯝꯗꯧꯅ ꯂꯩꯔꯝꯂꯤꯕ? ꯃꯐꯝꯁꯤꯃꯛ ꯌꯧꯅꯗꯤ ꯑꯩꯅ ꯀꯥꯞꯄꯁꯨ ꯉꯝꯂꯣꯏ꯫ ꯀꯝꯗꯧꯅ ꯃꯐꯝ ꯑꯁꯤꯗ ꯂꯩꯔꯝꯂꯤꯕꯅꯣ?" ꯑꯁꯨꯝꯅ ꯍꯥꯏꯗꯨꯅ ꯃꯐꯝ ꯑꯗꯨꯗ ꯀꯣꯏꯔꯩ ꯂꯩꯗꯨꯅ ꯌꯦꯡꯉꯤ꯫ ꯃꯐꯝ ꯑꯗꯨ ꯌꯥꯝꯅꯁꯨ ꯁꯨꯛꯂꯝꯃꯤ꯫ ꯑꯗꯨꯒ ꯀꯣꯏꯅ ꯑꯁꯨꯝ ꯌꯦꯡꯂꯛꯄ ꯃꯇꯝꯗ ꯅꯨꯡꯖꯥꯎꯁꯤꯡ ꯑꯗꯨꯒꯤ ꯃꯔꯛꯇ ꯁꯨꯔꯨꯡ ꯃꯥꯟꯕ ꯑꯄꯤꯛꯄ ꯑꯍꯣꯕ ꯑꯃ ꯂꯩꯔꯝꯃꯤ꯫ ꯃꯗꯨꯗ ꯆꯪꯁꯤꯟꯗꯨꯅ ꯌꯦꯡꯂꯨꯏ꯫ ꯁꯨꯔꯨꯡ ꯑꯗꯨ ꯇꯉꯥꯏꯃꯛ ꯐꯗꯅ ꯃꯤꯑꯣꯏꯕꯅ ꯆꯪꯕ ꯌꯥꯒꯗꯕ ꯆꯥꯡ ꯑꯣꯏꯕꯅ ꯃꯍꯥꯛ ꯁꯨꯔꯨꯡ ꯑꯗꯨꯗ ꯑꯁꯨꯝ ꯂꯥꯛꯂꯝꯃꯤ꯫ ꯑꯁꯨꯝ ꯑꯁꯨꯝ ꯂꯥꯛꯄ ꯃꯇꯝꯗ ꯐꯖꯔꯕ ꯌꯣꯠꯀꯤ ꯊꯣꯡ ꯑꯃ ꯂꯩꯔꯝꯃꯤ꯫ ꯃꯗꯨ ꯎꯕꯗ ꯑꯍꯃꯗ ꯉꯛꯄꯅ ꯄꯤꯛ ꯊꯟꯈ꯭ꯔꯦ꯫ ꯊꯣꯡꯗꯨ ꯍꯥꯡꯗꯣꯛꯇꯨꯅ ꯃꯍꯥꯛ ꯃꯈꯥꯔꯣꯝꯗ ꯑꯁꯨꯝ ꯑꯁꯨꯝ ꯀꯨꯝꯊꯔꯛꯂꯝꯃꯤ꯫ ꯑꯗꯨꯕꯨ ꯍꯦꯟꯅ ꯉꯛꯂꯤꯕꯗꯤ ꯃꯍꯥꯛꯅ ꯂꯥꯛꯂꯤꯕ ꯑꯁꯤ ꯌꯥꯝꯅ ꯅꯤꯡꯊꯤꯖꯔꯝꯃꯤ꯫ ꯇꯁꯦꯡꯅ ꯃꯍꯥꯛꯅ ꯂꯥꯛꯂꯤꯕ ꯂꯝꯕꯤ ꯑꯁꯤ ꯐꯖꯔꯕ ꯀꯣꯅꯨꯡ ꯑꯃ ꯇꯥꯕ ꯂꯝꯕꯤ ꯑꯣꯏꯔꯝꯃꯤ꯫ ꯑꯅꯤꯁꯨꯕ ꯁꯅꯥꯒꯤ ꯊꯣꯡ ꯑꯃꯒꯤ ꯃꯅꯥꯛꯇ ꯐꯖꯔꯕ ꯅꯨꯄꯤ ꯑꯃꯈꯛꯁꯨ ꯂꯦꯞꯇꯨꯅ ꯂꯩꯔꯝꯕ ꯎꯕꯗ ꯑꯍꯃꯗ ꯑꯃꯨꯛꯀ ꯍꯦꯟꯅ ꯑꯉꯛꯄ ꯑꯃꯗꯤ ꯄꯥꯈꯠꯄ ꯐꯥꯎꯔꯝꯃꯤ꯫ ꯀꯔꯤꯒꯤꯗꯤ ꯄꯥꯈꯠꯂꯣꯏ? ꯑꯁꯨꯛ ꯌꯥꯝꯅ ꯂꯨꯅ ꯂꯩꯔꯤꯕ ꯁꯨꯔꯨꯡ ꯑꯁꯤꯗ ꯐꯖꯈ꯭ꯔꯕ ꯅꯨꯄꯤ ꯑꯃ ꯂꯩꯔꯝꯕ ꯍꯥꯏꯕꯁꯤ ꯀꯅꯥꯅꯁꯨ ꯋꯥꯈꯜꯅ ꯂꯥꯝꯕꯗ ꯐꯪꯒꯗꯕ ꯅꯠꯇꯦ꯫ ꯃꯍꯥꯛꯅ ꯄꯥꯈꯠꯅ ꯌꯦꯡꯗꯨꯅ ꯂꯩꯔꯤꯉꯩ ꯅꯨꯄꯤ ꯑꯗꯨꯅ ꯅꯣꯛꯐꯦꯠ ꯇꯧꯅ ꯍꯥꯏꯔꯛꯈꯤ, "ꯔꯥꯖꯀꯨꯃꯥꯔ ꯑꯍꯃꯗ, ꯂꯦꯡꯁꯤꯟꯕꯤꯔꯛꯎ꯫" ꯑꯁꯨꯝ ꯍꯥꯏꯅ ꯍꯥꯏꯔꯛꯄꯗꯗꯤ ꯑꯍꯃꯗꯇꯨ ꯇꯨ ꯈ꯭ꯌꯥꯎ ꯆꯨꯡꯕ ꯃꯈꯩ ꯑꯉꯛꯄ ꯐꯥꯎꯔꯝꯃꯤ꯫ ꯑꯍꯃꯗꯅ ꯃꯇꯧ ꯀꯔꯝꯅ ꯃꯍꯥꯛꯀꯤ ꯃꯃꯤꯡ ꯈꯪꯂꯤꯕꯅꯣ ꯍꯪꯂꯨꯕ ꯃꯇꯝꯗ ꯅꯨꯄꯤꯗꯨꯅ ꯈꯨꯝꯂꯛꯈꯤ, "ꯆꯪꯕꯤꯔꯛꯂꯣ, ꯑꯩꯒꯤ ꯀꯥꯗ ꯆꯠꯁꯤ, ꯑꯗꯨꯒ ꯋꯥꯔꯤ ꯄꯨꯝꯅꯃꯛꯇꯣ ꯑꯩ ꯅꯐꯝꯗ ꯇꯝꯂꯒꯦ꯫" ꯑꯁꯨꯝꯅ ꯍꯥꯏꯗꯨꯅ ꯅꯨꯄꯤ ꯑꯗꯨꯅ ꯂꯝꯖꯤꯡꯗꯨꯅ ꯃꯍꯥꯛꯀꯤ ꯀꯥ ꯇꯝꯅ ꯆꯪꯃꯤꯟꯅꯔꯝꯃꯤ꯫ ꯔꯥꯖꯀꯨꯃꯥꯔ ꯑꯍꯃꯗ ꯅꯨꯄꯤ ꯑꯗꯨꯒꯤ ꯃꯇꯨꯡ ꯏꯟꯅꯗꯨꯅ ꯑꯁꯨꯝ ꯂꯥꯛꯄ ꯃꯇꯝꯗ, ꯑꯆꯧꯕ ꯀꯥ ꯑꯃꯒꯤ ꯃꯅꯨꯡꯗ ꯊꯥꯔꯝꯕ ꯐꯃꯨꯡ ꯑꯃꯗ ꯅꯤꯡꯊꯤꯅ ꯐꯝꯍꯜꯂꯦ꯫ ꯃꯇꯝ ꯑꯗꯨꯗ ꯅꯨꯄꯤ ꯑꯗꯨꯅ ꯑꯁꯨꯝꯅ ꯍꯥꯏꯔꯛꯈꯤ, "ꯔꯥꯖꯀꯨꯃꯥꯔ, ꯑꯩ ꯃꯐꯝ ꯑꯁꯤꯒꯤ ꯍꯦꯂꯣꯏꯅꯤ꯫ ꯑꯩꯒꯤ ꯃꯤꯡꯅ ꯕꯅꯤ ꯀꯧꯏ꯫ ꯑꯩꯒꯤ ꯄꯥꯕꯨꯡꯗꯤ ꯁꯛꯇꯤ ꯌꯥꯝꯅ ꯂꯩ꯫ ꯑꯩꯅ ꯈꯟꯖꯩ, ꯅꯍꯥꯛꯀꯤ ꯈ꯭ꯋꯥꯏꯗꯒꯤ ꯃꯇꯤꯛ ꯆꯥꯕꯤ ꯅꯨꯄꯤꯁꯤ ꯅꯨꯔ ꯅꯤꯍꯥꯔꯗꯒꯤ ꯍꯦꯟꯕ ꯑꯃ ꯁꯣꯏꯗꯅ ꯂꯩꯒꯅꯤ ꯍꯥꯏꯅ ꯈꯜꯂꯤ꯫ ꯑꯗꯨꯒ ꯅꯨꯄꯤ ꯑꯗꯣ ꯑꯩ ꯁꯣꯏꯗꯅ ꯑꯣꯏꯒꯅꯤ ꯍꯥꯏꯅ ꯈꯜꯂꯤ꯫ ꯃꯔꯝ ꯑꯁꯤꯅ, ꯅꯍꯥꯛꯀꯤ ꯇꯦꯟꯖꯩꯗꯨꯅ ꯈ꯭ꯋꯥꯏꯗꯒꯤ ꯁꯥꯟꯅ ꯄꯥꯏꯔꯛꯄ ꯑꯗꯨꯗ, ꯀꯔꯤꯒꯨꯝꯕ ꯅꯍꯥꯛꯅ ꯃꯌꯥꯝꯗꯒꯤ ꯍꯦꯜꯂꯦ ꯍꯥꯏꯕꯗꯨ ꯈꯪꯈ꯭ꯔꯕꯗꯤ, ꯅꯍꯥꯛꯀ ꯅꯨꯔ ꯅꯤꯍꯥꯔꯒ ꯁꯣꯏꯗꯅ ꯂꯨꯍꯣꯡꯈ꯭ꯔꯅꯤ, ꯑꯃꯗꯤ ꯑꯩꯅ ꯈꯟꯖꯔꯤꯕ ꯑꯁꯦ ꯑꯔꯦꯝꯕ ꯇꯥꯔꯦ ꯈꯜꯂꯨꯕꯗ, ꯅꯍꯥꯛꯀꯤ ꯇꯦꯟꯖꯩꯗꯨ ꯑꯩꯅ ꯈꯨꯟꯗꯨꯅ ꯑꯩꯒꯤ ꯃꯐꯝꯁꯤ ꯌꯧꯅꯅꯕ ꯄꯨꯔꯛꯈꯤꯕꯅꯤ꯫ ꯃꯁꯤꯒꯤ ꯈꯨꯗꯣꯡꯆꯥꯕꯁꯤ ꯂꯧꯔꯒ ꯅꯍꯥꯛꯄꯨ ꯑꯩꯅ ꯄꯦꯜꯍꯟꯒꯦ, ꯅꯨꯡꯉꯥꯏꯅ ꯑꯩꯒꯤ ꯏꯄꯨꯔꯣꯏꯕ ꯑꯣꯏꯅ ꯊꯝꯒꯦ ꯈꯜꯂꯤꯕꯅꯤ꯫" ꯍꯦꯂꯣꯏ ꯕꯅꯤꯒꯤ ꯋꯥꯐꯝ ꯇꯥꯔꯨꯕꯗ ꯍꯧꯖꯤꯛꯇꯤ ꯑꯍꯃꯗ ꯚꯥꯞ ꯇꯥꯔꯦ꯫ ꯂꯣꯏꯅꯅ ꯑꯍꯃꯗꯁꯨ ꯅꯨꯔ ꯅꯤꯍꯥꯔꯗꯒꯤ ꯇꯥꯗꯕ ꯃꯁꯛ ꯃꯇꯧꯗꯒꯤ ꯂꯟ ꯊꯨꯝꯗꯒꯤ ꯅꯣꯞꯇ꯭ꯔꯕ ꯑꯃ ꯊꯦꯡꯅꯕ ꯑꯁꯤꯗ ꯈꯨꯗꯛ ꯑꯗꯨꯗ ꯑꯄꯥꯝ ꯅꯨꯡꯁꯤ ꯐꯥꯎꯈ꯭ꯔꯦ꯫ ꯍꯦꯂꯣꯏ ꯑꯗꯨꯅ ꯍꯥꯏꯔꯤꯕꯁꯤꯡ ꯑꯗꯨꯁꯨ ꯌꯥꯅꯤꯡꯕ ꯄꯣꯛꯂꯝꯃꯤ꯫ ꯃꯔꯝ ꯑꯗꯨꯅ ꯃꯍꯥꯛꯅ ꯍꯦꯂꯣꯏ ꯑꯁꯤꯕꯨ ꯃꯍꯥꯛꯀꯤ ꯅꯨꯄꯤ ꯑꯣꯏꯕ ꯄꯥꯝꯂꯦ ꯍꯥꯏꯔꯨꯕꯗ ꯍꯦꯂꯣꯏ ꯑꯗꯨꯁꯨ ꯌꯥꯝꯅ ꯍꯔꯥꯎꯔꯝꯃꯤ꯫ ꯃꯈꯣꯏ ꯑꯅꯤ ꯃꯇꯩ ꯃꯅꯥꯎ ꯑꯣꯏꯔꯅꯤ ꯈꯜꯂꯨꯕꯗ ꯍꯦꯂꯣꯏ ꯑꯗꯨꯗꯤ ꯃꯍꯥꯛꯅ ꯅꯤꯡꯖꯔꯛꯄ ꯃꯍꯩ ꯌꯥꯜꯂꯦ ꯍꯥꯏꯅ ꯈꯜꯂꯝꯃꯤ꯫ ꯑꯍꯃꯗꯇꯤ ꯊꯣꯛꯂꯤꯕ ꯑꯉꯛꯄ ꯊꯧꯗꯣꯛꯁꯤꯡ ꯑꯁꯤꯗ ꯌꯥꯝꯅꯁꯨ ꯅꯨꯡꯉꯥꯏꯕ ꯐꯥꯎꯔꯝꯃꯤ꯫ ꯃꯍꯥꯛꯀꯤ ꯃꯇꯧ ꯑꯗꯨꯗ ꯍꯦꯂꯣꯏ ꯑꯗꯨꯅ ꯍꯥꯏꯔꯝꯃꯤ, "ꯅꯍꯥꯛꯅ ꯎꯔꯤꯕ, ꯊꯦꯡꯅꯔꯤꯕꯁꯤꯡ ꯑꯁꯤꯗꯤ ꯈꯖꯤꯛꯇꯅꯤ꯫ ꯑꯩꯒꯤ ꯄꯥꯕꯨꯡꯒꯤ ꯀꯣꯅꯨꯡꯗ ꯆꯠꯂꯕꯗꯤ ꯃꯁꯤꯒꯨꯝꯕ ꯂꯤꯁꯤꯡ ꯂꯤꯁꯤꯡ ꯍꯦꯟꯅ ꯐꯖꯔꯕ ꯀꯌꯥ ꯎꯕ ꯐꯪꯗꯧꯔꯤꯕꯅꯤ꯫" ꯑꯁꯨꯝꯅ ꯍꯥꯏꯗꯨꯅ ꯃꯍꯥꯛꯀꯤ ꯃꯅꯥꯏ ꯃꯁꯜ ꯑꯗꯨꯗ ꯆꯥꯅ ꯊꯛꯅꯅꯕ ꯀꯌꯥ ꯁꯦꯝꯍꯟꯗꯨꯅ ꯃꯈꯣꯏ ꯑꯅꯤꯒꯤ ꯂꯨꯍꯣꯡꯅꯅꯕ ꯁꯦꯝ ꯁꯥꯈ꯭ꯔꯦ꯫ ꯂꯨꯍꯣꯡꯕ ꯑꯗꯨꯁꯨ ꯐꯖꯔꯕ ꯍꯦꯂꯣꯏ ꯀꯌꯥ ꯀꯌꯥꯅ ꯅꯨꯡꯁꯤ ꯅꯨꯡꯁꯤꯔꯕ ꯏꯁꯩ ꯀꯌꯥ ꯁꯛꯇꯨꯅ ꯌꯥꯝꯅ ꯆꯥꯎꯅ ꯂꯨꯍꯣꯡꯂꯝꯃꯤ꯫ ꯑꯁꯨꯝꯅ ꯃꯐꯝ ꯑꯁꯤꯗ ꯑꯁꯨꯝ ꯂꯩꯔꯛꯄꯅ ꯊꯥ 6 ꯍꯦꯜꯂꯛꯄ ꯃꯇꯝꯗ ꯑꯍꯃꯗ ꯃꯌꯨꯝ ꯅꯤꯡꯁꯤꯡꯂꯛꯂꯝꯃꯤ꯫ ꯃꯍꯥꯛꯅ ꯍꯥꯏꯔꯝꯃꯤ, "ꯑꯩꯒꯤ ꯅꯨꯡꯁꯤꯕꯤ, ꯑꯩ ꯑꯩꯒꯤ ꯌꯨꯝ ꯌꯥꯝꯅ ꯅꯤꯡꯁꯤꯡꯉꯤ꯫ ꯑꯩꯒꯤ ꯄꯥꯕꯨꯡ ꯑꯃꯗꯤ ꯏꯆꯤꯜ ꯏꯅꯥꯎꯁꯤꯡꯗꯨ ꯀꯝꯗꯧꯅ ꯂꯩꯔꯝꯒꯗꯒꯦ ꯈꯜꯂꯨꯕꯗ ꯑꯩ ꯌꯥꯝꯅ ꯋꯥꯏ꯫ ꯑꯩꯒꯤ ꯄꯥꯕꯨꯡꯅꯁꯨ ꯑꯩꯒꯤ ꯏꯋꯥ ꯏꯄꯥꯎ ꯇꯥꯗꯕꯗ, ꯑꯩꯕꯨ ꯎꯗꯕꯗ ꯌꯥꯝꯅ ꯋꯥꯔꯝꯒꯅꯤ꯫ ꯑꯗꯨꯅ ꯑꯩ ꯌꯨꯝꯗ ꯍꯜꯂꯨꯒꯦ꯫" ꯍꯦꯂꯣꯏ ꯑꯗꯨꯅ ꯃꯍꯥꯛꯀꯤ ꯋꯥꯐꯝꯗꯨ ꯌꯥꯔꯝꯃꯤ꯫ ꯑꯗꯨꯕꯨ ꯃꯐꯝ ꯑꯁꯤꯗ ꯃꯍꯥꯛ ꯍꯦꯂꯣꯏꯒ ꯂꯨꯍꯣꯡꯗꯨꯅ ꯂꯩ ꯍꯥꯏꯕꯁꯤ ꯀꯅꯥ ꯑꯃꯠꯇꯗ ꯈꯪꯍꯟꯒꯅꯨ ꯍꯥꯏꯅ ꯄꯥꯎꯃꯦꯜꯂꯝꯃꯤ꯫ ꯃꯍꯥꯛꯀꯤ ꯅꯨꯄꯤꯕꯨ ꯕꯤꯗꯥꯏ ꯄꯤꯔꯝꯂꯕ ꯃꯇꯨꯡ ꯑꯍꯃꯗ ꯃꯌꯨꯝꯗ ꯂꯥꯛꯂꯝꯃꯤ꯫ ꯃꯍꯥꯛꯄꯨ ꯎꯕꯗ ꯃꯄꯥ ꯏꯕꯨꯡꯉꯣꯗꯨ ꯌꯥꯝꯅ ꯋꯥꯔꯧꯅ ꯁꯣꯟꯖꯔꯝꯃꯤ꯫ ꯑꯍꯃꯗꯅꯁꯨ ꯑꯇꯣꯞꯄ ꯋꯥꯔꯤ ꯀꯌꯥ ꯂꯤꯁꯤꯟꯗꯨꯅ ꯃꯍꯥꯛꯀꯤ ꯑꯔꯣꯟꯕ ꯋꯥꯔꯤꯗꯨ ꯇꯝꯊꯣꯛꯂꯝꯗꯦ꯫ ꯅꯨꯃꯤꯠ ꯈꯔꯅꯤꯒꯤ ꯃꯇꯨꯡꯗ ꯍꯦꯂꯣꯏ ꯑꯗꯨꯒꯤ ꯃꯅꯥꯛꯇ ꯑꯃꯨꯛ ꯆꯠꯅꯤꯡꯂꯛꯄ ꯃꯇꯝꯗꯗꯤ ꯃꯄꯥ ꯑꯗꯨꯅ ꯃꯍꯥꯛꯄꯨ ꯌꯨꯝꯗ ꯑꯗꯨꯃꯛ ꯂꯩꯔꯣ, ꯀꯗꯥꯏꯗ ꯑꯃꯨꯛ ꯆꯠꯀꯗꯧꯔꯤꯕꯅꯣ ꯍꯪꯂꯝꯃꯤ꯫ ꯑꯗꯨꯕꯨ ꯃꯆꯥꯅꯨꯄꯥ ꯑꯗꯨꯗꯤ ꯄꯥꯈꯪꯅꯤ, ꯅꯨꯄꯥ ꯃꯆꯥꯅꯤ, ꯈꯔꯁꯨ ꯀꯣꯏꯖꯁꯅꯨ ꯈꯜꯂꯛꯄꯗꯒꯤ ꯑꯍꯃꯗꯄꯨ ꯈꯥꯝꯂꯝꯗꯦ꯫ ꯑꯍꯃꯗꯁꯨ ꯃꯍꯥꯛꯀꯤ ꯅꯨꯄꯤꯒꯤ ꯃꯅꯥꯛ ꯇꯝꯅ ꯑꯃꯨꯛ ꯂꯥꯛꯂꯝꯃꯤ꯫ ꯃꯇꯧ ꯑꯁꯨꯝꯅ ꯍꯦꯂꯣꯏꯗꯨꯒꯤ ꯃꯅꯥꯛꯇ ꯊꯥ ꯈꯔ ꯑꯃꯨꯛ ꯂꯩꯔꯝꯃꯤ꯫ ꯃꯌꯨꯝꯗꯁꯨ ꯊꯥ ꯈꯔ ꯑꯃꯨꯛ ꯂꯩꯔꯝꯃꯤ꯫ ꯏꯇꯠ ꯇꯠꯇꯅ ꯑꯁꯤꯒꯨꯝꯕ ꯃꯇꯧ ꯑꯁꯤ ꯆꯠꯊꯔꯛꯄꯈꯛ ꯅꯠꯇꯅ ꯑꯍꯃꯗꯇꯨ ꯃꯁꯛ ꯃꯇꯧ, ꯐꯤꯕꯝ ꯃꯨꯔꯇꯤ ꯍꯦꯟꯅ ꯍꯦꯟꯅ ꯐꯖꯕ ꯍꯦꯟꯒꯠꯂꯛꯂꯝꯃꯤ꯫ ꯃꯗꯨ ꯎꯕꯗ ꯃꯄꯥꯕꯨꯡ ꯁꯨꯜꯇꯥꯟ ꯑꯗꯨꯒꯤ ꯑꯆꯥꯟꯕ ꯃꯅꯥꯏ ꯑꯃꯗꯤ ꯌꯥꯝꯅ ꯀꯜꯂꯛꯂꯝꯃꯤ꯫ ꯃꯔꯝ ꯑꯗꯨꯅ ꯃꯕꯨꯛ ꯐꯠꯇ꯭ꯔꯕ ꯑꯆꯥꯟꯕ ꯃꯅꯥꯏ ꯑꯗꯨꯅ ꯁꯨꯜꯇꯥꯟꯗ ꯑꯁꯨꯝꯅ ꯍꯥꯏꯖꯤꯜꯂꯝꯃꯤ, "ꯏꯅꯤꯡꯊꯧ, ꯏꯅꯤꯡꯊꯧꯒꯤ ꯏꯆꯥꯅꯨꯄꯥ ꯑꯇꯣꯝꯕꯁꯤ ꯆꯦꯛꯁꯤꯟꯕꯤꯌꯨ꯫ ꯅꯣꯡꯃꯗꯤ ꯁꯣꯏꯗꯅ ꯃꯍꯥꯛꯅ ꯅꯤꯡꯊꯧ ꯈꯨꯕꯝꯁꯤ ꯌꯥꯝꯅ ꯊꯥꯖꯗꯅ ꯃꯨꯜꯂꯛꯀꯗꯧꯔꯤ꯫ ꯃꯍꯥꯛꯅ ꯃꯁꯛ ꯃꯇꯧ ꯍꯣꯡꯂꯛꯂꯤꯕ, ꯂꯝꯆꯠ ꯁꯥꯖꯠ ꯑꯍꯣꯡꯕ ꯎꯔꯛꯂꯤꯕ, ꯑꯌꯥꯝꯕ ꯃꯇꯝꯗ ꯀꯗꯥꯏꯗꯅꯣ ꯈꯪꯗꯕ ꯃꯐꯝꯗ ꯆꯠꯂꯤꯕꯁꯦ ꯑꯆꯝꯕ ꯑꯃꯗꯤ ꯑꯣꯏꯔꯣꯏ꯫ ꯃꯍꯥꯛꯀꯤ ꯋꯥꯐꯝꯁꯤ ꯑꯍꯥꯟꯕꯗꯗꯤ ꯁꯨꯜꯇꯥꯟꯅ ꯊꯥꯖꯔꯝꯗꯦ꯫ ꯑꯗꯨꯕꯨ ꯃꯍꯥꯛꯅ ꯍꯥꯏꯔꯤꯕꯁꯤ ꯑꯁꯨꯝ ꯑꯆꯨꯝꯕ ꯃꯥꯟꯁꯤꯜꯂꯛꯄ ꯑꯍꯃꯗꯀꯤ ꯃꯇꯧ ꯑꯗꯨꯗ ꯑꯀꯣꯟꯕꯗꯗꯤ ꯊꯥꯖꯔꯝꯃꯤ꯫ ꯃꯇꯝ ꯑꯗꯨꯗ ꯁꯨꯜꯇꯥꯟ ꯃꯊꯥ ꯌꯥꯝꯅ ꯁꯥꯔꯝꯃꯤ꯫ ꯎꯄꯥꯏ ꯂꯩꯇ꯭ꯔꯗꯨꯅ ꯃꯥꯏꯕꯤ ꯑꯃ ꯀꯧꯗꯨꯅ ꯃꯥꯏꯕꯤ ꯑꯗꯨꯗ ꯃꯆꯥꯅꯨꯄꯥꯅ ꯆꯠꯂꯤꯕꯗꯨ ꯀꯗꯥꯏꯗꯅꯣ, ꯀꯔꯤ ꯇꯧꯕꯅꯣ ꯍꯥꯏꯕꯅꯆꯤꯡꯕ ꯊꯤꯒꯠꯂꯨ ꯍꯥꯏꯗꯨꯅ ꯌꯥꯊꯪ ꯄꯤꯔꯝꯃꯤ꯫ ꯃꯥꯏꯕꯤ ꯑꯗꯨꯅ ꯑꯍꯃꯗꯅ ꯆꯠꯂꯤꯕ ꯃꯐꯝꯗꯨ ꯀꯗꯥꯏꯗꯅꯣ ꯍꯥꯏꯕ ꯃꯍꯥꯛꯀꯤ ꯃꯍꯩꯅ ꯎꯕ ꯐꯪꯂꯝꯃꯤ꯫ ꯈꯨꯗꯛꯇ ꯃꯥꯏꯕꯤꯗꯨ ꯑꯍꯃꯗꯅ ꯍꯦꯛ ꯍꯦꯛ ꯂꯥꯛꯄ ꯃꯐꯝ ꯑꯗꯨꯗ ꯂꯥꯛꯂꯝꯃꯤ꯫ ꯅꯨꯡꯕꯤ ꯅꯨꯡꯖꯥꯎ ꯀꯌꯥ ꯂꯩꯕ ꯃꯐꯝ ꯑꯗꯨꯒꯤ ꯑꯁꯣꯡꯕ ꯃꯔꯛꯇ ꯂꯨꯝꯗꯨꯅ ꯀꯔꯤ ꯀꯔꯤ ꯇꯧꯔꯛꯄꯅꯣ ꯌꯦꯡꯗꯨꯅ ꯂꯩꯔꯝꯃꯤ꯫ ꯏꯀꯨꯏ ꯀꯨꯏꯗꯅ ꯑꯍꯃꯗ ꯂꯥꯛꯂꯝꯃꯤ꯫ ꯑꯗꯨꯒ ꯅꯨꯡꯖꯥꯎ ꯃꯔꯛ ꯑꯗꯨꯗ ꯎꯅ ꯎꯅ ꯑꯗꯨꯃꯛ ꯃꯥꯡꯈꯤꯔꯝꯃꯤ꯫ ꯃꯥꯏꯕꯤ ꯑꯗꯨꯅ ꯆꯦꯟꯁꯤꯟꯗꯨꯅ ꯃꯐꯝ ꯑꯗꯨꯗ ꯀꯣꯌꯦꯡ ꯌꯦꯡꯕ ꯃꯇꯝꯗ ꯀꯔꯤꯒꯨꯝꯕ ꯑꯃꯠꯇ ꯎꯕ ꯐꯪꯂꯝꯗꯦ꯫ ꯐꯪꯁꯨ ꯐꯪꯂꯣꯏ, ꯃꯔꯝꯗꯤ ꯍꯦꯂꯣꯏ ꯑꯗꯨꯒꯤ ꯃꯇꯤꯛ ꯃꯌꯥꯏꯅ ꯁꯨꯔꯨꯡ ꯑꯗꯨ ꯆꯪꯕ ꯌꯥꯒꯗꯕ ꯃꯐꯝ ꯑꯗꯨꯗꯤ ꯀꯅꯥꯁꯨ ꯎꯍꯟꯗꯦ, ꯑꯍꯃꯗꯈꯛ ꯅꯠꯇꯅ꯫ ꯎꯄꯥꯏ ꯂꯩꯇ꯭ꯔꯕ ꯃꯥꯏꯕꯤꯗꯨ ꯃꯐꯝꯗꯨꯒꯤ ꯆꯥꯎꯔꯥꯛꯄ ꯃꯔꯝ ꯀꯨꯞꯅ ꯊꯤꯒꯠꯂꯕ ꯃꯇꯨꯡꯗ ꯀꯣꯅꯨꯡꯗ ꯍꯜꯂꯛꯇꯨꯅ ꯁꯨꯜꯇꯥꯟ ꯑꯗꯨꯗ ꯑꯁꯨꯝꯅ ꯇꯝꯃꯤ, "ꯏꯅꯤꯡꯊꯧ, ꯅꯍꯥꯛꯀꯤ ꯅꯆꯥꯅꯨꯄꯥꯗꯨꯅ ꯆꯠꯂꯤꯕ ꯃꯐꯝꯗꯨ ꯑꯆꯧꯕ ꯅꯨꯡꯖꯥꯎ ꯀꯌꯥ ꯂꯩꯕ ꯃꯐꯝꯗꯅꯤ꯫ ꯃꯐꯝꯗꯨ ꯑꯩꯅ ꯑꯁꯨꯝ ꯌꯦꯡꯕꯗ ꯍꯦꯂꯣꯏ ꯑꯃꯗꯤ ꯍꯤꯡꯆꯥꯕꯒꯤ ꯂꯩꯐꯝ ꯁꯣꯏꯗꯅ ꯑꯣꯏꯒꯅꯤ꯫" ꯃꯥꯏꯕꯤꯗꯨꯒꯤ ꯍꯩꯁꯤꯡꯕꯗꯨꯗ ꯁꯨꯜꯇꯥꯟ ꯑꯗꯨꯅ ꯑꯆꯧꯕ ꯃꯅꯥ ꯃꯊꯨꯝ ꯄꯤꯔꯝꯃꯤ꯫ ꯃꯈꯥ ꯇꯥꯔꯛꯄꯗ ꯃꯥꯏꯕꯤꯗꯨ ꯈꯣꯡꯂꯩ ꯊꯨꯅ ꯁꯨꯔꯨꯡ ꯑꯗꯨꯒꯤ ꯃꯅꯥꯛꯇ ꯑꯃꯨꯛ ꯍꯜꯂꯛꯇꯨꯅ ꯃꯐꯝ ꯑꯃꯗ ꯂꯣꯠꯇꯨꯅ ꯂꯩꯈ꯭ꯔꯦ꯫ ꯃꯅꯨꯡꯗꯒꯤ ꯑꯍꯃꯗ ꯍꯦꯛ ꯊꯣꯔꯛꯄ ꯎꯕꯒ ꯃꯐꯝ ꯑꯗꯨꯗ ꯌꯥꯝꯅ ꯁꯣꯜꯂꯕꯤ ꯍꯅꯨꯕꯤ ꯑꯃ ꯁꯥꯗꯨꯅ ꯑꯁꯨꯝꯅ ꯀꯧꯔꯛꯂꯝꯃꯤ, "ꯏꯕꯨꯡꯉꯣ, ꯑꯩꯁꯤ ꯏꯁꯥ ꯌꯥꯝꯅ ꯅꯨꯡꯉꯥꯏꯇ꯭ꯔꯦ, ꯅꯤꯡꯊꯤꯖꯅ ꯆꯠꯄꯁꯨ ꯉꯝꯗ꯭ꯔꯦ" ꯍꯥꯏꯔꯝꯃꯤ꯫ ꯑꯍꯜ ꯑꯣꯏꯔꯕꯤ ꯅꯨꯄꯤ ꯑꯗꯨꯅ ꯑꯁꯨꯝꯅ ꯀꯧꯔꯛꯄ ꯑꯗꯨꯗꯗꯤ ꯑꯍꯃꯗ ꯁꯨꯔꯨꯡ ꯑꯗꯨꯗ ꯂꯩꯔꯤꯕ ꯃꯅꯥꯏ ꯃꯁꯜ ꯈꯔ ꯀꯧꯊꯣꯛꯇꯨꯅ ꯍꯅꯨꯕꯤ ꯑꯗꯨꯕꯨ ꯁꯨꯔꯨꯡ ꯑꯗꯨꯗ ꯄꯨꯁꯤꯟꯍꯜꯂꯝꯃꯤ꯫ ꯃꯐꯝ ꯑꯗꯨꯗ ꯍꯦꯂꯣꯏ ꯕꯅꯤꯅ ꯃꯍꯥꯛꯀꯤ ꯃꯅꯥꯏ ꯃꯁꯜꯁꯤꯡ ꯑꯗꯨꯗ ꯅꯨꯄꯤ ꯑꯗꯨꯕꯨ ꯄꯣꯊꯥꯁꯪꯗ ꯊꯝꯅꯅꯕ ꯈꯪꯍꯜꯂꯝꯃꯤ꯫ ꯑꯗꯨꯒ ꯃꯍꯥꯛꯅ ꯂꯣꯟꯅ ꯑꯍꯃꯗꯇ ꯆꯦꯔꯣꯜ ꯇꯧꯔꯝꯃꯤ, "ꯃꯁꯤꯒꯤ ꯅꯨꯄꯤ ꯑꯁꯤ ꯅꯥꯁꯤꯟꯅꯔꯤꯕꯅꯤ, ꯅꯍꯥꯛꯄꯨ ꯌꯦꯡꯁꯤꯟꯕ ꯂꯥꯛꯂꯤꯕꯅꯤ꯫ ꯃꯍꯥꯛꯅ ꯅꯉꯣꯟꯗ ꯁꯣꯏꯗꯅ ꯈꯨꯗꯣꯡꯊꯤꯕ ꯄꯤꯔꯛꯀꯗꯧꯔꯤ꯫" ꯑꯗꯨꯕꯨ ꯐꯠꯇꯕ ꯋꯥꯈꯜ ꯈꯟꯕ ꯍꯩꯇꯕ ꯑꯍꯃꯗꯅ ꯈꯜꯂꯝꯃꯤ, ꯃꯍꯥꯛꯅ ꯀꯅꯥꯗꯁꯨ ꯂꯥꯜꯂꯨꯕ ꯂꯩꯇꯦ, ꯑꯗꯨꯅ ꯃꯉꯣꯟꯗ ꯀꯅꯥꯃꯠꯇꯅ ꯐꯠꯇꯕ ꯇꯧꯔꯛꯂꯣꯏ ꯈꯟꯗꯣꯛꯂꯝꯃꯤ꯫ ꯃꯔꯝ ꯑꯗꯨꯅ ꯋꯥꯈꯜ ꯏꯌꯥꯡ ꯌꯥꯡꯅ ꯃꯌꯨꯝꯗ ꯍꯟꯈ꯭ꯔꯦ꯫ ꯍꯦꯂꯣꯏ ꯕꯅꯤꯅꯁꯨ ꯃꯍꯥꯛꯀꯤ ꯃꯅꯥꯏ ꯃꯁꯜ ꯑꯗꯨꯗ ꯏꯐꯨꯠꯀꯤ ꯏꯁꯤꯡ ꯄꯤꯊꯛꯇꯨꯅ ꯃꯁꯥ ꯀꯜꯍꯟꯅꯕ ꯍꯥꯏꯔꯝꯃꯤ꯫ ꯃꯗꯨ ꯊꯛꯂꯨꯕꯗꯒꯤ ꯍꯅꯨꯕꯤ ꯑꯗꯨꯁꯨ ꯃꯁꯥ ꯀꯟꯈꯠꯂꯦ, ꯃꯌꯨꯝꯗ ꯍꯟꯕ ꯉꯝꯂꯒꯅꯤ, ꯍꯜꯂꯒꯦ ꯍꯥꯏꯗꯨꯅ ꯍꯟꯈ꯭ꯔꯦ꯫ ꯀꯣꯅꯨꯡ ꯌꯧꯕꯒꯗꯤ ꯁꯨꯜꯇꯥꯟ ꯑꯗꯨꯗ ꯃꯥꯏꯕꯤ ꯑꯗꯨꯅ ꯍꯥꯏꯔꯝꯃꯤ, "ꯏꯅꯤꯡꯊꯧ, ꯅꯍꯥꯛꯀꯤ ꯅꯆꯥꯅꯨꯄꯥ ꯑꯁꯤꯗꯤ ꯂꯟ ꯊꯨꯝ ꯆꯤꯡꯃꯨꯛ ꯋꯥꯡꯅ ꯄꯩꯕ ꯃꯐꯝ ꯑꯃꯗ ꯂꯩꯔꯝꯂꯦ꯫ ꯆꯦꯛꯁꯤꯜꯂꯨ ꯏꯅꯤꯡꯊꯧ, ꯏꯅꯤꯡꯊꯧꯒꯤ ꯈꯨꯕꯝ ꯑꯁꯤ ꯁꯣꯏꯗꯅ ꯃꯍꯥꯛꯅ ꯂꯧꯔꯒꯦ ꯍꯥꯏꯔꯛꯂꯅꯤꯗꯣ꯫" ꯑꯄꯣꯛꯄ ꯃꯆꯥꯕꯨ ꯐꯩ ꯈꯪꯂꯕꯁꯨ, ꯃꯥꯏꯕꯤ ꯑꯗꯨꯅ ꯑꯁꯨꯝꯅ ꯍꯥꯏꯔꯛꯄ ꯑꯁꯤꯗꯗꯤ ꯊꯥꯖꯗꯕꯁꯨ ꯉꯝꯂꯛꯇ꯭ꯔꯦ꯫ ꯍꯥꯠꯇꯣꯛꯈ꯭ꯔꯁꯤꯔꯥ ꯍꯥꯏꯅ ꯐꯥꯎꯕ ꯃꯍꯥꯛꯀꯤ ꯐꯝꯅꯥꯏꯕ ꯑꯃꯅ ꯍꯥꯏꯔꯛꯂꯝꯃꯤ꯫ ꯑꯗꯨꯕꯨ ꯃꯥꯏꯕꯤ ꯑꯗꯨꯅ ꯑꯇꯣꯞꯄ ꯎꯄꯥꯏ ꯑꯃ ꯇꯧꯕ ꯌꯥꯕ ꯑꯃꯗꯤ ꯂꯩꯔꯤ ꯍꯥꯏꯅ ꯍꯥꯏꯔꯝꯃꯤ꯫ ꯎꯄꯥꯏ ꯑꯗꯨꯗꯤ ꯃꯆꯥꯅꯨꯄꯥ ꯑꯗꯨꯗ ꯄꯨꯕ ꯊꯥꯡꯕ ꯉꯝꯂꯣꯏꯗꯕ ꯑꯃꯗꯤ ꯃꯤꯑꯣꯏꯕꯅ ꯄꯤꯕ ꯉꯝꯂꯣꯏꯗꯕ ꯄꯣꯠꯁꯛ ꯀꯌꯥ ꯄꯤꯌꯨ ꯍꯥꯏꯗꯨꯅ ꯆꯀ꯭ꯔꯤ ꯇꯧꯁꯤꯜꯂꯨ꯫ ꯃꯇꯝ ꯑꯗꯨꯗ ꯃꯍꯥꯛꯀꯤ ꯅꯨꯄꯤ ꯍꯦꯂꯣꯏ ꯑꯗꯨꯅ ꯂꯣꯏꯅꯃꯛ ꯄꯤꯔꯛꯀꯅꯤ꯫ ꯑꯗꯨꯕꯨ ꯃꯍꯥꯛꯅ ꯄꯤꯕ ꯉꯝꯕ ꯑꯣꯏꯔꯕꯁꯨ ꯆꯀ꯭ꯔꯤ ꯀꯟꯃꯜꯂꯕꯗꯤ ꯑꯀꯣꯟꯕꯗ ꯍꯦꯂꯣꯏꯗꯨ ꯁꯣꯏꯗꯅ ꯁꯥꯎꯔꯛꯀꯅꯤ꯫ ꯑꯃꯗꯤ ꯅꯍꯥꯛꯀꯤ ꯅꯆꯥꯅꯨꯄꯥ ꯑꯗꯨꯁꯨ ꯃꯐꯝ ꯑꯗꯨꯗꯒꯤ ꯁꯣꯏꯗꯅ ꯁꯥꯎꯗꯨꯅ ꯇꯥꯟꯊꯣꯔꯛꯀꯅꯤ ꯍꯥꯏꯅ ꯍꯥꯏꯔꯝꯃꯤ꯫ ꯃꯗꯨꯅ ꯐꯔꯅꯤ ꯈꯜꯂꯗꯨꯅ ꯁꯨꯜꯇꯥꯟꯅ ꯃꯊꯪꯒꯤ ꯅꯨꯃꯤꯠꯇ ꯃꯍꯥꯛꯀꯤ ꯃꯆꯥꯅꯨꯄꯥ ꯑꯗꯨꯅ ꯆꯠꯂꯝꯗꯥꯏ ꯃꯇꯝꯗ ꯀꯧꯁꯤꯜꯂꯝꯃꯤ꯫ ꯑꯗꯨꯒ ꯌꯥꯝꯅ ꯁꯛꯇꯤ ꯂꯩꯔꯕ ꯗꯝꯕꯨꯔ ꯑꯃꯈꯛ ꯄꯤꯌꯨ ꯍꯥꯏꯅ ꯍꯥꯏꯔꯝꯃꯤ꯫ ꯗꯝꯕꯨꯔ ꯑꯗꯨꯒꯤ ꯃꯇꯤꯛ ꯃꯌꯥꯏꯗꯤ ꯗꯝꯕꯨꯔ ꯑꯁꯤ ꯄꯥꯏꯁꯤꯟꯕ ꯃꯇꯝꯗ ꯈꯨꯕꯥꯛ ꯃꯅꯨꯡꯗ ꯆꯟꯒꯗꯕꯅꯤ꯫ ꯑꯗꯨꯕꯨ ꯇꯤꯡꯊꯣꯔꯛꯄ ꯃꯇꯝꯗꯗꯤ ꯇꯦꯡꯒꯣꯜ ꯂꯤꯁꯤꯡ ꯀꯌꯥ ꯃꯈꯥꯗ ꯎꯔꯨꯝ ꯂꯥꯡꯗꯨꯅ ꯂꯩꯕ ꯌꯥꯒꯗꯕ ꯑꯣꯏꯒꯗꯕꯅꯤ ꯍꯥꯏꯅ ꯍꯥꯏꯔꯝꯃꯤ꯫ ꯃꯄꯥꯒꯤ ꯋꯥꯐꯝ ꯑꯗꯨꯗ ꯑꯍꯃꯗ ꯃꯊꯥ ꯁꯥꯔꯝꯃꯤ꯫ ꯃꯍꯥꯛꯀꯤ ꯅꯨꯄꯤ ꯍꯦꯂꯣꯏ ꯑꯗꯨꯅ ꯐꯥꯎꯕ ꯃꯁꯤꯗꯤ ꯄꯤꯕ ꯉꯝꯂꯣꯏ ꯈꯟꯗꯨꯅ ꯂꯩꯔꯤꯉꯩ ꯃꯇꯝ ꯑꯁꯤꯗ ꯃꯄꯥꯅ ꯑꯃꯨꯛ ꯃꯈꯥ ꯇꯥꯔꯛꯈꯤ꯫ "ꯅꯍꯥꯛꯀꯤ ꯅꯨꯄꯤꯗꯨ ꯍꯦꯂꯣꯏꯅꯤꯅ ꯁꯛꯇꯤ ꯌꯥꯝꯅ ꯂꯩꯔꯝꯒꯅꯤ꯫ ꯃꯉꯣꯟꯗ ꯍꯥꯏꯌꯨ, ꯑꯗꯨꯒ ꯑꯩꯒꯤ ꯏꯅꯥꯛꯇ ꯄꯨꯔꯛꯀꯗꯕꯅꯤ꯫" ꯃꯇꯝ ꯑꯁꯤꯗ ꯑꯍꯃꯠꯅꯁꯨ ꯈꯪꯂꯦ ꯃꯗꯨꯗꯤ ꯃꯍꯥꯛꯀꯤ ꯃꯄꯥꯕꯨꯡꯅ ꯃꯍꯥꯛꯀꯤ ꯅꯨꯄꯤꯗꯨ ꯍꯦꯂꯣꯏꯅꯤ ꯍꯥꯏꯕꯁꯤ꯫ ꯎꯄꯥꯏ ꯂꯩꯇ꯭ꯔꯗꯨꯅ ꯃꯍꯥꯛ ꯋꯥꯈꯜ ꯅꯨꯡꯉꯥꯏꯇꯅ ꯍꯦꯂꯣꯏ ꯑꯗꯨꯒꯤ ꯃꯅꯥꯛꯇ ꯂꯥꯛꯂꯝꯃꯤ, ꯑꯗꯨꯒ ꯋꯥꯔꯤ ꯄꯨꯝꯅꯃꯛ ꯇꯝꯂꯝꯃꯤ꯫ ꯃꯍꯥꯛꯀꯤ ꯅꯨꯄꯤ ꯑꯗꯨꯅꯗꯤ ꯃꯍꯥꯛꯀꯤ ꯃꯍꯩꯒꯤ ꯃꯇꯦꯡꯅ ꯄꯣꯠꯁꯛ ꯑꯗꯨ ꯈꯨꯗꯛꯇ ꯄꯨꯊꯣꯛꯇꯨꯅ ꯑꯍꯃꯠꯇ ꯄꯤꯔꯝꯃꯤ꯫ ꯑꯍꯃꯠ ꯍꯔꯥꯎꯔꯗꯨꯅ ꯃꯍꯥꯛꯀꯤ ꯅꯨꯄꯤꯗ ꯕꯤꯗꯥꯏ ꯄꯤꯔꯝꯂꯕ ꯃꯇꯨꯡ, ꯃꯄꯥꯕꯨꯡꯒꯤ ꯃꯅꯥꯛꯇ ꯑꯃꯨꯛ ꯂꯥꯛꯂꯝꯃꯤ, ꯑꯗꯨꯒ ꯄꯣꯠꯇꯨ ꯄꯤꯔꯝꯃꯤ꯫ ꯃꯇꯝ ꯑꯗꯨꯗ ꯁꯨꯜꯇꯥꯟꯗꯨ ꯑꯉꯛꯄ ꯐꯥꯎꯔꯝꯃꯤ, ꯑꯗꯨꯕꯨ ꯇꯧꯒꯦ ꯈꯟꯈ꯭ꯔꯕ ꯆꯀ꯭ꯔꯤꯅꯤ, ꯃꯈꯥ ꯇꯥꯅ ꯑꯃꯨꯛ ꯍꯥꯏꯕ ꯍꯧꯔꯛꯂꯝꯃꯤ, "ꯏꯕꯨꯡꯉꯣ, ꯅꯍꯥꯛꯀꯤ ꯅꯨꯄꯤ ꯑꯗꯨ ꯑꯩꯅ ꯇꯥꯕꯗ ꯅꯣꯡꯁꯥꯁꯤꯡꯅ ꯀꯣꯏꯁꯤꯟꯗꯨꯅ ꯊꯝꯕ ꯏꯐꯨꯠꯇꯨꯗꯒꯤ ꯊꯣꯔꯛꯄ ꯇꯁꯦꯡ ꯇꯁꯦꯡꯂꯕ ꯏꯁꯤꯡꯗꯨ ꯊꯛꯏ ꯍꯥꯏꯕꯒꯤ ꯄꯥꯎ ꯑꯃ ꯇꯥꯏ꯫ ꯑꯗꯨꯗꯁꯨ ꯅꯠꯇꯅ ꯏꯁꯤꯡ ꯑꯗꯨꯅ ꯑꯅꯥꯕ ꯀꯌꯥꯁꯨ ꯐꯍꯜꯂꯤ ꯍꯥꯏ꯫ ꯑꯗꯨꯅ ꯃꯗꯨꯃꯇꯪꯒ ꯑꯩꯉꯣꯟꯗ ꯄꯤꯌꯨꯅꯦ꯫" ꯍꯟꯗꯛꯁꯨ ꯑꯍꯃꯗ ꯃꯍꯥꯛꯀꯤ ꯅꯨꯄꯤꯒꯤ ꯃꯅꯥꯛꯇ ꯂꯥꯛꯂꯝꯃꯤ, ꯑꯗꯨꯒ ꯋꯥꯔꯤ ꯄꯨꯝꯅꯃꯛ ꯇꯝꯂꯝꯃꯤ꯫ ꯍꯟꯗꯛꯇꯤ ꯃꯍꯥꯛꯀꯤ ꯅꯨꯄꯤ ꯑꯗꯨꯅ ꯏꯁꯤꯡ ꯑꯗꯨꯒꯤ ꯂꯩꯐꯝ ꯇꯥꯛꯂꯛꯂꯝꯃꯤ꯫ ꯃꯗꯨꯗ ꯇꯧꯒꯗꯕ ꯄꯨꯝꯅꯃꯛ ꯂꯣꯏꯅꯃꯛ ꯇꯥꯛꯄꯤꯔꯦ꯫ ꯃꯊꯪꯒꯤ ꯑꯌꯨꯛ ꯑꯉꯟꯕꯗ ꯑꯍꯃꯗ ꯁꯒꯣꯜ ꯑꯃ ꯊꯧꯗꯨꯅ ꯈꯥꯎꯖꯥꯎ ꯑꯃꯗ ꯁꯥꯗꯣꯡ ꯀꯌꯥ ꯍꯥꯞꯇꯨꯅ ꯃꯍꯥꯛꯀꯤ ꯅꯨꯄꯤꯅ ꯇꯥꯛꯄ ꯃꯥꯏꯀꯩ ꯑꯗꯣꯝꯗ ꯁꯒꯣꯜ ꯊꯧꯔꯛꯂꯝꯃꯤ꯫ ꯀꯥꯏꯅꯊꯪꯗ ꯃꯐꯝꯗꯨ ꯌꯧꯔꯕꯗ ꯆꯥꯎ ꯁꯥꯡꯂꯕ, ꯇꯝꯊꯤꯔꯕ ꯅꯣꯡꯁꯥ ꯀꯌꯥ ꯉꯪꯂ ꯉꯪꯂꯗꯨꯅ ꯏꯐꯨꯠ ꯑꯗꯨꯒꯤ ꯑꯀꯣꯏꯕꯗ ꯂꯩꯔꯝꯕ ꯎꯔꯦ꯫ ꯅꯣꯡꯁꯥꯁꯤꯡ ꯑꯗꯨꯅꯁꯨ ꯑꯍꯃꯗꯄꯨ ꯎꯔꯗꯨꯅ ꯆꯥꯒꯗꯕꯒꯤ ꯃꯍꯥꯛ ꯇꯝꯅ ꯆꯦꯟꯁꯤꯜꯂꯛꯂꯝꯃꯤ꯫ ꯑꯗꯨꯕꯨ ꯑꯍꯃꯗꯅ ꯌꯥꯝꯅ ꯍꯩꯅ ꯁꯤꯡꯅ ꯁꯥꯗꯣꯡꯁꯤꯡꯗꯨ ꯅꯥꯛ ꯌꯦꯠꯇ ꯆꯥꯏꯊꯣꯛꯂꯨꯕꯗ, ꯅꯣꯡꯁꯥꯁꯤꯡꯗꯨ ꯁꯥꯗꯣꯡꯁꯤꯡ ꯑꯗꯨ ꯃꯨꯟꯅ ꯃꯨꯟꯅꯗꯨꯅ ꯆꯥꯗꯨꯅ ꯂꯩꯈ꯭ꯔꯦ꯫ ꯃꯗꯨꯒꯤ ꯇꯥꯟꯖꯥꯗꯨ ꯂꯧꯗꯨꯅ ꯑꯍꯃꯗꯅ ꯁꯒꯣꯜꯗꯒꯤ ꯀꯨꯝꯊꯗꯨꯅ ꯏꯐꯨꯠ ꯑꯗꯨꯗꯒꯤ ꯏꯁꯤꯡ ꯈꯨꯖꯣꯛ ꯑꯃ ꯁꯣꯛꯇꯨꯅ ꯁꯒꯣꯜꯗ ꯀꯥꯈꯠꯇꯨꯅ ꯅꯣꯡꯁꯥꯁꯤꯡ ꯑꯗꯨꯅ ꯁꯥꯗꯣꯡꯁꯤꯡ ꯆꯥꯕ ꯂꯣꯏꯗ꯭ꯔꯤꯉꯩ ꯊꯧꯗꯣꯔꯛꯂꯝꯃꯤ꯫ ꯑꯍꯃꯗ ꯃꯍꯥꯛꯀꯤ ꯃꯌꯨꯝ ꯀꯣꯅꯨꯡ ꯇꯝꯅ ꯂꯥꯛꯂꯝꯃꯤ꯫ ꯃꯄꯥꯕꯨꯡ ꯑꯗꯨꯗ ꯏꯁꯤꯡ ꯑꯗꯨ ꯀꯠꯂꯝꯃꯤ꯫ ꯁꯨꯜꯇꯥꯟ ꯍꯔꯥꯎꯕꯗꯤ ꯂꯥꯏꯔꯗꯅ ꯀꯂꯛꯄ ꯄꯦꯟꯗꯕ ꯑꯃ ꯐꯥꯎꯔꯛꯂꯦ꯫ ꯀꯔꯤ ꯀꯝꯗꯧꯅꯤ, ꯍꯟꯗꯛꯇꯤ ꯈꯟꯐꯝ ꯈꯪꯗꯗꯨꯅ ꯃꯥꯏꯕꯤꯗꯨꯒꯤ ꯃꯅꯥꯛꯇ ꯆꯠꯇꯨꯅ ꯍꯪꯂꯝꯃꯤ꯫ ꯃꯥꯏꯕꯤ ꯑꯗꯨꯅ ꯇꯥꯛꯂꯛꯄꯒꯤ ꯃꯇꯨꯡ ꯏꯟꯅ ꯁꯨꯜꯇꯥꯟ ꯃꯆꯥꯅꯨꯄꯥ ꯑꯗꯨꯗ ꯍꯟꯗꯛꯇꯤ ꯆꯥꯎꯕ ꯍꯦꯟꯗꯕ ꯃꯤꯑꯣꯏ ꯑꯃ, ꯃꯅꯝ ꯄꯣꯟꯕ, ꯃꯀꯣꯏꯁꯨ ꯈꯨꯗꯨꯞ 30 ꯁꯥꯡꯕ, ꯑꯗꯨꯒ ꯂꯦꯡꯖꯨꯝꯗꯅ ꯌꯣꯠꯆꯥꯛ ꯃꯣꯟ 100 100 ꯊꯥꯡꯕ ꯉꯝꯒꯗꯕ ꯑꯃ ꯄꯨꯔꯛꯎ ꯍꯥꯏꯅ ꯌꯥꯊꯪ ꯇꯥꯎꯊꯔꯝꯃꯤ꯫ ꯍꯟꯗꯛꯇꯤ ꯑꯍꯃꯗ ꯎꯄꯥꯏ ꯂꯩꯔꯔꯣꯏ ꯈꯜꯂꯦ꯫ ꯃꯄꯥꯅ ꯍꯥꯏꯔꯛꯂꯤꯕ ꯋꯥꯐꯝ ꯑꯁꯤ ꯀꯗꯥꯏꯗꯒꯤ ꯊꯤꯔꯨꯒꯅꯤ ꯈꯜꯂꯨꯕꯗ ꯃꯊ꯭ꯋꯥꯏ ꯌꯥꯝꯅ ꯅꯨꯡꯉꯥꯏꯇꯅ ꯃꯍꯥꯛꯀꯤ ꯅꯨꯄꯤ ꯍꯦꯂꯣꯏ ꯑꯗꯨꯒꯤ ꯃꯅꯥꯛꯇ ꯂꯥꯛꯂꯝꯃꯤ꯫ ꯑꯗꯨꯒ ꯃꯍꯥꯛꯀꯤ ꯅꯨꯄꯤꯗ ꯃꯄꯥꯅ ꯍꯥꯏꯔꯛꯂꯤꯕ ꯑꯄꯥꯝꯕꯗꯨ ꯌꯥꯝꯅ ꯅꯨꯡꯉꯥꯏꯇꯅ ꯇꯝꯂꯝꯃꯤ꯫ ꯑꯗꯨꯕꯨ ꯍꯦꯂꯣꯏ ꯑꯗꯨꯅꯗꯤ ꯌꯥꯝꯅ ꯏꯪꯅ ꯇꯞꯅ ꯑꯁꯨꯝꯅ ꯈꯨꯝꯂꯛꯂꯝꯃꯤ, "ꯅꯍꯥꯛꯀꯤ ꯅꯄꯥꯕꯨꯡꯅ ꯍꯥꯏꯔꯛꯂꯤꯕ ꯃꯤꯑꯣꯏ ꯑꯗꯨ ꯑꯇꯩ ꯀꯅꯥꯁꯨ ꯅꯠꯇꯦ, ꯑꯩꯒꯤ ꯏꯕꯨꯡ ꯁꯥꯏꯕꯥꯔꯅꯤ꯫ ꯌꯥꯝꯅꯗꯤ ꯁꯥꯎꯒꯜꯂꯤ, ꯑꯗꯨꯕꯨ ꯃꯤꯒꯤ ꯃꯇꯦꯡ ꯄꯥꯡꯕꯗꯗꯤ ꯑꯄꯟꯕ ꯂꯩꯇꯦ꯫ ꯃꯍꯥꯛꯄꯨ ꯎꯕꯗ ꯅꯍꯥꯛ ꯑꯀꯤꯕ ꯄꯣꯛꯀꯅꯨ꯫ ꯑꯩ ꯃꯍꯥꯛꯄꯨ ꯀꯧꯊꯣꯔꯛꯀꯦ꯫" ꯑꯁꯨꯝꯅ ꯍꯦꯂꯣꯏ ꯑꯗꯨꯅ ꯊꯣꯉꯥꯛꯄꯤ ꯑꯃꯗ ꯍꯥꯏꯗꯨꯅ ꯁꯅꯥꯒꯤ ꯄꯨꯈꯝ ꯑꯃꯗ ꯃꯩ ꯆꯨꯈꯠꯅꯕ ꯍꯥꯏꯔꯝꯃꯤ꯫ ꯑꯆꯥꯛꯄ ꯃꯩ ꯑꯗꯨꯗ ꯕꯅꯤꯅ ꯖꯥꯗꯨꯒꯤ ꯏꯁꯤꯡ ꯑꯃꯅ ꯃꯔꯤꯛ ꯃꯔꯤꯛ ꯈꯤꯛꯂꯨꯕꯗ ꯃꯩꯈꯨ ꯋꯪ ꯂꯥꯎꯅ ꯀꯥꯔꯛꯇꯨꯅ ꯃꯩꯈꯨ ꯃꯔꯛꯇꯒꯤ ꯁꯨꯜꯇꯥꯟꯅ ꯍꯥꯏꯔꯛꯈꯤꯕ ꯃꯤꯑꯣꯏ ꯑꯗꯨꯃꯛ ꯆꯣꯡꯊꯣꯔꯛꯂꯦ꯫ ꯃꯍꯥꯛ ꯑꯗꯨ ꯁꯥꯏꯕꯥꯔꯅꯤ꯫ ꯃꯊꯪꯒꯤ ꯅꯨꯃꯤꯠꯇ ꯑꯍꯃꯗꯅ ꯁꯥꯏꯕꯥꯔꯕꯨ ꯄꯨꯗꯨꯅ ꯂꯥꯛꯂꯦ꯫ ꯂꯝꯕꯤꯗ ꯂꯥꯛꯄ ꯃꯇꯝꯗ ꯑꯆꯠ ꯑꯋꯣꯛꯁꯤꯡꯅ ꯁꯥꯏꯕꯥꯔꯕꯨ ꯎꯕꯗ ꯀꯤꯔꯗꯨꯅ ꯀꯣꯏꯆꯦꯟ ꯆꯦꯟꯅꯔꯝꯃꯤ꯫ ꯈꯔ ꯑꯃꯗꯤ ꯀꯤꯗꯨꯅ ꯂꯣꯠꯅꯈꯤꯕꯁꯨ ꯌꯥꯎꯔꯝꯃꯤ꯫ ꯃꯁꯤꯗꯒꯤ ꯍꯦꯟꯗꯣꯔꯛꯇꯨꯅ ꯀꯣꯅꯨꯡ ꯌꯧꯔꯕ ꯐꯥꯎꯕ ꯊꯣꯉꯥꯛꯄꯁꯤꯡ ꯑꯗꯨ ꯁꯥꯏꯕꯥꯔ ꯎꯕꯗ ꯀꯤꯔꯗꯨꯅ ꯀꯣꯏꯆꯦꯟ ꯆꯦꯟꯅꯈ꯭ꯔꯦ꯫ ꯁꯥꯏꯕꯥꯔ ꯑꯃꯗꯤ ꯑꯍꯃꯗ ꯂꯦꯞꯇꯅ ꯑꯁꯨꯝ ꯂꯥꯛꯄꯅ ꯗꯔꯕꯥꯔ ꯃꯃꯥꯡ ꯌꯧꯔꯦ꯫ ꯇꯤꯜꯂꯝꯂꯤꯕ ꯃꯤꯌꯥꯝ ꯑꯗꯨꯁꯨ ꯉꯛꯄꯅ ꯂꯣꯏꯈ꯭ꯔꯦ꯫ ꯑꯍꯃꯗꯅ ꯃꯄꯥꯕꯨꯡꯒꯤ ꯃꯅꯥꯛ ꯌꯧꯔꯗꯨꯅ ꯋꯥ ꯍꯥꯏꯕ ꯅꯪꯗ꯭ꯔꯤꯉꯩ ꯁꯥꯏꯕꯥꯔꯅ ꯁꯨꯜꯇꯥꯟ ꯑꯗꯨꯗ ꯍꯥꯏꯔꯛꯂꯝꯃꯤ, "ꯀꯔꯤꯒꯤꯅꯣ ꯅꯍꯥꯛꯅ ꯑꯩꯕꯨ ꯀꯧꯔꯤꯕꯗꯤ? ꯃꯔꯝ ꯍꯥꯏꯌꯨ!" ꯑꯁꯨꯝ ꯍꯥꯏꯅ ꯈꯣꯟꯖꯦꯜ ꯍꯧꯔꯞꯅ ꯍꯪꯉꯤ꯫ ꯁꯨꯜꯇꯥꯟ ꯁꯥꯏꯕꯥꯔ ꯎꯕꯃꯛꯇꯗ ꯀꯤꯕꯅ ꯅꯤꯛꯂꯝꯃꯤ꯫ ꯃꯃꯤꯠ ꯎꯏꯁꯤꯟꯗꯨꯅ ꯁꯨꯛꯇꯣꯛꯇꯨꯅ ꯂꯩ꯫ ꯃꯗꯨ ꯎꯕꯗ ꯁꯥꯏꯕꯥꯔ ꯐ꯭ꯔꯤꯡ ꯂꯥꯎꯅ ꯁꯥꯎꯈꯤꯗꯨꯅ ꯂꯦꯡꯖꯨꯝꯗꯒꯤ ꯌꯣꯠꯇꯨꯝ ꯑꯃ ꯍꯥꯏꯊꯔꯛꯇꯨꯅ ꯁꯨꯜꯇꯥꯟ ꯑꯗꯨꯗ ꯐꯨꯔꯝꯃꯤ꯫ ꯈꯨꯗꯛꯇ ꯑꯍꯃꯗ ꯆꯦꯟꯁꯤꯜꯂꯤ꯫ ꯊꯪꯅꯕ ꯃꯤꯠꯀꯨꯞꯇ ꯁꯨꯜꯇꯥꯟꯗꯨꯒꯤ ꯑꯆꯥꯟꯕ ꯃꯅꯥꯏ ꯑꯃꯁꯨ ꯃꯅꯥꯛ ꯑꯗꯨꯋꯥꯏꯗ ꯂꯩꯕ ꯎꯕꯗꯒꯤ ꯌꯣꯠꯇꯨꯝ ꯑꯗꯨꯅ ꯊꯣꯝꯒꯦ ꯇꯧꯏ꯫ ꯈꯨꯗꯛꯇ ꯑꯍꯃꯗꯅ ꯑꯁꯨꯝꯅ ꯂꯥꯎꯔꯛꯂꯝꯃꯤ, "ꯉꯥꯏꯕꯤꯈꯣ, ꯃꯍꯥꯛꯀꯤ ꯃꯔꯥꯜ ꯂꯩꯇꯦ꯫ ꯃꯍꯥꯛꯇꯤ ꯏꯆꯝ ꯆꯝꯖꯕ ꯃꯤꯅꯤ꯫ ꯃꯍꯥꯛꯅꯅꯤ ꯄꯥꯕꯨꯡꯒꯤ ꯊꯕꯛ ꯊꯧꯔꯝꯗ ꯃꯥꯏ ꯄꯥꯛꯍꯜꯂꯤꯕꯁꯤ꯫" ꯑꯗꯨꯕꯨ ꯁꯥꯏꯕꯥꯔꯅꯗꯤ ꯑꯁꯨꯝꯅ ꯈꯨꯝꯂꯛꯈꯤ, "ꯅꯠꯇꯦ, ꯃꯍꯥꯛꯀꯤ ꯈꯨꯖꯤꯟ ꯊꯧꯔꯥꯡ ꯉꯥꯛꯇꯅꯤ ꯉꯁꯤ ꯑꯁꯨꯝꯅ ꯑꯣꯏꯔꯤꯕꯁꯤ꯫ ꯈ꯭ꯋꯥꯏꯗꯒꯤ ꯐꯠꯇ꯭ꯔꯤꯕꯁꯤ ꯃꯍꯥꯛꯅꯤ꯫ ꯃꯍꯥꯛꯅ ꯅꯪꯒꯤ ꯄꯥꯕꯨꯡꯗ ꯐꯠꯇꯕ ꯀꯌꯥ ꯏꯟꯁꯤꯟꯗꯨꯅ ꯅꯪꯕꯨ ꯑꯋꯥꯐꯝꯗ ꯇꯥꯅꯕ ꯁꯤꯜꯂꯤꯕꯅꯤ꯫" ꯑꯁꯤ ꯍꯥꯏꯅ ꯍꯥꯏꯅ ꯁꯥꯏꯕꯥꯔꯅ ꯅꯨꯄꯥ ꯑꯗꯨꯕꯨ ꯌꯣꯠꯇꯨꯝꯅ ꯊꯣꯝꯗꯨꯅ ꯍꯥꯠꯈ꯭ꯔꯦ꯫ ꯂꯣꯏꯅ ꯂꯣꯏꯅꯅ ꯃꯅꯥꯛ ꯑꯗꯨꯋꯥꯏꯗ ꯂꯩꯔꯤꯕ ꯃꯥꯏꯕꯤ ꯑꯗꯨꯁꯨ ꯑꯍꯃꯗꯀꯤ ꯈ꯭ꯋꯥꯏꯗꯒꯤ ꯐꯠꯇꯕ ꯌꯦꯛꯅꯕꯤꯅꯤ ꯍꯥꯏꯗꯨꯅ ꯊꯣꯝꯗꯠꯂꯝꯃꯤ꯫ ꯋꯥꯈꯜ ꯆꯣꯏꯔꯨꯔꯕ, ꯈꯟꯊꯕ ꯋꯥꯠꯂꯨꯔꯕ ꯁꯨꯜꯇꯥꯟ ꯍꯧꯖꯤꯛꯇꯤ ꯚꯥꯞ ꯇꯥꯔꯛꯂꯦ꯫ ꯃꯇꯝ ꯑꯁꯤꯗ ꯃꯇꯤꯛ ꯃꯊꯧꯅꯥ ꯂꯩꯔꯕ, ꯂꯧꯁꯤꯡ ꯋꯥꯠꯂꯔꯣꯏꯗꯕ ꯃꯆꯥꯅꯨꯄꯥ ꯑꯇꯣꯝꯕ ꯑꯁꯤꯅ ꯅꯤꯡꯊꯧ ꯑꯣꯏꯕꯗ ꯈ꯭ꯋꯥꯏꯗꯒꯤ ꯃꯇꯤꯛ ꯆꯥꯔꯦ ꯍꯥꯏꯗꯨꯅ ꯔꯥꯖ ꯗꯔꯕꯥꯔ ꯑꯗꯨꯗ ꯂꯥꯎꯊꯣꯛꯂꯝꯃꯤ꯫ ꯁꯥꯏꯕꯥꯔꯕꯨꯅ ꯁꯦꯅꯥꯄꯇꯤ ꯍꯥꯞꯂꯦ, ꯑꯗꯨꯒ ꯍꯦꯂꯣꯏꯕꯅꯤꯕꯨꯁꯨ ꯀꯣꯅꯨꯡꯗ ꯀꯧꯔꯨꯗꯨꯅ ꯔꯥꯅꯤ ꯐꯝ ꯍꯥꯞꯂꯦ꯫ ꯍꯧꯖꯤꯛꯇꯤ ꯂꯩꯕꯥꯛ ꯑꯁꯤ ꯁꯛꯇꯤ ꯂꯩꯔꯕ ꯀꯌꯥꯅ ꯄꯥꯟꯗꯨꯅ ꯍꯥꯟꯅꯗꯒꯤ ꯍꯦꯟꯅ ꯌꯥꯝꯅ ꯅꯨꯡꯉꯥꯏ ꯌꯥꯏꯐꯅ ꯄꯥꯟꯈꯤꯔꯝꯃꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫